ꯑꯣꯖꯥ! ꯑꯣꯖꯥꯕꯨ, ꯑꯣꯖꯥꯕꯨ꯫ ꯖꯩ, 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 ꯖꯩ꯫ ꯖꯩ, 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 ꯖꯩ꯫ ꯅꯨꯡꯁꯤꯗ ꯀꯨꯏꯔꯦꯗ ꯎꯅꯗꯕ, ꯃꯍꯥꯁꯣꯏ꯫ ꯎꯅꯗꯕ ꯀꯨꯏꯔꯦꯕꯣ꯫ ꯑꯣꯖꯥꯁꯨ ꯁꯤꯔꯝꯗ꯭ꯔꯤꯅꯦ꯫ ꯑꯣꯖꯥ, ꯈꯪꯗꯦ ꯑꯣꯖꯥ, ꯁꯤꯒꯦ ꯈꯜꯂꯤ, ꯁꯤꯕ ꯏꯌꯥ ꯌꯥꯗꯦ꯫ ꯑꯩꯗꯤ ꯑꯣꯖꯥ ꯌꯥꯔꯗꯤ ꯁꯤꯕꯨ ꯁꯤꯔꯒꯨꯝꯁꯤꯔꯥ ꯍꯥꯏꯅ ꯈꯜꯂꯝꯃꯦ꯫ ꯀꯔꯤꯒꯤ? ꯑꯣꯂꯩ ꯄꯥꯔꯩ ꯇꯧꯗꯅ ꯁꯨꯝ ꯂꯩꯍꯧꯔꯒꯦꯅ꯫ ꯍꯦ, ꯅꯪ ꯍꯌꯦꯡ ꯁꯤꯗꯧꯅꯤ ꯀꯥꯔꯦ, ꯑꯩ ꯊꯕꯛ ꯑꯃ ꯂꯩ꯫ ꯇꯣꯛꯊꯣꯛꯅꯤꯡꯉꯝꯃꯦ ꯑꯣꯖꯥ꯫ ꯑꯣꯖꯥ ꯂꯨꯔꯦꯅꯦ ꯍꯧꯖꯤꯛꯁꯦ, ꯑꯍꯜ ꯑꯣꯏꯔꯕ ꯑꯩꯈꯣꯏꯁꯦ ꯆꯠꯊꯣꯛꯄ ꯏꯌꯥ ꯌꯥꯗ꯭ꯔꯦꯅꯦ꯫ ꯌꯥꯗ꯭ꯔꯦꯗ ꯑꯣꯖꯥ꯫ ꯑꯩ ꯃꯤꯠ ꯅꯥꯅꯒ ꯐꯠꯇ꯭ꯔꯦ, ꯌꯥꯝ ꯆꯣꯞꯄ ꯅꯪꯉꯦꯗ ꯍꯟꯗꯛꯇꯤ꯫ ꯀꯝꯗꯧꯔꯝꯅꯣ ꯑꯣꯖꯥ? ꯍꯟꯗꯛ ꯌꯥꯝ ꯆꯣꯞꯄꯦꯗ꯫ ꯀꯩ ꯆꯣꯞꯄꯦ ꯍꯥꯏꯗꯤ? ꯍꯦꯔꯥ, ꯍꯧꯖꯤꯛ ꯐꯤꯖꯦꯠ ꯆꯥꯁꯦꯠꯁꯤꯗꯤ ꯍꯣꯡꯉꯦꯗ ꯃꯊꯪ ꯃꯊꯪ꯫ ꯍꯣꯏꯅꯦ, ꯑꯩꯈꯣꯏ ꯂꯩꯕꯥꯛꯁꯦ ꯐꯤꯖꯦꯠ ꯆꯥꯁꯦꯠꯇꯤ ꯃꯊꯪ ꯃꯊꯪ ꯌꯥꯝ ꯍꯣꯡꯉꯦꯅꯦ꯫ ꯅꯨꯄꯤꯅ ꯈꯣꯡꯒ꯭ꯔꯥꯎ ꯁꯦꯠꯆꯜꯂꯦꯗꯣ꯫ ꯍꯣꯏ, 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 ꯍꯣꯏ꯫ ꯁꯝ ꯀꯛꯊꯠꯂꯦꯗꯣ꯫ ꯏꯃꯥꯏ ꯄꯦꯝꯃ꯫ ꯅꯨꯄꯥꯅ ꯁꯝ ꯈꯥꯛꯆꯜꯂꯦꯗꯣ꯫ ꯑꯗꯨꯗꯤ ꯆꯣꯞꯄꯤꯅꯤꯅ ꯍꯥ꯫ ꯀꯔꯝ ꯍꯥꯏꯅ? ꯂꯩꯁꯥꯕꯤꯅ ꯏꯕꯨꯡꯉꯣ ꯀꯧꯔꯨꯕꯒꯤ꯫ ꯑꯦ, ꯀꯔꯤꯅꯣꯅꯦ ꯂꯩꯁꯥꯕꯤꯗꯨꯕꯨ ꯏꯕꯨꯡꯉꯣ ꯀꯧꯔꯨꯔꯤꯗꯨꯕꯨ? ꯀꯅꯥ ꯈꯪꯒꯦ, ꯃꯥꯗꯤ ꯃꯁꯝꯗꯨ ꯇꯦꯜꯂꯤꯉꯩ ꯀꯌꯥ ꯈꯣꯡꯒ꯭ꯔꯥꯎ ꯑꯃ ꯁꯦꯠꯆꯜꯂꯦ ꯍꯥꯏ ꯆꯠꯂꯝꯃꯦ꯫ ꯏꯕꯨꯡꯉꯣ, ꯈꯪꯗꯅꯤ ꯃꯇꯨꯡ ꯑꯃ ꯂꯦꯞꯄꯒ, "ꯏꯕꯨꯡꯉꯣ, ꯀꯔꯤꯒꯨꯝꯕ ꯋꯥ ꯑꯝꯇꯪꯒ ꯑꯩꯅꯦ ꯈꯨꯔꯥ!" ꯏꯀꯥꯏ, ꯏꯀꯥꯏ, ꯏꯀꯥꯏ꯫ ꯑꯗꯨꯗꯤ ꯑꯩꯒ ꯆꯞ ꯃꯥꯟꯅꯔꯦ꯫ ꯑꯣꯖꯥꯅ ꯀꯔꯝ ꯍꯥꯏꯅ? ꯑꯩꯁꯨ ꯄꯥꯈꯪ ꯑꯃꯗ ꯏꯕꯦꯝꯃ ꯍꯥꯏꯔꯨꯗꯅ ꯄꯥꯏꯁꯟꯗꯅ ꯊꯥꯒꯦꯅ ꯇꯧꯔꯛꯏꯅꯦ꯫ ꯄꯥꯈꯪꯗꯤ ꯀꯩꯗꯧꯕꯩ ꯏꯕꯦꯝꯃ ꯍꯥꯏꯔꯨꯔꯤꯕ? ꯀꯅꯥ ꯈꯪꯅꯤ, ꯃꯥꯗꯤ ꯃꯁꯝꯗꯣ ꯁꯥꯡꯉꯩ ꯈꯥꯛꯑꯒ ꯆꯠꯂꯦ꯫ ꯍꯣꯏ, ꯄꯥꯈꯪ ꯁꯝ ꯈꯥꯛꯅꯕ ꯌꯥꯎꯔꯦ꯫ ꯍꯣꯏꯅꯦ, ꯑꯗꯩꯗꯤ ꯑꯩꯗꯤ ꯅꯨꯄꯤ ꯃꯆꯥ ꯑꯣꯏꯔ ꯃꯥꯜꯂꯦ꯫ ꯍꯧꯖꯤꯛꯀꯥꯟꯗꯤ ꯈꯣꯡꯒ꯭ꯔꯥꯎꯒꯁꯨ ꯌꯥꯝ ꯁꯦꯠꯅꯔꯦ꯫ ꯅꯨꯄꯤ ꯑꯣꯏꯔꯝꯒꯗ꯭ꯔꯥ, ꯃꯁꯝ ꯁꯥꯡꯃꯜꯂꯦꯅ ꯍꯦꯛ ꯂꯥꯎꯔꯨꯕꯅꯤꯗ꯫ ꯍꯣꯏ, ꯍꯣꯏ꯫ ꯑꯗꯨꯒꯗꯤ ꯑꯩ ꯈꯔ ꯀꯩꯅꯣ ꯆꯣꯞꯄꯝꯅꯤ꯫ ꯐꯨꯔꯝꯗ꯭ꯔꯤꯗꯨ ꯐꯔꯦꯅꯦ꯫ ꯑꯣꯖꯥ, ꯀꯔꯝ ꯀꯔꯝ ꯄꯥꯜꯂꯤꯕꯅꯣ? ꯑꯣꯖꯥ, ꯑꯩꯗꯤꯅꯦ, ꯏꯆꯥꯁꯤꯡ ꯂꯣꯏ ꯁꯤꯔꯦꯗꯣ꯫ ꯑꯩꯃꯥ! ꯍꯔꯦ, ꯍꯔꯦ, ꯏꯆꯥ ꯃꯔꯤ ꯃꯉꯥ ꯂꯩꯗꯨ ꯂꯣꯏ ꯁꯤꯔꯦ꯫ ꯃꯔꯤ ꯃꯉꯥ, ꯑꯍꯨꯝꯅꯤꯅꯦ, ꯑꯍꯨꯝꯗꯨ ꯄꯨꯂꯞ ꯁꯤꯔꯦ꯫ ꯑꯍꯨꯝ ꯈꯛꯇꯗ? ꯑꯍꯨꯝꯗꯣ꯫ ꯑꯔꯦ, ꯂꯣꯏ ꯀ꯭ꯔꯤꯁꯅ, ꯁꯤꯔꯦ꯫ ꯂꯥꯏ ꯃꯥꯁꯨ ꯒ꯭ꯌꯥꯟ ꯇꯥꯃꯟꯗꯦꯗ꯫ ꯂꯥꯏꯗꯤ ꯁꯥꯎꯗꯤ ꯁꯥꯎꯅꯤꯡꯕꯅꯤ꯫ ꯑꯃꯈꯛꯇꯪ ꯑꯣꯏꯔꯁꯨ ꯊꯝꯃꯝꯕ ꯐꯕꯅꯤ, ꯑꯣꯖꯥꯗꯤ ꯇꯨꯡꯒꯤꯀꯣ꯫ ꯍꯣꯏ, ꯍꯣꯏ, ꯍꯣꯏ꯫ ꯑꯗꯨ ꯁꯦꯕꯥ ꯁꯤꯗꯦꯕ ꯀꯔꯝ ꯑꯃ ꯍꯥꯏꯗꯨ ꯃꯣꯏꯅ ꯁꯣꯜꯍꯧꯗꯧꯔꯤꯕ꯫ ꯃꯥꯅꯤ, ꯃꯥꯅꯤ꯫ ꯑꯍꯨꯝꯃꯛ ꯂꯥꯜꯂꯦ꯫ ꯑꯍꯨꯝꯃꯛ ꯂꯥꯟꯈ꯭ꯔꯦ꯫ ꯀꯔꯤ ꯂꯥꯏꯅꯥꯗꯅꯣ ꯇꯥꯎ ꯇꯥꯗꯦꯅ? ꯂꯥꯏꯅꯥ ꯄꯀꯥ ꯃꯤꯁꯤ ꯚꯥꯂꯣ ꯍꯥꯏꯗꯣ꯫ ꯑꯅꯧꯕꯅꯤꯅꯦ꯫ ꯑꯅꯧꯕꯅꯦ, ꯑꯅꯧꯕ꯫ ꯂꯥꯏꯅꯥ ꯄꯀꯥ ꯃꯤꯁꯤ ꯚꯥꯂꯣ꯫ ꯃꯗꯨꯒꯤ ꯑꯥꯔꯊꯗꯨ ꯀꯔꯝ ꯀꯔꯝ ꯇꯧ ꯁꯦꯡꯅ ꯇꯥꯒꯦ? ꯑꯅꯧꯕ ꯂꯥꯏꯅꯥꯅꯦ꯫ ꯍꯦꯔꯥ, ꯖꯨꯒꯣꯠ ꯆꯥ ꯄꯣꯟꯇꯦꯗ꯫ ꯅꯪ ꯀꯔꯝ ꯀꯔꯝ ꯇꯧꯕ? ꯑꯩ ꯏꯆꯥ ꯅꯨꯄꯥ ꯑꯍꯟꯗꯣ ꯁꯨꯝ ꯇꯧꯋꯦ꯫ ꯍꯣꯏ꯫ ꯃꯥꯗꯣ ꯃꯁꯥꯁꯨ ꯈꯔ ꯐꯠꯇꯦ꯫ ꯃꯁꯥ ꯀꯌꯥ ꯅꯨꯡꯉꯥꯏꯇꯕ꯭ꯔꯥ? ꯅꯨꯡꯉꯥꯏꯇꯦ, ꯗꯥꯛꯇꯔꯗ ꯌꯦꯡꯉꯨꯔꯦ, ꯃꯣꯏꯒꯤ ꯁ꯭ꯇꯣꯟ ꯀꯦꯁ ꯍꯥꯏꯕ꯭ꯔꯥ ꯀꯔꯤ, ꯅꯨꯡꯒꯤ ꯀꯦꯁꯅꯦꯌꯦ꯫ ꯑꯣ, ꯅꯨꯡ ꯂꯩꯕ꯫ ꯅꯨꯡ ꯂꯩꯕ꯫ ꯑꯗꯣ ꯑꯣꯄꯔꯦꯁꯟ ꯇꯧꯁꯦꯅ ꯇꯧꯔꯦꯅꯦ꯫ ꯐꯩꯗ, ꯑꯣꯖꯥ꯫ ꯗꯥꯛꯇꯔꯗꯨ ꯒ꯭ꯌꯥꯟ ꯇꯥꯕꯅꯤꯅ ꯃꯥꯅ ꯂꯧꯊꯣꯛꯄꯤꯔꯒ ꯅꯨꯡꯗꯨ ꯂꯧꯊꯣꯛꯑꯒ ꯍꯣꯔꯦꯟ ꯃꯥꯅ ꯃꯤꯀꯞ ꯊꯣꯛꯂꯛꯄ ꯃꯇꯝꯗ ꯃꯁꯤ ꯃꯉꯣꯟꯗ ꯃꯥ ꯄꯪꯊꯔꯨꯕꯗꯣ꯫ ꯄꯪꯊꯔꯨꯕꯗꯣ ꯃꯃꯤꯠ ꯁꯤꯡꯉꯛꯑꯀꯥꯟꯗ꯫ ꯃꯃꯤꯠ ꯁꯤꯡꯉꯛꯀꯥꯟꯗ ꯃꯥꯅ ꯌꯦꯡꯖꯁꯅꯨ, ꯃꯉꯣꯟꯗ ꯂꯧꯊꯣꯛꯏꯅꯦꯗꯣ ꯍꯥꯏꯅꯅꯦ, ꯃꯥ ꯄ꯭ꯂꯦꯠ ꯑꯝꯗꯅ ꯍꯥꯞꯄꯒꯅꯦ, ꯃꯅꯥꯛꯇꯨꯗ ꯊꯝꯕꯤꯕ ꯖꯥꯠꯅꯦ꯫ ꯑꯣ, ꯃꯥꯒꯤ ꯐꯃꯨꯡ ꯃꯅꯥꯛꯀꯤ ꯄ꯭ꯂꯦꯠ ꯑꯃꯗ ꯍꯥꯞꯄꯒ ꯑꯗꯨꯝ ꯊꯝꯕ꯫ ꯑꯗꯨꯝ ꯊꯝꯕ꯫ ꯑꯣ꯫ ꯑꯗ ꯑꯉꯥꯡꯗꯣ ꯅꯨꯡꯗꯨ ꯀꯌꯥꯝ ꯆꯥꯎꯔꯦ? ꯁꯨꯛ ꯆꯥꯎꯔꯕꯅꯤ ꯀꯩꯅꯣ꯫ ꯏꯃꯥ, ꯄꯧꯔꯦ ꯍꯥꯏ꯫ ꯍꯥꯏꯐꯦꯠ ꯄꯧꯔꯝꯅꯦ꯫ ꯑꯗꯒꯤꯗꯤ ꯑꯉꯥꯡꯗꯨ ꯑꯣꯄꯔꯦꯁꯟ ꯇꯧꯔꯨꯕꯒꯤ ꯂꯩ ꯃꯅꯝ ꯅꯨꯡꯁꯤꯕꯒꯗꯣ, ꯅꯝꯍꯟꯅ ꯊꯥꯎ ꯃꯅꯝ ꯅꯨꯡꯁꯤꯒꯗꯣ ꯈꯔ ꯀꯩꯅꯣ ꯇꯧꯔꯒꯦ, ꯒ꯭ꯌꯥꯟ ꯇꯥꯔꯕꯖꯥꯠꯅꯦ꯫ ꯃꯤꯀꯞ ꯀꯥꯡꯊꯣꯛ ꯊꯣꯛꯂꯛꯇꯅ ꯀꯣꯏꯌꯦꯡ ꯀꯣꯏꯌꯦꯡ ꯌꯦꯡꯗꯨꯗ ꯉꯁꯥꯏ ꯄ꯭ꯂꯦꯠ ꯃꯊꯛꯇ ꯐꯖꯕ ꯉꯧꯔꯣꯛ ꯉꯧꯅ ꯐꯖꯅ ꯂꯩꯔꯝꯕꯗꯣ, ꯅꯨꯡꯗꯣ꯫ ꯍꯣꯏ, ꯍꯣꯏ꯫ ꯑꯗ ꯃꯥꯒꯤ ꯊꯝꯕꯤꯔꯤꯕ ꯗꯥꯛꯇꯔꯅ ꯃꯥꯅ ꯆꯥꯅꯅꯕ ꯒꯨꯂꯤ ꯑꯣꯏꯔ ꯃꯥꯜꯂꯦꯅ ꯈꯪꯖꯗꯗꯅ ꯑꯃꯨꯛ ꯍꯟꯅ ꯌꯣꯠꯁꯜꯂꯨꯔꯝꯃꯤꯗꯅ꯫ ꯃꯉꯣꯟꯗꯩ ꯂꯧꯊꯣꯛꯄꯗꯣ ꯑꯃꯨꯛ ꯃꯉꯣꯟꯗ ꯑꯃꯨꯛ ꯍꯥꯞꯆꯜꯂꯦ꯫ ꯑꯃꯨꯛ ꯍꯥꯞꯆꯜꯂꯦ, ꯑꯗꯨꯗ ꯑꯗꯨꯝ ꯂꯥꯟꯈ꯭ꯔꯕ꯫ ꯍꯔꯦ, ꯍꯔꯦ, ꯑꯃꯨꯛ ꯆꯥꯔ ꯑꯃꯨꯛ ꯁꯤꯔꯦ꯫ ꯑꯗꯨꯝ ꯁꯤꯔꯦ꯫ ꯑꯔꯦ, ꯑꯣꯟꯊꯣꯛꯅ ꯅꯨꯡꯉꯥꯏꯈꯤꯗ꯭ꯔꯦꯗ ꯑꯣꯖꯥ ꯏꯕꯨꯡꯉꯣ꯫ ꯒ꯭ꯌꯥꯟ ꯇꯥꯔꯕꯗꯤ ꯀꯩꯁꯨ ꯁꯤꯔꯣꯏ꯫ ꯂꯥꯏꯅꯥ ꯄꯥꯀꯥ ꯃꯤꯁꯤ ꯚꯥꯂꯣ ꯍꯥꯏꯔꯤꯗꯨꯅꯦ꯫ ꯑꯣ, ꯑꯃ ꯌꯥꯏꯃꯗꯨꯅ ꯀꯝꯗꯧꯕ? ꯌꯥꯏꯃꯗꯨꯅꯅꯦ, ꯑꯩꯗꯤ ꯈꯔ ꯄꯪꯂꯤ ꯄꯪꯂꯤ ꯇꯧꯋꯦ ꯌꯥꯏꯃꯗꯣ꯫ ꯑꯣ꯫ ꯃꯌꯥꯝꯗꯩꯁꯨ ꯃꯥꯅ ꯈꯔ ꯄꯪꯉꯦ꯫ ꯑꯣ, ꯂꯨꯅꯁꯨ ꯇꯧꯔꯤꯅꯤ ꯑꯣꯖꯥꯅ꯫ ꯂꯨꯅꯁꯨ ꯇꯧꯋꯦ꯫ ꯑꯗ ꯃꯥꯗꯤ ꯏꯆꯠ ꯆꯠꯊꯣꯛꯆꯗꯦ, ꯇꯨꯃꯤꯟ ꯁꯨꯝ ꯂꯩ ꯍꯥꯏꯔꯦ꯫ ꯑꯩꯅ ꯍꯥꯏꯔꯦ, "ꯏꯕꯨꯡꯉꯣ, ꯅꯪꯕꯨ ꯂꯥꯏꯔꯤꯛꯁꯨ ꯀꯌꯥ ꯐꯠꯇꯦ, ꯅꯪꯕꯨ ꯀꯝꯗꯧꯁꯤꯒꯦ? ꯅꯪꯒꯤꯗꯃꯛꯇ ꯈꯟꯕꯗ ꯏꯄꯥ ꯑꯣꯟꯊꯣꯛꯅ ꯋꯥꯗꯣꯔꯦꯗ꯫ ꯁꯤꯕ ꯉꯝꯃꯣꯏꯗꯧꯔꯦꯗ꯫ ꯁꯤꯕ ꯉꯝꯃꯣꯏꯗꯧꯔꯦ꯫ ꯑꯗꯨꯅꯅꯦ, ꯅꯪꯁꯦ ꯅꯍꯩ ꯑꯃꯗꯤ ꯇꯝꯁꯤꯜꯂꯨ, ꯀꯩꯗꯧꯒꯦ? ꯅꯪ ꯐꯨꯔꯤꯠ ꯇꯨꯒꯦꯔꯥ, ꯁꯅꯥ ꯁꯨꯒꯦꯔꯥ, ꯅꯠꯇ꯭ꯔꯒ ꯅꯪ ꯁꯨꯕ ꯌꯥꯕ ꯊꯕꯛ ꯑꯃꯗꯤ ꯅꯍꯩ ꯑꯝꯇꯪ ꯇꯝꯃꯣ" ꯍꯥꯏꯕꯗ꯫ ꯍꯣꯏ, ꯍꯣꯏ꯫ ꯃꯥ ꯑꯍꯜ ꯂꯃꯟ ꯂꯣꯏꯒꯤ ꯍꯥꯏꯐꯝ ꯊꯣꯛꯄ ꯋꯥꯅꯤꯗ꯫ ꯍꯥꯏꯐꯝ ꯊꯣꯛꯄ ꯍꯥꯏꯔꯨꯕ꯫ ꯃꯥꯅ ꯄꯥꯝꯖꯔꯨꯔ ꯃꯥꯜꯂꯦ꯫ "ꯕꯥꯕꯥ, ꯑꯩ ꯍꯋꯥ ꯒꯥꯔꯤ ꯁꯦꯝꯕꯁꯦ ꯑꯩ ꯌꯥꯎꯖꯒꯦꯅꯦ, ꯑꯩ ꯍꯩꯅꯤꯡꯉꯤꯅꯦ ꯍꯋꯥ ꯒꯥꯔꯤ꯫" ꯍꯋꯥ ꯒꯥꯔꯤ ꯁꯦꯝꯕ? ꯁꯦꯝꯕꯗꯣ꯫ ꯌꯥꯏ, ꯃꯇꯝꯁꯤꯒꯤ ꯒꯥꯔꯤꯁꯤꯅꯗꯤ ꯖꯥꯠ ꯖꯥꯠ ꯊꯣꯛꯅꯔꯕꯅꯤꯅ꯫ ꯒꯥꯔꯤ ꯃꯁꯤꯡ ꯌꯥꯝꯃꯟꯕꯅ꯫ ꯁꯦꯝꯕ ꯂꯦꯞꯄꯔꯣꯏꯀꯣ, ꯃꯥꯒꯤ ꯈꯣꯔꯁꯥ ꯂꯦꯞꯄꯔꯣꯏ ꯈꯜꯂꯤꯕ꯫ ꯑꯣ, ꯑꯗꯨꯗ ꯑꯩꯅꯁꯨ, "ꯑꯦ, ꯃꯁꯤ ꯀꯥꯟꯗꯤ ꯀꯥꯟꯅꯔꯅꯤ, ꯃꯥ ꯑꯗꯨꯝ ꯍꯩꯖꯔꯒꯗꯤ ꯃꯕꯨꯛꯇꯗꯤ ꯄꯨꯕ ꯉꯝꯖꯔꯅꯤ" ꯈꯟꯗꯅ ꯑꯩꯅ ꯍꯣ, ꯍꯣ, ꯍꯣ꯫ ꯑꯩ ꯈꯪꯅꯕ ꯋꯥꯛꯁꯣꯞ ꯃꯥꯅ ꯐꯪꯉꯛꯄ ꯁꯦꯟꯗꯣ ꯑꯣꯖꯥ ꯂꯧꯒꯦ ꯍꯥꯏꯕꯒꯤ ꯋꯥ ꯅꯠꯇꯦꯕ꯫ ꯅꯠꯇꯦ, ꯃꯥ ꯃꯍꯩ ꯑꯣꯏꯖꯍꯧꯅꯕ ꯍꯥꯏꯅ꯫ ꯍꯣꯏ, ꯍꯣꯏ, ꯍꯣꯏ꯫ ꯑꯩ ꯈꯪꯅꯕ ꯁꯤꯒꯤ ꯋꯥꯛꯁꯣꯞꯀꯤ ꯃꯥꯁꯇꯔ ꯑꯃ ꯂꯩꯌꯦ꯫ ꯃꯗꯨꯗ ꯑꯩꯅ ꯁꯤꯟꯅꯔꯦꯅꯦ꯫ "ꯑꯣꯖꯥ, ꯑꯩ ꯑꯉꯥꯡꯁꯦ ꯄꯪꯂꯤ ꯄꯪꯂꯤ ꯇꯧꯅꯤ, ꯃꯁꯤꯝꯇꯗꯤ ꯑꯣꯖꯥꯅ ꯍꯩꯅꯕ ꯁꯦꯝꯕꯤꯌꯨ꯫" "ꯐꯔꯦꯗ, ꯍꯥꯏꯗꯅ ꯃꯄꯥꯒ ꯑꯩ, ꯑꯍꯟ ꯃꯥꯁꯇꯔꯗꯨꯒ ꯌꯥꯅꯗꯅ꯫ ꯐꯥꯜꯂꯣ, ꯐꯥꯜꯂꯣ꯫ ꯃꯄꯥꯅ ꯄꯨꯕꯤꯔꯛꯏꯁꯦ ꯐꯔꯦꯗ, ꯑꯩꯉꯣꯟꯗ ꯁꯤꯡꯅꯔꯛꯏꯁꯦ ꯅꯨꯡꯉꯥꯏꯖꯔꯦꯗꯅ ꯃꯥꯁꯇꯔꯗꯨꯅ ꯍꯔꯥꯎ ꯍꯔꯥꯎ ꯂꯧꯁꯤꯟꯕꯤꯍꯧꯔꯦ꯫ ꯑꯉꯥꯡ ꯃꯌꯥꯝꯗꯒꯤ ꯑꯣꯖꯥ ꯑꯉꯥꯡꯗꯨꯁꯨ ꯈꯔ ꯂꯨꯅ ꯇꯧꯔꯛꯏꯅꯦ꯫ ꯈꯔ ꯂꯨꯅ ꯇꯧꯔꯦ꯫ ꯍꯣꯏ, ꯍꯣꯏ꯫ ꯑꯗꯨꯗ ꯍꯦꯛ ꯆꯪꯕ ꯅꯨꯃꯤꯠꯇꯨꯗꯅꯦ ꯊꯣꯛꯏꯕ ꯊꯕꯛꯁꯦ꯫ ꯑꯍꯥꯟꯕꯃꯛꯇꯗ? ꯑꯍꯥꯟꯕꯃꯛꯇꯗ꯫ ꯀꯩꯗꯧꯔꯕꯖꯥꯠꯅꯣꯅꯦ? ꯏꯕꯣ, ꯁꯦ ꯍꯥꯏꯗꯅ ꯆꯀꯥꯗ ꯂꯩꯁꯟꯅꯕꯒ ꯅꯠ ꯁꯨꯛ ꯆꯥꯎꯅꯒꯦ꯫ ꯀꯔꯝꯕ ꯒꯥꯔꯤꯒꯤꯅꯣꯅꯦ? ꯈꯔ ꯇꯥꯇꯥ ꯒꯥꯔꯤ ꯑꯆꯧꯕꯒꯤ ꯅꯠ꯫ ꯅꯠꯀꯣ ꯑꯆꯧꯕꯗꯣ? ꯕꯨꯜꯗꯨ ꯑꯆꯧꯕ, ꯕꯨꯜꯗꯨꯗ ꯂꯩꯁꯟꯕ ꯅꯠ ꯑꯆꯧꯕꯗꯣ꯫ ꯑꯆꯧꯕꯗꯣ? ꯑꯗꯨꯃ ꯏꯕꯨꯡꯉꯣ, ꯁꯤ ꯑꯝꯇ ꯂꯩꯁꯜꯂꯨꯁꯦ ꯍꯥꯏꯅ ꯍꯩꯅꯅꯕ ꯍꯥꯏꯅ ꯑꯍꯥꯟꯕꯗ ꯈꯨꯠꯂꯥꯏ ꯂꯩꯊꯣꯛ ꯂꯩꯁꯤꯟ ꯇꯝꯕꯤꯔꯤꯕ꯫ ꯀꯅꯥ ꯈꯨꯠꯂꯥꯏ ꯑꯁꯤ ꯂꯩꯅꯤ ꯈꯔ ꯂꯩꯁꯜꯂꯣꯅ ꯍꯥꯏꯕꯖꯥꯠꯅꯦ꯫ ꯑꯗ ꯑꯉꯥꯡꯗꯨꯅ ꯁꯨꯝ ꯂꯩꯁꯟꯕ ꯆꯥꯗ꯭ꯔꯖꯥꯠꯅꯦ, ꯀꯣꯂꯤꯡꯒꯁꯨ ꯈꯔ ꯀꯥꯔꯗꯅ꯫ ꯅꯠꯇꯣ꯫ ꯁꯨꯝ ꯂꯩꯁꯟ, ꯁꯨꯝ ꯂꯩꯁꯟ ꯌꯥꯗ꯭ꯔꯕ꯫ ꯑꯗ ꯃꯥꯁꯨ ꯃꯥꯅ ꯇꯧꯗꯧ ꯊꯕꯛ ꯑꯃ, ꯑꯁ, ꯃꯥꯁꯇꯔꯗꯨꯁꯨ ꯈꯔ ꯊꯥꯞꯂꯞꯅ ꯁꯨꯝ ꯁꯨ ꯂꯩꯖꯥꯠꯅꯦꯕ꯫ ꯍꯣꯏ, ꯍꯣꯏ꯫ ꯑꯗ ꯑꯃꯨꯛ ꯍꯧꯒꯠꯂꯒ ꯑꯉꯥꯡꯗꯨ ꯌꯦꯡꯁꯟꯗꯦ ꯍꯥꯏꯅꯦꯗꯅ꯫ ꯑꯉꯥꯡꯗꯨ ꯌꯦꯡꯁꯟꯗꯦ, "ꯏꯕꯨꯡꯉꯣ, ꯅꯪ ꯅꯠꯇꯨ ꯆꯥꯔꯕ꯭ꯔꯥ?" ꯍꯥꯏꯖꯥꯠꯅꯦ꯫ ꯅꯠꯇꯨ ꯆꯥꯔꯕ꯭ꯔꯥ? ꯅꯠꯇꯨ ꯆꯥꯔꯕ꯭ꯔꯥ? ꯍꯥꯏꯖꯥꯠꯅꯦ꯫ ꯑꯣ, ꯆꯨꯝꯃꯤ, ꯍꯥꯏꯐꯝ ꯊꯣꯛꯏꯕ꯫ ꯑꯗꯩ ꯉꯥꯏꯍꯥꯛ ꯂꯩꯔꯒ ꯑꯃꯨꯛꯁꯨ ꯑꯉꯥꯡꯁꯤꯅ ꯒ꯭ꯌꯥꯟ ꯏꯇꯥ ꯇꯥꯅ ꯑꯃꯨꯛꯁꯨ ꯂꯩꯁꯟ ꯍꯨꯃꯥꯡ ꯇꯥ, ꯍꯨꯃꯥꯡ ꯇꯥ, "ꯆꯥꯗꯣꯔꯦ, ꯆꯥꯗꯣꯔꯦ" ꯍꯥꯏꯖꯥꯠꯅꯦ꯫ ꯑꯉꯥꯡꯁꯤꯅ, "ꯆꯥꯗꯣꯔꯦ, ꯆꯥꯗꯣꯔꯦ, ꯑꯣꯖꯥ" ꯍꯥꯏꯅ ꯍꯥꯏꯕꯖꯥꯠꯅꯦ꯫ ꯑꯗꯩ ꯑꯃꯨꯛꯁꯨ ꯃꯥꯏ ꯊꯕꯛꯁꯨ ꯑꯗꯨꯝ ꯁꯨꯔꯦ꯫ ꯉꯥꯏꯍꯥꯛ ꯂꯩꯔꯒ ꯑꯃꯨꯛꯁꯨ, "ꯏꯕꯣ, ꯅꯪ ꯅꯠꯇꯨ ꯁꯨꯃꯥꯏꯅ ꯂꯩꯁꯤꯜꯂꯨ, ꯁꯨꯃꯥꯏꯅ ꯇꯧꯗꯧꯅꯤ" ꯍꯥꯏꯔꯗꯤ ꯐꯗꯧꯕ꯫ ꯍꯣꯏ꯫ ꯑꯃꯨꯛꯁꯨ ꯒ꯭ꯌꯥꯟ ꯇꯥꯅ ꯑꯃꯨꯛꯁꯨ ꯑꯣꯖꯥꯗꯨꯅ ꯊꯥꯞꯂꯞꯅ ꯑꯃꯨꯛ, "ꯏꯕꯣ, ꯅꯪ ꯅꯠꯇꯨꯕꯨ ꯆꯥꯔꯕ꯭ꯔꯅꯦ?" ꯍꯥꯏꯖꯥꯠꯅꯦ꯫ ꯑꯗ ꯑꯉꯥꯡꯗꯨꯅꯅꯦ ꯈꯔ ꯄꯪꯂꯤ ꯄꯪꯂꯤ ꯇꯧꯅ ꯋꯥꯈꯜ ꯑꯃ ꯈꯜꯂꯨꯔꯖꯥꯠꯅꯤꯗ꯫ ꯀꯔꯤ ꯋꯥꯈꯜ? ꯑꯍꯥꯟꯕ ꯋꯥꯛꯁꯣꯞꯇ ꯊꯕꯛ ꯁꯨꯕ ꯆꯪꯉꯛꯄꯁꯦ ꯅꯠ ꯑꯃꯃꯝ ꯌꯣꯠꯅ ꯃꯥꯜꯂꯦ ꯈꯜꯂꯨꯔꯖꯥꯠꯅꯤꯅꯦ꯫ ꯑꯣ, ꯆꯥꯅ ꯃꯥꯜꯂꯦ꯫ ꯆꯥꯅ ꯃꯥꯜꯂꯦ꯫ ꯅꯠ ꯁꯨꯛ ꯆꯥꯎꯕ ꯃꯤ ꯇꯥꯇꯥ ꯒꯥꯔꯤ ꯆꯀꯥꯗ ꯂꯩꯁꯟꯕ ꯕꯨꯜꯗꯨ ꯃꯇꯣꯟꯗ ꯂꯩꯔꯤꯕ ꯅꯠꯇꯣ, ꯑꯆꯧꯕꯗꯣ, ꯃꯥꯅ ꯃꯤꯠ ꯅꯥ ꯀꯤꯔꯤ ꯀꯤꯔꯤ ꯌꯦꯡ, ꯃꯁꯤꯃꯗꯤ ꯑꯩ ꯆꯥꯔꯒꯦ ꯂꯥꯏꯕꯛ ꯌꯦꯡꯅ ꯑꯣꯖꯥꯅ ꯍꯥꯏꯔꯝꯅꯦꯗꯅ ꯌꯣꯠꯁꯜꯂꯕꯖꯥꯠꯅꯤꯅꯦ꯫ ꯅꯠ ꯆꯥꯔꯕ꯭ꯔꯥ ꯍꯥꯏꯗꯤ? ꯅꯠꯇꯨ ꯆꯥꯁꯜꯂꯨꯔꯕ? ꯆꯥꯁꯜꯂꯨꯔꯕ? ꯑꯣꯄꯔꯦꯁꯟ ꯇꯧꯗ ꯑꯗꯨꯝ ꯂꯥꯜꯂꯦ ꯑꯗꯨꯃ꯫ ꯑꯁ, ꯏꯃꯥ ꯏꯕꯦꯝꯃ, ꯑꯣꯖꯥꯒꯤ ꯂꯥꯏꯅꯥꯁꯤꯗꯤ ꯌꯧꯔ ꯌꯧꯔꯕ ꯂꯥꯏꯅꯥ ꯉꯥꯛꯇꯅꯤꯗ꯫ ꯏꯀꯣꯝ ꯀꯣꯝꯕꯩꯗꯨꯅ ꯍꯦꯟꯅ ꯈꯨꯗꯣꯡ ꯊꯤꯈ꯭ꯔꯕ꯫ ꯑꯀꯣꯝꯕ ꯑꯇꯣꯝꯕꯗꯨꯕꯨ ꯀꯝꯗꯧꯒꯦ? ꯑꯇꯣꯝꯕꯗꯨꯗꯤ ꯃꯃꯥꯟꯅꯕ ꯁꯪꯒ ꯐꯩꯌꯦ꯫ ꯃꯃꯥꯟꯅꯕꯁꯦ ꯄꯩꯁꯥ ꯄꯥꯏꯕ ꯃꯣꯇꯣꯔ ꯇꯣꯡꯕ ꯃꯥꯏꯈꯣꯏꯗꯤ ꯍꯦꯛ ꯂꯥꯛꯏꯅꯦ꯫ ꯑꯦ, ꯃꯔꯨꯞꯅꯤꯅꯦ꯫ ꯃꯔꯨꯞꯅꯤꯅ꯫ ꯑꯗꯩꯗ ꯃꯥꯁꯨ ꯃꯊ꯭ꯋꯥꯏ ꯅꯨꯡꯉꯥꯏꯖꯗꯅ ꯃꯥꯁꯨ ꯍꯩꯅꯤꯡꯉ ꯃꯥꯜꯂꯦ ꯃꯣꯇꯣꯔ꯫ ꯃꯃꯥꯟꯅ ꯃꯌꯥꯝ ꯊꯧꯔ ꯃꯥꯁꯨ ꯅꯣꯡ ꯐꯥꯗꯣꯛꯀꯁꯨ ꯊꯧꯔꯤꯅꯤ꯫ ꯅꯣꯡ ꯐꯥꯗꯣꯛꯇꯤ ꯊꯧꯅꯤꯡꯉꯗꯅ ꯃꯥꯗꯤ ꯀꯌꯥ ꯍꯩꯖꯗ꯭ꯔꯤꯕꯖꯥꯠꯅꯦ꯫ ꯑꯗ ꯕꯕꯥ, ꯑꯩ ꯃꯣꯇꯣꯔ ꯇꯣꯡꯕꯁꯦ ꯀꯌꯥ ꯑꯦꯛꯁꯄꯥꯔꯠ ꯑꯣꯏꯗꯦ, ꯈꯔ ꯑꯦꯛꯁꯄꯥꯔꯠ ꯑꯣꯏꯅ ꯑꯩ ꯇꯝꯃꯨꯒꯦ, ꯈꯔ ꯈꯔ ꯍꯩꯁꯤꯡꯕ ꯑꯣꯏꯅ ꯑꯩ ꯊꯧꯒꯦ꯫ ꯏꯃꯥꯟꯅꯕꯅ ꯂꯥꯛꯆ ꯂꯥꯛꯆꯅ ꯊꯧꯁꯨ ꯅꯨꯡꯉꯥꯏꯇꯦ꯫ ꯏꯃꯥꯟꯅꯕꯒꯤ ꯒꯥꯔꯤ ꯑꯣꯏꯔꯁꯨ ꯇꯝꯍꯧꯒꯦ꯫ ꯃꯥꯅꯤ꯫ ꯑꯣ, ꯍꯩꯅꯤꯡꯗꯅ꯫ ꯍꯩꯅꯤꯡꯗꯅ ꯄꯩꯁꯥ ꯈꯤꯇ ꯄꯤꯌꯨ ꯍꯥꯏꯗꯅ ꯍꯥꯏꯔꯛꯑꯦ꯫ ꯄꯩꯁꯥ꯫ ꯊꯥꯎ ꯍꯥꯞꯀꯦ ꯍꯥꯏꯗꯅ꯫ ꯑꯗꯨꯗꯤ ꯐꯔꯦ, ꯐꯔꯦ, ꯏꯆꯥꯁꯤ ꯍꯩꯅꯤꯡꯉ ꯃꯥꯜꯂꯦꯅ, ꯉꯁꯥꯏꯒꯤ ꯃꯄꯥ ꯑꯣꯏꯕ ꯑꯩꯅ ꯄꯤꯐꯝ ꯊꯣꯛꯄꯅꯤ, ꯂꯨꯄꯥ 30ꯃꯨꯛ ꯑꯩꯅ ꯄꯤꯕꯤꯔꯦꯅꯦ ꯃꯉꯣꯟꯗ꯫ ꯍꯣꯏ, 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 ꯄꯤꯗ ꯌꯥꯗꯕꯗꯣ꯫ ꯄꯤꯗ ꯌꯥꯗꯕ꯫ ꯃꯃꯥꯅ ꯃꯃꯥꯡꯗ ꯃꯤꯒꯤ ꯊꯥꯎ ꯌꯥꯎꯗꯅ ꯃꯥꯅ ꯀꯣꯏꯁꯨꯝ ꯆꯦꯟꯕꯗꯨ ꯅꯨꯡꯉꯥꯏ ꯄꯣꯟꯇꯦꯗ꯫ ꯅꯨꯡꯉꯥꯏꯇꯕꯅꯤꯅ꯫ ꯍꯣꯏ꯫ ꯁꯦ, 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 ꯅꯪ ꯊꯥꯎ ꯍꯥꯞꯆꯔꯣꯅ ꯄꯤꯔꯦ꯫ ꯑꯗꯒꯤ ꯅꯨꯃꯤꯠꯇꯨ ꯍꯩꯗꯤ ꯍꯩꯔꯕꯖꯥꯠꯅꯤ ꯏꯆꯥꯗꯨꯁꯨ꯫ ꯊꯧꯒꯠꯂꯕꯖꯥꯠꯅꯤ, ꯑꯋꯥꯡ ꯄꯥꯡꯅ꯫ ꯀꯥꯡꯄꯣꯛꯄꯤꯒ ꯌꯧꯔꯨꯔꯕꯖꯥꯠꯅꯤ꯫ ꯍꯩꯃꯥ, ꯁꯦꯛꯃꯥꯏ ꯃꯊꯛꯀꯤꯗꯣ? ꯁꯦꯛꯃꯥꯏ ꯃꯊꯛꯀꯤꯗꯣ꯫ ꯖꯔ, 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 ꯖꯔ ꯊꯧꯒꯠꯂꯕꯖꯥꯠꯅꯤ꯫ ꯑꯗꯨ ꯌꯧꯔꯒ ꯃꯥꯗꯤ ꯑꯩꯈꯣꯏ ꯒꯥꯔꯤꯒꯤ ꯊꯥꯎꯗꯨ ꯀꯩꯅꯣ ꯑꯃ ꯍꯥꯟꯖꯜꯂꯕ, ꯑꯩꯈꯣꯏꯒꯤ ꯒꯥꯔꯤ ꯊꯥꯎꯗꯨ꯫ ꯒꯥꯔꯤ ꯊꯥꯎꯁꯦ꯫ ꯂꯨꯄꯥ 15 ꯑꯃ ꯍꯥꯟꯖꯜꯂꯕ, ꯆꯥꯛꯊꯥꯎꯗꯨ 15 ꯑꯃ ꯍꯥꯟꯖꯜꯂꯕꯖꯥꯠꯅꯤ꯫ ꯆꯥꯛꯊꯥꯎ ꯍꯥꯏꯗꯤ? ꯍꯦꯔꯥ, ꯈꯪꯗ꯭ꯔꯤꯕ꯭ꯔꯥꯅꯦ? ꯀꯔꯤꯅꯣ? ꯌꯨꯅꯦ, ꯌꯨ꯫ ꯌꯨ, ꯃꯤꯊꯥꯎ꯫ ꯃꯤꯊꯥꯎ, ꯃꯤꯊꯥꯎ꯫ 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 ꯑꯃꯗꯨꯅ ꯒꯥꯔꯤ ꯊꯥꯎ꯫ ꯒꯥꯔꯤ ꯊꯥꯎ꯫ ꯑꯃꯗꯨꯅ ꯃꯤꯊꯥꯎ꯫ ꯃꯤꯊꯥꯎ꯫ ꯃꯤꯊꯥꯎꯗꯨ 15ꯒꯤ ꯍꯩꯖꯤꯜꯂꯕꯖꯥꯠꯅꯦ꯫ ꯑꯗꯩ, "ꯑꯁ, ꯚꯥꯏ, ꯅꯨꯃꯤꯠ ꯇꯥꯈꯤꯗꯧꯔꯦ, ꯑꯩ ꯆꯠꯍꯧꯔꯁꯦꯅ" ꯃꯣꯏꯅꯤ ꯑꯃꯨꯛ ꯊꯧꯊꯔꯛꯄꯖꯥꯠꯅꯦ꯫ ꯑꯩ ꯏꯆꯥ ꯅꯨꯄꯥꯗꯨꯅ ꯊꯧꯖꯥꯠꯅꯤ, ꯚꯥꯏ, ꯃꯅꯤꯡꯗꯅ ꯄꯣꯏꯗꯅ꯫ ꯅꯨꯃꯤꯠꯇꯨ ꯅꯣꯡ ꯊꯤꯂꯤ ꯊꯤꯂꯤ, ꯅꯣꯡꯃꯥꯏꯖꯤꯡ ꯅꯨꯃꯤꯠꯇꯅꯤꯗ꯫ ꯃꯥ, ꯀꯨꯏꯗ꯭ꯔꯤꯅꯦ꯫ ꯀꯨꯏꯗ꯭ꯔꯤꯅꯦ꯫ ꯑꯗꯩ ꯅꯣꯡ ꯊꯤꯂꯤ ꯊꯤꯂꯤ ꯇꯥꯕꯖꯥꯠꯅꯦꯕ꯫ ꯑꯗ ꯅꯣꯡ ꯊꯤꯂꯤ ꯊꯤꯂꯤ ꯇꯥꯕꯒꯤ ꯈꯔ ꯌꯩꯁꯜꯂꯛꯄꯩ ꯈꯔ ꯏꯪꯕꯅꯦ꯫ ꯉꯁꯥꯏ ꯐꯨꯔꯤꯠ ꯑꯄꯥꯕ ꯀꯨꯗꯥꯝꯁꯤꯅ ꯃꯥꯡꯅ ꯂꯣꯏ ꯄꯥꯟꯅꯔꯦꯗ ꯍꯧꯖꯤꯛꯇꯤ꯫ ꯀꯩꯅꯣ ꯂꯣꯏ ꯄꯥꯟꯅꯔꯤꯁꯤꯗꯤ? ꯂꯣꯏ, ꯑꯗꯨ ꯑꯩꯈꯣꯏꯒꯤ ꯐꯨꯔꯤꯠꯇꯨ ꯀꯨꯗꯥꯝꯁꯨ ꯈꯔ ꯇꯠꯂꯕꯖꯥꯠꯅꯦ꯫ ꯃꯔꯛꯇꯨꯗ ꯍꯥꯏꯖꯤꯜꯂꯛꯏꯅ ꯅꯣꯡ ꯃꯔꯤꯛ ꯃꯔꯤꯛꯇꯪ ꯆꯪꯕꯗ ꯌꯥꯝ ꯏꯪꯉꯕꯖꯥꯠꯅꯤꯗ꯫ ꯅꯨꯡꯁꯤꯠꯀ ꯌꯥꯝ ꯐꯨꯔꯝꯃꯅꯤ꯫ ꯅꯨꯡꯁꯤꯠꯅ ꯖꯤꯔꯤ ꯖꯤꯔꯤ ꯐꯨꯕꯗꯨꯗ ꯌꯥꯝ ꯏꯪꯁꯤꯜꯂꯕꯖꯥꯠꯅꯤꯗ꯫ ꯍꯣꯏ, ꯍꯣꯏ꯫ ꯅꯣꯡꯒ ꯊꯤꯂꯤ ꯊꯤꯂꯤ ꯇꯥꯕꯅꯤꯅ꯫ ꯑꯗ ꯃꯥꯅ ꯍꯥꯏꯖꯥꯠꯅꯤ, ꯃꯣꯇꯣꯔ, ꯍꯩꯗꯤ ꯍꯩꯖꯥꯠꯅꯤꯀꯣ ꯏꯆꯥ ꯅꯨꯄꯥꯗꯣ꯫ ꯍꯜꯂꯣ꯫ ꯑꯁ, ꯃꯥꯅ ꯃꯣꯇꯣꯔ ꯊꯧꯅ ꯊꯧꯅ ꯐꯨꯔꯤꯠꯁꯦ ꯍꯦꯛꯇ ꯂꯧꯊꯣꯛꯂꯛꯄꯅꯤꯅꯦ꯫ ꯃꯈꯨꯠ ꯅꯥꯝꯅ ꯑꯃꯨꯛ ꯄꯥꯏ, ꯅꯥꯝꯅ ꯑꯃꯨꯛ ꯁꯤꯡ ꯇꯧꯗꯅ, ꯈꯨꯠ ꯑꯅꯤꯒ ꯑꯃꯨꯛ ꯊꯥꯗꯣꯛ ꯇꯧꯗꯅ, ꯐꯨꯔꯤꯠꯁꯦ ꯗꯛ ꯗꯛ ꯂꯧꯊꯣꯛꯑꯒ, ꯐꯨꯔꯤꯠ ꯃꯥꯡꯗ ꯄꯥꯜꯂꯤ ꯀꯨꯗꯥꯝꯁꯦ ꯊꯣꯛ ꯑꯣꯟꯊꯣꯛꯑꯒ ꯇꯨꯡꯂꯣꯝꯗ ꯀꯨꯗꯥꯝꯂꯣꯝꯗ ꯄꯥꯟꯅ ꯁꯦꯝꯕꯅꯤꯗ꯫ ꯃꯥꯏ ꯀꯨꯗꯥꯝꯂꯣꯝꯗ ꯄꯥꯟꯁꯤꯜꯂꯨ, ꯑꯩ ꯐꯨꯔꯤꯠꯁꯦ ꯃꯊꯛ ꯑꯣꯟꯊꯣꯛꯑꯒ ꯌꯥꯝ ꯏꯪ ꯂꯣꯏꯔꯦꯅ꯫ ꯑꯁ꯫ ꯀꯨꯗꯥꯝ ꯌꯥꯎꯗꯕꯗꯨꯅ ꯃꯥꯡꯂꯣꯝ ꯊꯪꯉꯦ꯫ ꯀꯨꯗꯥꯝ ꯌꯥꯎꯗꯅ ꯃꯥꯡ꯫ ꯀꯨꯗꯥꯝ ꯌꯥꯎꯕꯗꯨꯅ ꯇꯨꯡꯂꯣꯝ ꯂꯩꯔꯦ꯫ ꯇꯨꯡꯂꯣꯝ ꯊꯪꯉꯦ꯫ ꯇꯨꯡ ꯊꯪꯉꯤꯕ ꯅꯤꯄꯥ ꯃꯅꯤꯡꯗ ꯐꯝꯃꯤꯕ ꯃꯥꯏ ꯃꯔꯨꯞꯇꯨꯅ ꯀꯨꯗꯥꯝꯗꯨ ꯁꯨꯝ ꯄꯥꯟꯁꯤꯟꯕꯤꯔꯦ꯫ ꯀꯨꯗꯥꯝ ꯄꯥꯟꯁꯤꯟꯕꯤꯔꯤꯅꯦ꯫ ꯑꯗꯨꯗꯗꯤ ꯈꯔ ꯍꯦꯟꯅ ꯅꯨꯡꯉꯥꯏꯔꯦ, ꯂꯨꯝꯃꯕꯖꯥꯠꯅꯦ꯫ ꯑꯗꯨꯗ ꯌꯥꯡ, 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 ꯌꯥꯡ ꯊꯧꯔꯕꯖꯥꯠꯅꯦ꯫ ꯅꯨꯃꯤꯠ ꯇꯥꯔꯨꯝ ꯇꯥꯔꯨꯝ ꯇꯧꯔꯛꯄꯗꯨꯗ ꯑꯩꯈꯣꯏ ꯆꯤꯡꯃꯩꯔꯣꯡ ꯃꯊꯛ ꯈꯔ ꯍꯥꯏꯒꯠꯂꯛꯄ ꯍꯦꯟꯒꯠꯂꯛꯄꯗꯣ꯫ ꯍꯣꯏ꯫ ꯑꯗꯨꯋꯥꯏꯗ ꯑꯩꯈꯣꯏꯒꯤ ꯍꯦꯔꯥ ꯃꯍꯧꯁꯥꯒꯤ ꯒꯥꯔꯤ, ꯀꯔꯤ ꯃꯃꯥꯏ ꯌꯥꯝ ꯇꯦꯟꯕꯤ, ꯃꯃꯥꯏ ꯄꯪꯕꯤ ꯒꯥꯔꯤꯗꯨ ꯀꯔꯤ ꯀꯧꯏ? ꯃꯃꯥꯏ ꯃꯍꯧꯁꯥꯒꯤ ꯊꯥꯏꯅꯒꯤ꯫ ꯍꯦꯔꯥ ꯋꯥꯔ ꯃꯅꯨꯡꯗꯒꯤ ꯄꯨꯟ ꯂꯩꯔꯝꯕꯗꯣ꯫ ꯉꯥꯏꯈꯣꯗ, ꯇꯥꯇꯥꯗꯤ ꯑꯅꯧꯕꯅꯤꯀꯣ꯫ ꯇꯥꯇꯥ ꯑꯅꯧꯕꯅꯤ꯫ ꯉꯥꯏꯈꯣ, ꯀꯔꯤ ꯒꯥꯔꯤ ꯍꯥꯏꯌꯦ? ꯕ꯭ꯔꯦꯛ 4 ꯍꯥꯏꯕ꯭ꯔꯣ? ꯅꯠꯇꯦ, ꯅꯠꯇꯦ꯫ ꯑꯩꯈꯣꯏ ꯇꯔꯛ ꯍꯥꯏꯗꯣ, ꯇꯔꯛ ꯍꯥꯏꯗꯣ꯫ ꯇꯔꯛ, ꯇꯔꯛ꯫ ꯃꯃꯥꯏ ꯃꯅꯥꯇꯣꯟ ꯄꯪꯕꯗꯣ꯫ ꯑꯣ, ꯇꯨꯕꯠ ꯀꯛꯄꯗꯣ꯫ ꯇꯨꯕꯠ ꯀꯛꯄꯗꯣ꯫ ꯑꯣ, ꯇꯔꯛ꯫ ꯊꯥꯡꯃꯩ ꯃꯨꯁꯤ ꯃꯨꯁꯤ ꯇꯧꯏꯗꯣ ꯃꯥꯗꯤ꯫ ꯑꯣ꯫ ꯗꯥꯏꯅꯃꯣꯟ ꯀꯌꯥ ꯀꯩꯅꯣ ꯇꯧꯗꯕꯅꯤꯅ, ꯍꯣꯏ, ꯍꯣꯏ꯫ ꯄꯥꯡꯗꯕꯅꯤꯅ꯫ ꯄꯥꯡꯗ꯭ꯔꯕ꯫ ꯑꯗ ꯑꯋꯥꯡ ꯄꯥꯡꯅ ꯊꯧꯒꯠꯂꯛꯄ ꯖꯥꯠꯅꯦ꯫ ꯑꯗꯨꯅ ꯅꯨꯃꯤꯠꯅꯒ ꯇꯥꯁꯜꯂ, ꯅꯣꯡꯅꯒ ꯃꯀꯨꯞ ꯃꯀꯨꯞ ꯇꯥ꯫ ꯑꯗꯩ ꯅꯣꯡꯃꯥꯏꯖꯤꯡ ꯅꯨꯃꯤꯠ꯫ ꯅꯣꯡꯃꯥꯏꯖꯤꯡ ꯅꯨꯃꯤꯠꯅꯦꯕ꯫ ꯃꯗꯨꯗ ꯉꯁꯥꯏꯒꯤ ꯑꯋꯥꯡ ꯂꯣꯝꯗꯩ ꯁꯨꯝ ꯊꯧꯔꯛꯄꯗꯨꯗ ꯃꯈꯣꯏꯅ ꯃꯃꯤꯠꯇ ꯆꯥꯛꯊꯥꯎꯗꯨꯒ ꯃꯥꯒꯤ ꯍꯦꯛ ꯄꯥꯁꯜꯂꯅ, ꯑꯗꯩ ꯒꯥꯔꯤꯅꯒ ꯅꯨꯡꯁꯤꯠꯅꯒ ꯌꯩꯔꯦꯗꯣ꯫ ꯑꯗꯩ ꯅꯣꯡꯒ ꯃꯔꯤ ꯃꯔꯤ ꯃꯤꯠꯇ ꯐꯨꯗ ꯀꯔꯤ ꯀꯔꯤ ꯑꯣꯏ ꯁꯦꯔꯥꯟ ꯇꯨꯔꯥꯟ ꯎꯔꯨꯖꯥꯠꯅꯤꯅꯦ꯫ ꯍꯣꯏ, ꯍꯣꯏ꯫ ꯇꯥꯇꯥ, ꯀꯔꯤ ꯍꯧꯖꯤꯛꯀꯤ ꯇ꯭ꯔꯛ ꯒꯥꯔꯤꯗꯣ꯫ ꯇ꯭ꯔꯛꯇꯣ꯫ ꯇ꯭ꯔꯛꯀꯤ ꯒꯥꯔꯤ ꯑꯅꯤ ꯃꯃꯤꯠ ꯑꯅꯤ ꯁꯨꯝ ꯊꯥꯍꯜ ꯂꯥꯛꯏꯗꯣ ꯃꯣꯏꯅ꯫ ꯑꯩ ꯏꯆꯥ ꯅꯨꯄꯥꯗꯨꯅ ꯍꯥꯏꯖꯥꯠꯅꯦ, "ꯚꯥꯏ, ꯌꯦꯡꯉꯨꯅꯦ, ꯀꯌꯥ ꯎꯁꯤꯠꯇꯅ ꯑꯥꯗ ꯁꯥꯏꯀꯜ ꯗꯥꯏꯅꯃꯣꯟ ꯑꯅꯤꯈꯛ ꯈꯕ꯭ꯔꯥꯡ ꯊꯧꯔꯛꯏꯁꯦ, ꯃꯌꯥꯏꯗ ꯈꯥꯏꯕꯣꯛ ꯈꯥꯏꯔꯒ ꯁꯝꯃꯒ ꯆꯠꯀꯦꯗꯣ꯫ ꯚꯥꯂꯣ꯫ ꯈꯪꯄ꯭ꯔꯦꯛ ꯑꯝꯇ ꯈꯪꯍꯟꯒꯦꯗꯣ", ꯍꯥꯏꯖꯥꯠꯅꯦ꯫ ꯑꯣ, ꯑꯦ, ꯒꯥꯔꯤ ꯗꯥꯏꯅꯃꯣꯟ ꯑꯁꯤ ꯄꯪꯉꯥꯟꯗꯤ ꯉꯥꯟꯗꯦꯗꯣ꯫ ꯉꯥꯟꯗꯦꯗꯣ, ꯑꯗꯨꯒ ꯃꯥꯟꯅꯔꯗꯅ꯫ ꯑꯗꯨꯅ ꯃꯥꯜꯂꯨꯗꯅ, ꯑꯅꯤ ꯈꯕ꯭ꯔꯥꯡꯅ ꯊꯧꯏ, ꯎꯁꯤꯠꯇꯦ꯫ ꯎꯁꯤꯠꯇꯦ꯫ ꯁꯤꯅꯤꯅꯦ꯫ ꯈꯕ꯭ꯔꯥꯡ ꯊꯧꯏ, ꯃꯁꯤ ꯃꯌꯥꯏꯗ ꯈꯥꯏꯕꯣꯛ ꯈꯥꯏꯔꯒ ꯁꯝꯃꯒ ꯆꯠꯀꯦ꯫ ꯈꯪꯄ꯭ꯔꯦꯛ ꯈꯪꯍꯟꯒꯦ꯫ ꯈꯪꯄ꯭ꯔꯦꯛ ꯈꯪꯉꯦ ꯍꯥꯏꯖꯥꯠꯅꯦ꯫ ꯃꯇꯨꯡꯗ ꯇꯣꯡꯉꯤꯕ ꯅꯞꯄꯤꯕ ꯃꯥꯏ ꯃꯔꯨꯞꯇꯨꯅ ꯀꯩꯗꯧꯒꯦ ꯍꯥꯏꯗꯤ, "ꯚꯥꯏ, ꯇꯧꯔꯨꯝꯗ ꯀꯩꯀꯥꯅꯣ ꯊꯩꯗꯣꯛꯑꯣ" ꯍꯥꯏꯔꯗꯤ ꯐꯗꯧꯕ꯫ ꯑꯣ꯫ ꯃꯥꯁꯨ ꯉꯁꯥꯏꯒꯤ ꯆꯥꯛꯊꯥꯎꯗꯣ ꯈꯔ ꯌꯥꯎꯁꯜꯂꯨꯔ ꯀꯧꯅꯤꯅ꯫ ꯁꯥꯗꯅ ꯁꯨꯝ ꯀꯥꯔꯦ꯫ "ꯚꯥꯏ, ꯑꯝꯇ ꯈꯥꯏꯗꯣꯛꯂꯨ ꯍꯣꯏ꯫ ꯃꯌꯥꯏ ꯈꯪꯄ꯭ꯔꯦꯛ ꯈꯪꯍꯟ ꯆꯠꯍꯟꯒꯦ꯫ ꯑꯝꯇ ꯊꯧꯖꯤꯜꯂꯨ" ꯍꯥꯏꯖꯥꯠꯅꯦ꯫ ꯊꯧꯖꯤꯜꯂꯨ꯫ ꯃꯌꯥꯏꯗꯁꯦ ꯁꯔꯔꯔꯔ ꯊꯧꯖꯤꯜꯂꯨ ꯍꯥꯏꯖꯥꯠꯅꯦ꯫ ꯑꯁ, ꯍꯥꯟꯅꯗꯤ ꯊꯠ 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 ꯂꯥꯎꯔꯝꯖꯥꯠꯅꯤꯗ꯫ ꯆꯠꯂꯝꯃꯤꯅꯦ꯫ ꯑꯗꯒꯤ ꯃꯤꯒꯤ ꯇ꯭ꯔꯛ ꯒꯥꯔꯤꯒꯤ ꯃꯥꯏ ꯑꯄꯪꯕꯗꯨꯔ ꯃꯥꯏ ꯃꯣꯇꯣꯔ ꯁꯥꯏꯀꯜꯅ ꯕꯔꯥꯡ ꯍꯦꯛꯇ ꯊꯦꯡꯅꯕꯖꯥꯠꯅꯤ꯫ ꯑꯁ, ꯏꯃꯥꯏ, ꯃꯣꯇꯣꯔ ꯁꯥꯏꯀꯜꯅ ꯃꯇꯠ ꯃꯇꯠ ꯇꯥꯔꯕꯖꯥꯠꯅꯤꯗ꯫ ꯃꯩꯈꯨ ꯋꯥ ꯋꯥ ꯀꯥꯗꯅ꯫ ꯏꯍꯦ꯫ ꯑꯗꯒꯤ ꯅꯨꯃꯤꯠꯇꯣ ꯅꯣꯡꯃꯥꯏꯖꯤꯡ ꯅꯨꯃꯤꯠꯅꯤꯅ꯫ ꯍꯣꯏ꯫ ꯅꯨꯃꯤꯠꯇꯨ ꯁꯟꯙꯥ ꯌꯥꯆꯪꯉꯛꯄꯒꯤ ꯇꯥꯟꯖꯥꯗꯅꯦ ꯇꯧꯔꯤꯁꯦ꯫ ꯁꯉꯥꯛꯐꯝꯒꯤ ꯑꯗꯨꯋꯥꯏꯗꯔꯅꯦ? ꯁꯉꯥꯛꯐꯝꯒꯤ ꯑꯗꯨꯋꯥꯏꯗ꯫ ꯍꯣꯏ꯫ ꯃꯅꯤꯡ ꯊꯪꯕ ꯅꯥꯀꯟꯗ ꯑꯩꯈꯣꯏꯒꯤ ꯗꯨꯀꯥꯟꯒꯁꯨ ꯂꯩꯗꯥꯏꯗꯣ? ꯂꯩ, ꯂꯩ꯫ ꯑꯗꯨꯋꯥꯏꯗ ꯑꯩꯈꯣꯏꯒꯤ ꯇ꯭ꯔꯤꯅꯥꯊ ꯈꯨꯔꯝꯗꯅ ꯑꯍꯨꯝ ꯃꯔꯤ ꯂꯩꯔꯝꯖꯥꯠꯅꯤꯗ꯫ ꯑꯣ, ꯑꯍꯜ꯫ ꯑꯗ ꯑꯩꯈꯣꯏ ꯈꯔ, ꯃꯣꯏ ꯍꯤꯗꯥꯛ ꯊꯛꯄ ꯄꯥꯝꯕ? ꯍꯤꯗꯥꯛ ꯊꯛꯄ ꯄꯥꯝꯖꯕ ꯒꯟꯖꯥꯗꯣ ꯈꯔ ꯆꯤꯡꯁꯤꯜꯂꯨꯔꯕꯖꯥꯠꯅꯤꯗ꯫ ꯑꯣ꯫ ꯑꯗ, ꯏꯃꯥ ꯏꯕꯦꯝ, ꯃꯣꯇꯣꯔ ꯁꯥꯏꯀꯜꯒ ꯒꯥꯔꯤꯒ ꯊꯦꯡꯅꯈ꯭ꯔꯦꯅꯦꯍꯦ꯫ ꯉꯥꯏꯈꯣ, ꯏꯁꯩ ꯑꯝꯇ ꯂꯦꯞꯈꯤꯁꯤ, ꯑꯗꯨꯅ ꯃꯣꯏ ꯑꯁꯣꯏ ꯑꯉꯥꯝ ꯑꯝꯇ ꯌꯦꯡꯁꯤ, ꯀꯅꯥ ꯀꯅꯥ ꯏꯁ, ꯑꯃꯨꯛ ꯆꯦꯟꯊꯣꯛꯈ꯭ꯔꯦ꯫ ꯆꯦꯟꯊꯣꯛꯈ꯭ꯔꯦ꯫ ꯒꯥꯔꯤ ꯑꯅꯤ ꯊꯦꯡꯒꯥꯏꯅꯈ꯭ꯔꯦꯅꯦ꯫ ꯑꯅꯤ ꯊꯦꯡꯒꯥꯏ꯫ ꯆꯦꯟꯊꯔ ꯌꯦꯡꯉꯕꯖꯥꯠꯅꯦ꯫ ꯍꯣꯏ꯫ ꯌꯦꯡꯕꯗ ꯃꯣꯇꯣꯔ ꯁꯥꯏꯀꯜꯗꯨ ꯂꯧ ꯌꯥꯔꯣꯏ, ꯃꯁꯤꯗꯤ ꯃꯇꯝꯇ ꯇꯥꯔꯦ꯫ ꯃꯤ ꯑꯅꯤ ꯁꯨꯈꯤꯒꯨꯝ ꯇꯧꯏ, ꯉꯁꯥꯏ ꯇꯣꯡꯕꯗꯨ ꯃꯣꯇꯣꯔ ꯁꯥꯏꯀꯜꯗ ꯀꯔꯥꯏ ꯀꯔꯥꯏ ꯆꯠꯈ꯭ꯔꯦ ꯁꯨꯝ ꯌꯦꯡꯖꯥꯠꯅꯤꯗ꯫ ꯑꯃꯗꯨꯃꯗꯤ ꯃꯅꯤꯡꯗ ꯅꯞꯄꯗꯨꯗꯤ ꯂꯥꯛꯇꯅ ꯂꯪꯊꯣꯛꯇꯅ ꯃꯥꯗꯤ ꯑꯗꯨꯝ ꯍꯦꯛ ꯀꯩꯅꯣ ꯇꯧꯕꯗ ꯇꯥꯕꯗ ꯃꯇꯠ ꯃꯇꯠ ꯇꯥ ꯂꯩꯔꯝꯃꯕꯖꯥꯠꯅꯤꯗ꯫ ꯑꯣ, ꯈꯨꯗꯛꯇ ꯑꯗꯨꯝ ꯂꯣꯏꯔꯦ꯫ ꯈꯨꯗꯛꯇ ꯑꯗꯨꯝ ꯂꯣꯏꯔꯝꯃꯕꯖꯥꯠꯅꯤꯗ꯫ ꯀꯩꯅꯣ, ꯑꯩ ꯏꯆꯥ ꯅꯨꯄꯥꯗꯨꯗꯤ ꯍꯤꯡꯕ ꯌꯥꯅ ꯁꯣꯔꯣꯛ ꯅꯥꯂꯥꯗꯨꯗ ꯀꯞ ꯀꯞ ꯆꯤꯡ ꯂꯩꯖꯔꯝꯕꯅꯦ꯫ ꯑꯣ꯫ ꯑꯗꯩ, "ꯍꯦ, ꯃꯁꯤꯗꯤ ꯍꯤꯡꯗꯣꯔꯤ ꯍꯦ꯫ ꯃꯁꯤ ꯃꯁꯥꯁꯤ ꯂꯦꯡꯒꯨꯝ ꯀꯔꯤꯒꯨꯝ ꯇꯧꯏ꯫ ꯑꯗꯨ ꯂꯥꯎ, ꯃꯁꯤꯃꯗꯤ ꯀꯔꯤꯒꯤ ꯑꯁꯣꯏ ꯑꯉꯥꯝ ꯃꯈꯣꯡ ꯑꯝꯇ ꯁꯣꯏꯕ꯭ꯔꯥ ꯌꯦꯡꯁꯤ ꯂꯥꯎꯅ" ꯄꯔꯞ ꯄꯔꯞ ꯆꯪꯁꯤꯜꯂꯒ ꯑꯍꯟ ꯒ꯭ꯌꯥꯟ ꯇꯥꯕ, ꯒꯟꯖꯥ ꯐꯖꯅ ꯉꯥꯎꯔꯕ ꯒ꯭ꯌꯥꯟ ꯇꯥꯔꯕ ꯑꯃꯅ ꯍꯥꯏꯖꯥꯠꯅꯦ꯫ "ꯑꯦ, ꯃꯁꯤ ꯑꯁꯣꯏꯕ ꯑꯃ ꯂꯩꯔꯦ꯫ ꯆꯨꯝꯊꯣꯛꯄꯤꯔꯗꯤ ꯌꯥꯝ ꯐꯅꯤ꯫ ꯃꯥꯏ ꯃꯉꯛꯁꯦ ꯈꯤꯇꯪ ꯂꯩꯊꯣꯛꯈ꯭ꯔꯦ, ꯃꯁꯤ ꯑꯝꯇ ꯆꯨꯝꯊꯣꯛꯄꯤꯁꯤ꯫" ꯃꯉꯛ ꯂꯩꯊꯣꯛꯑꯦꯗꯤ? ꯃꯉꯛ, ꯏꯃꯥ, ꯐꯨꯔꯤꯠꯀꯤ ꯃꯥꯏꯑꯣꯟ ꯌꯦꯡꯉꯛꯏꯕ, ꯐꯨꯔꯤꯠꯇꯤ ꯀꯨꯗꯥꯝꯒꯤ꯫ ꯀꯨꯗꯥꯝ ꯇꯨꯡꯂꯣꯝꯕ ꯑꯃꯗ ꯐꯨꯔꯤꯠ ꯃꯉꯛ ꯂꯩꯊꯣꯛꯈ꯭ꯔꯦ ꯁꯤꯅꯤꯗꯅ꯫ ꯃꯉꯛ ꯑꯁꯤ ꯆꯨꯝꯊꯣꯛꯄꯤꯁꯤ, ꯃꯉꯛ ꯑꯁꯤ ꯄꯩꯈ꯭ꯔ ꯃꯥꯜꯂꯦ ꯍꯥꯏꯗꯅ꯫ ꯍꯥꯟꯅ ꯏꯆꯨꯝ ꯆꯨꯝꯅ ꯄꯥꯟꯖꯔꯤꯕ ꯃꯉꯛꯇꯣ ꯃꯌꯥꯝ ꯆꯪꯗꯅ ꯐꯨꯔꯤꯠꯀꯤ ꯃꯥꯏꯑꯣꯟ ꯌꯦꯡꯕ꯫ ꯐꯨꯔꯤꯠꯀꯤ ꯃꯥꯏꯑꯣꯟ ꯌꯦꯡ ꯃꯌꯥꯝ ꯆꯪꯗꯅ ꯂꯩꯊꯠꯇꯅ ꯍꯥꯠꯇꯣꯛꯑꯝꯃꯤꯅꯦ꯫ ꯏꯃꯥ ꯏꯄꯦꯝꯃ꯫ ꯁꯤꯅꯤ ꯂꯥꯏꯅꯥ ꯄꯥꯀꯥ ꯃꯤꯁꯤ ꯚꯥꯂꯣ ꯍꯥꯏꯔꯤ꯫ ꯇꯝꯅꯤꯡꯗꯦ꯫ ꯑꯣꯖꯥ, ꯅꯨꯡꯉꯥꯏꯇꯅ ꯇꯥꯈ꯭ꯔꯦꯗ ꯄꯥꯎꯗꯣ꯫ ꯑꯣꯖꯥ꯫ ꯑꯣꯖꯥ꯫ ꯅꯨꯡꯉꯥꯏꯔꯦꯗ, ꯑꯣꯖꯥ꯫ ꯑꯣꯖꯥ, ꯈꯔ ꯂꯦꯡꯕꯤꯌꯨ ꯌꯥ꯫ ꯑꯩ ꯔꯦꯗꯤꯑꯣꯗ ꯄꯥꯎ 7:30 ꯄꯥꯎ ꯇꯥꯔꯨꯕꯅꯤꯅꯦ꯫ ꯍꯩꯃꯥ, ꯄꯥꯎ ꯇꯥꯗ ꯀꯨꯏꯔꯦꯗꯣ꯫ 7:30ꯒꯤ ꯄꯥꯎ꯫ ꯑꯁ, ꯉꯁꯤꯗꯤ ꯁꯔꯀꯥꯔ ꯔꯦꯗꯤꯑꯣ 7:30 ꯄꯥꯎ ꯅꯨꯡꯉꯥꯏꯔꯦꯗ꯫ ꯀꯔꯤ ꯀꯔꯤ ꯄꯥꯎ? ꯉꯥꯏꯈꯣ, ꯏꯪꯒ꯭ꯔꯥꯖꯤ ꯑꯣꯏꯅ ꯂꯥꯛꯄ꯭ꯔꯥ, ꯃꯩꯇꯩꯔꯣꯟ ꯑꯣꯏꯅ ꯂꯥꯛꯄ꯭ꯔꯣ? ꯃꯩꯇꯩꯔꯣꯟ ꯑꯣꯏꯅ ꯂꯥꯛꯏ꯫ ꯃꯩꯇꯩꯔꯣꯟ ꯄꯥꯎꯗꯨꯅ ꯑꯩ ꯇꯥꯅꯤꯡꯉꯤꯁꯦ꯫ ꯃꯁꯥ ꯇꯥꯅꯤꯡꯉꯤꯅꯦ꯫ ꯉꯁꯤ ꯄꯥꯎ ꯐꯖꯅ ꯂꯩꯄꯥꯛꯀꯤ ꯑꯣꯏꯕ ꯐꯖꯅ ꯁꯟꯗꯣꯔꯛꯈ꯭ꯔꯦ꯫ ꯀꯔꯤ ꯀꯔꯤ ꯌꯥꯎꯔꯛꯀꯦ? ꯑꯗ ꯉꯁꯤ ꯂꯥꯎꯊꯣꯛꯈꯤꯗꯕ? ꯍꯣꯏ, ꯈꯪꯗꯣꯛꯑꯕ꯭ꯔꯥ? ꯍꯣꯏꯅꯦ꯫ ꯌꯥꯝ ꯐꯖꯅ ꯂꯥꯎꯊꯣꯔꯛꯏꯕꯣ꯫ ꯀꯔꯤ ꯀꯔꯤ ꯌꯥꯎꯔꯛꯀꯦ? ꯑꯀꯥꯁꯕꯥꯅꯤ ꯏꯝꯐꯥꯜ ꯂꯥꯟꯊꯣꯛꯆꯔꯦ ꯄꯥꯎ ꯁꯤꯗ ꯕꯤꯕꯨꯂꯥ ꯗꯦꯕꯤꯅ ꯄꯥꯎ ꯄꯥꯔꯤꯌꯦꯅꯦ꯫ ꯕꯤꯕꯨꯂꯥ ꯗꯦꯕꯤꯅ ꯄꯥꯎꯗꯨꯕ ꯄꯥꯔꯤꯑꯕ꯫ ꯑꯩ ꯔꯦꯗꯤꯑꯣ ꯑꯅꯧꯕꯅꯤ꯫ ꯔꯦꯗꯤꯑꯣ ꯑꯅꯧꯕ ꯑꯣꯏꯔꯝꯃꯅꯤꯕ ꯃꯥꯏ꯫ ꯍꯌꯦꯡ ꯑꯌꯨꯛ ꯄꯨꯡ 7:30 ꯇꯥꯔꯕ ꯃꯇꯝ ꯃꯍꯥꯔꯥꯅꯤ ꯊꯣꯡꯈꯣꯡꯂꯩ ꯁꯥꯃꯨꯁꯤ ꯂꯝꯖꯦꯟ ꯊꯥꯔꯕ ꯌꯥꯏꯌꯦꯅꯦ꯫ ꯃꯣꯏꯒꯤ ꯃꯁꯤ ꯔꯦꯗꯤꯑꯣꯁꯤ ꯊꯥꯏꯂꯦꯟꯒꯥꯏꯗ ꯑꯣꯏꯔꯝꯒꯅꯤ꯫ ꯑꯣ꯫ ꯖꯄꯥꯟ ꯐꯥꯎ ꯅꯠꯂꯝꯃꯣꯏ꯫ ꯌꯥꯝ ꯐꯖꯅ ꯂꯥꯎꯊꯣꯔꯛꯑꯦꯅꯦ꯫ ꯅꯨꯡꯅ ꯁꯥꯕ ꯁꯥꯃꯨꯗꯣ ꯂꯝꯖꯦꯟ ꯊꯥꯔꯅꯦꯕ꯫ ꯔꯦꯗꯤꯑꯣ ꯂꯥꯎꯊꯣꯔꯛꯑꯦ꯫ ꯃꯤ ꯆꯦꯛꯁꯟ ꯐꯩ꯫ ꯃꯁꯤꯒꯤ ꯂꯣꯏꯁꯤꯜꯂꯛꯄꯒ ꯂꯣꯏꯅꯅ ꯙꯔꯃꯁꯥꯂꯥꯗ ꯂꯩꯕ ꯃꯍꯥꯇꯃꯥ ꯒꯥꯟꯙꯤꯖꯤꯅ ꯃꯤꯌꯥꯝꯗ ꯚꯥꯁꯣꯟ ꯄꯤꯔꯕ ꯌꯥꯏ꯫ ꯅꯨꯡꯅ ꯁꯥꯕꯗꯣ ꯕꯥꯁꯣꯟ ꯄꯤꯅꯦꯕ꯫ ꯑꯉꯛꯄ ꯋꯥꯅꯤ, ꯅꯣꯔꯣꯛ ꯇꯥꯈ꯭ꯔꯒꯦ꯫ ꯌꯥꯝ ꯌꯥꯎꯏꯅꯦ꯫ ꯑꯅꯧꯕ ꯄꯥꯎ ꯑꯅꯧꯕꯅꯤ꯫ ꯉꯔꯥꯡ ꯄꯨꯡ 10 ꯇꯥ ꯃꯇꯝꯗ ꯑꯋꯥꯡ ꯁꯦꯛꯃꯥꯏꯗ ꯏꯝꯐꯥꯜ ꯁꯣꯍꯣꯔ ꯐꯥꯎ ꯃꯈꯣꯡ ꯇꯦꯛꯄ ꯅꯤꯄꯥꯅꯤ ꯂꯝꯖꯦꯟ ꯊꯥꯔꯦꯅꯦ꯫ ꯃꯈꯣꯡ ꯇꯦꯛꯄꯅꯤꯗꯤ ꯂꯝꯖꯦꯟ ꯆꯦꯜꯍꯜꯂꯤꯕ꯫ ꯍꯥꯏꯐꯦꯠ ꯆꯦꯜꯂꯝꯃꯅꯤ꯫ ꯃꯁꯤ ꯉꯝꯃꯔꯣꯏ꯫ ꯄꯥꯎꯁꯤ ꯑꯣꯟꯊꯣꯛꯅ ꯁꯟꯗꯣꯔꯛꯑꯅꯤ꯫ ꯍꯣꯏ, ꯍꯣꯏ꯫ ꯉꯔꯥꯡ ꯅꯨꯡꯗꯥꯡ ꯄꯨꯡ 10 ꯇꯥ ꯃꯇꯝꯗ ꯃꯔꯣꯟ ꯊꯣꯛꯇꯕ ꯅꯤꯄꯥ ꯑꯃ ꯃꯤꯅꯤꯁꯇꯔꯒ ꯑꯀꯨꯞꯄ ꯋꯥꯔꯤ ꯁꯥꯔꯦꯅꯦ꯫ ꯃꯔꯣꯟ ꯊꯣꯛꯇꯕꯗꯨꯒ ꯃꯤꯅꯤꯁꯇꯔꯒ ꯑꯀꯨꯞꯄ ꯋꯥꯔꯤ ꯁꯥꯔꯤꯕ꯫ ꯃꯗꯨꯗꯤ ꯂꯥꯟꯒꯤ ꯑꯣꯏꯔꯝꯃꯅꯤ꯫ ꯂꯥꯟꯒꯤ ꯋꯥ ꯑꯣꯏꯔꯝꯒꯅꯤ, ꯃꯔꯣꯟ ꯊꯣꯛꯇꯕꯗꯨꯒ ꯉꯥꯡꯅꯔꯤꯗꯨ꯫ ꯌꯥꯝ ꯌꯥꯎꯈꯤꯕꯅꯦ꯫ ꯀꯔꯤ ꯀꯔꯤ ꯌꯥꯎꯏ? ꯃꯅꯤꯄꯨꯔ ꯏꯔꯥꯡ ꯍꯧꯔꯤꯁꯦ ꯅꯝꯊꯅꯕꯒꯤꯗꯃꯛ ꯅꯥꯎꯔꯤ ꯄꯥꯏꯕ ꯃꯉꯥ ꯆꯤꯡꯉꯥꯗ ꯊꯝꯈ꯭ꯔꯦꯅꯦ꯫ ꯏꯃꯥ ꯏꯄꯦꯝꯃ, ꯅꯥꯎꯔꯤ꯫ ꯅꯥꯎꯔꯤ ꯄꯥꯏꯕ ꯃꯉꯥ ꯊꯝꯈ꯭ꯔꯕ꯫ ꯑꯅꯤ ꯂꯩꯕꯗ ꯑꯣꯛꯑꯕꯗ꯫ ꯅꯪꯅ ꯊꯕꯛꯁꯨ ꯌꯥꯝ ꯂꯧꯅꯦꯅꯦ꯫ ꯊꯕꯛ ꯂꯧꯅꯤ ꯍꯥꯏꯕ꯭ꯔꯥ? ꯔꯣꯂꯔ ꯅꯨꯡꯁꯤꯠ ꯍꯥꯟꯅ ꯃꯤ 25 ꯂꯧꯅꯦꯅꯦ꯫ ꯌꯥꯔꯦꯅꯦ, ꯑꯗꯨꯗꯤ ꯂꯧꯁꯤꯟꯕ ꯑꯉꯥꯡꯗ ꯆꯪꯕ ꯌꯥꯏ꯫ ꯊꯕꯛꯇꯤ ꯐꯅꯌꯥꯝ ꯂꯩꯔꯦ ꯑꯗꯨꯗꯤ꯫ ꯌꯥꯝ ꯂꯩꯔꯦ꯫ ꯊꯕꯛ ꯊꯥꯖꯤꯟꯕ ꯌꯥꯔꯦ ꯑꯉꯥꯡꯁꯤꯡ꯫ ꯏꯔꯣꯏꯁꯦꯝꯕ ꯖꯨꯗ ꯂꯩꯔꯤꯕ ꯂꯥꯏꯔꯦꯟ ꯑꯁꯤ ꯊꯥꯡꯗꯣꯛ ꯊꯥꯡꯖꯤꯟ ꯇꯧꯅ ꯃꯤ 15 ꯑꯃꯁꯨ ꯂꯧꯅꯦ꯫ ꯂꯥꯏꯔꯦꯟ ꯊꯥꯡꯗꯣꯛ ꯊꯥꯡꯖꯤꯟ ꯇꯧꯅꯕ꯫ ꯑꯗꯨ ꯑꯩ ꯌꯥꯎꯔꯣꯏꯗ꯫ ꯑꯩ ꯑꯉꯥꯡ ꯌꯥꯝ ꯈꯥꯝꯃꯨꯒꯦ, ꯀꯩꯅꯣ ꯄꯥꯎ ꯇꯥ ꯆꯠꯂꯝꯗꯅ꯫ ꯍꯣꯏꯅꯦ꯫ ꯀꯩ ꯃꯆꯤꯟ ꯁꯦꯡꯅ ꯃꯤ 50 ꯑꯃꯁꯨ ꯂꯧꯅꯦ꯫ ꯀꯩ ꯃꯌꯥꯗꯣ? ꯀꯩ ꯃꯌꯥ ꯑꯆꯧꯕꯗꯨ ꯁꯦꯡꯅꯕ꯫ ꯌꯥꯎꯔꯣꯏ꯫ ꯑꯉꯥꯡꯁꯨ ꯊꯥꯗꯣꯛꯅꯕ꯫ ꯁꯔꯀꯥꯔ ꯊꯕꯛ ꯌꯥꯝ ꯂꯧꯗꯣꯔꯦꯃꯦ꯫ ꯀꯔꯤ, ꯀꯔꯤ? ꯂꯤꯜ ꯀꯥꯞ ꯊꯥꯅ ꯃꯤ 75ꯁꯨ ꯂꯧꯅꯦ꯫ ꯂꯤꯜꯗ ꯀꯥꯞ ꯊꯥꯔꯗꯤ ꯂꯪꯉꯅꯤꯌꯦ꯫ ꯁꯤꯞ ꯅꯥꯜꯂꯅꯤ꯫ ꯅꯣꯡꯁꯨ ꯌꯥꯝ ꯌꯥꯎꯋꯦꯅꯦ꯫ ꯍꯣꯏ, ꯍꯣꯏ, ꯑꯗꯨꯒꯨꯝꯕ ꯀꯔꯤ ꯀꯔꯤ ꯌꯥꯎꯔꯛꯏ, ꯑꯣꯖꯥ? ꯑꯣꯖꯥ, ꯑꯁꯤꯐꯥꯎ ꯇꯥꯔꯛꯑꯦꯅꯦ꯫ ꯑꯗꯨꯐꯥꯎ ꯇꯥꯔꯛꯄ꯭ꯔꯥ? ꯃꯗꯨꯗꯒꯤ ꯍꯦꯟꯅ ꯇꯥꯔꯛꯇ꯭ꯔꯦ? ꯇꯥꯔꯛꯇ꯭ꯔꯦ꯫ ꯔꯦꯗꯤꯑꯣ ꯑꯅꯧꯕꯅꯤ꯫ ꯃꯗꯨ ꯔꯦꯗꯤꯑꯣ ꯑꯅꯧꯕꯅꯤ꯫ ꯃꯗꯨ ꯑꯣꯖꯥ, ꯔꯦꯗꯤꯑꯣ ꯑꯅꯧꯕ ꯐꯤꯂꯤꯞꯁ ꯍꯥꯏꯗꯨ ꯑꯣꯏꯔꯤꯕꯅꯤ꯫ ꯂꯩꯔꯨꯔꯅꯨ꯫ ꯂꯩꯔꯨꯔꯅꯨꯔꯥ? ꯑꯅꯧ ꯑꯅꯧꯕ ꯄꯥꯎ ꯉꯥꯛꯇ ꯀꯩ ꯃꯌꯥ ꯁꯦꯡꯅꯕ꯫ ꯂꯥꯎꯊꯣꯔꯛꯏꯕꯅꯤꯅꯦ꯫ ꯏꯃꯥ ꯏꯕꯦꯝꯃ, ꯑꯉꯥꯡ ꯅꯨꯄꯤ ꯊꯕꯛ ꯀꯥꯏꯈ꯭ꯔꯅꯤ꯫ ꯃꯗꯨ ꯕꯦꯔꯥ ꯂꯩꯇꯦ ꯑꯣꯖꯥ, ꯕꯦꯔꯥ ꯂꯩꯕ ꯋꯥꯅꯤꯀꯣ꯫ ꯕꯦꯔꯥ ꯂꯩꯕ ꯌꯨꯝꯗ ꯆꯠꯂꯒ ꯑꯉꯥꯡ ꯅꯨꯄꯤ ꯊꯤꯡꯍꯧꯔꯨꯁꯤꯅ꯫ ꯊꯤꯡꯍꯧꯔꯨꯁꯤ꯫ ꯃꯗꯨꯅ ꯂꯦꯝꯃꯅꯤꯀꯣ꯫ ꯃꯩꯇꯩ ꯑꯩꯈꯣꯏꯁꯤ ꯇꯁꯦꯡꯃꯛꯇꯤ ꯇꯦꯡꯕꯥꯟꯕ ꯃꯄꯨꯒꯤ ꯑꯍꯥꯟꯕ ꯅꯥꯎꯐꯣꯡꯅꯦ꯫ ꯃꯩꯇꯩ ꯑꯩꯈꯣꯏꯁꯤ ꯇꯁꯦꯡꯃꯛꯇꯤ ꯇꯦꯡꯕꯥꯟꯕ ꯃꯄꯨꯒꯤ ꯑꯍꯥꯟꯕ ꯅꯥꯎꯐꯣꯡꯅꯦ꯫ ꯍꯧꯖꯤꯛꯁꯨ ꯂꯩꯔꯤ ꯄꯣꯛꯅꯐꯝ ꯂꯝꯗ ꯃꯥꯂꯦꯝ ꯂꯩꯀꯣꯏ ꯄꯨꯡꯅꯦ꯫ ꯃꯩꯇꯩ ꯑꯩꯈꯣꯏꯁꯤ ꯇꯁꯦꯡꯃꯛꯇꯤ ꯇꯦꯡꯕꯥꯟꯕ ꯃꯄꯨꯒꯤ ꯑꯍꯥꯟꯕ ꯅꯥꯎꯐꯣꯡꯅꯦ꯫ ꯅꯣꯡꯃꯥꯏ ꯍꯥꯒꯕ꯭ꯔꯥ ꯍꯥꯗ ꯆꯤꯡ, ꯁꯦꯂꯣꯏꯅ ꯅꯤꯛꯀꯕ꯭ꯔꯥ ꯅꯤꯛꯇꯕ ꯆꯤꯡ, ꯌꯣꯏꯕꯨ ꯅꯣꯏ ꯅꯣꯏ ꯊꯨꯝꯂꯩꯃꯒ ꯇꯝꯕ ꯀꯣꯔꯣ ꯑꯋꯥꯡꯕꯤ, ꯃꯁꯥꯕꯤ ꯃꯃꯥꯟ ꯉꯥꯏꯅ ꯆꯤꯡ, ꯄꯥꯈꯪ 100 ꯁꯤꯔꯒ ꯅꯨꯔꯥꯕꯨ 100 ꯉꯥꯏꯅ ꯆꯤꯡ, ꯅꯨꯔꯥꯕꯨ 100 ꯁꯤꯔꯒ ꯄꯥꯈꯪ 100 ꯉꯥꯏꯅ ꯆꯤꯡ꯫ ꯑꯣ꯫ ꯍꯥꯏ, ꯍꯥꯏ, ꯏꯕꯦꯝꯃ! ꯍꯥꯏ, ꯅꯪꯕꯨ ꯇꯥꯔꯤꯕ꯭ꯔꯅꯦ? ꯍꯩ, ꯑꯉꯥꯎꯕꯤꯁꯤ ꯇꯥꯗꯦꯅꯦ, ꯍꯩ, ꯏꯃꯨꯡꯗ ꯂꯩꯔꯤꯃꯤ ꯑꯗꯨꯕꯣ꯫ ꯏꯄꯥ ꯊꯕꯛ ꯑꯝꯇ ꯆꯠꯊꯣꯛꯎꯒꯦ꯫ ꯕꯤꯔꯤ ꯑꯃꯇꯪꯗꯤ ꯄꯨꯊꯣꯔꯛꯎꯗꯅ, ꯍꯩ꯫ ꯍꯩ, ꯉꯥꯏꯈꯣ, ꯉꯥꯏꯈꯣ, ꯑꯇꯩ ꯂꯥꯏꯔꯤ꯫ ꯉꯥꯏꯈꯣ, ꯕꯤꯔꯤꯗꯣ ꯏꯄꯥꯒꯤꯗ ꯌꯥꯎꯔꯦ꯫ ꯃꯁꯤ ꯍꯦꯛꯇ ꯊꯥꯒꯦ꯫ ꯑꯃꯨꯛ ꯈꯔꯁꯤꯅ ꯕꯖꯥꯔꯗꯒꯤ ꯑꯃꯨꯛ ꯂꯩꯕ ꯍꯥꯏꯗꯨ ꯇꯥꯈ꯭ꯔꯦ꯫ ꯑꯗꯨ, ꯍꯩ, ꯅꯨꯡꯁꯥ ꯐꯅ ꯁꯥꯏꯅꯦ, ꯍꯩ꯫ ꯁꯥꯇꯤꯟꯗꯨ ꯑꯃꯨꯛꯇ ꯄꯨꯊꯣꯔꯛꯀꯦꯔꯥ? ꯍꯥ? ꯉꯥꯏꯈꯣ, ꯉꯥꯏꯈꯣ꯫ ꯍꯥꯏ, ꯁꯥꯇꯤꯟꯗꯨ ꯄꯨꯊꯣꯔꯛꯑꯅꯨ, ꯌꯥꯔꯅꯤ꯫ ꯅꯣꯡ ꯈꯔ ꯃꯪꯉꯛꯏ꯫ ꯁꯥꯇꯤꯟ ꯄꯨꯗ꯭ꯔꯁꯨ ꯌꯥꯔꯅꯤ, ꯏꯄꯥ꯫ ꯀꯨꯝꯁꯤꯒꯤ ꯅꯣꯡꯗꯥꯁꯤꯗ ꯏꯄꯥꯕꯨ ꯑꯃꯨꯛꯇꯪ ꯏꯄꯨꯝ ꯊꯤꯟꯅ ꯆꯣꯠꯂꯕꯗꯤ, ꯏꯄꯥ ꯁꯥꯇꯤꯟ ꯄꯨꯗ꯭ꯔꯁꯨ ꯌꯥꯔꯦ꯫ ꯅꯨꯡꯁꯤꯗ, ꯏꯆꯥ ꯅꯨꯄꯤ ꯑꯃꯈꯛꯇꯪ ꯂꯩꯖꯩ꯫ ꯀꯝꯗꯧꯒꯦꯕꯨ, ꯑꯩꯅꯗꯤ ꯅꯤꯉꯣꯜ ꯄꯥꯝꯖꯕ, ꯑꯗꯨꯒ ꯅꯨꯄꯤ ꯑꯣꯏꯅ ꯄꯣꯛꯂꯛꯑꯦ꯫ ꯑꯉꯛꯄ ꯍꯥꯏꯗꯨ ꯑꯣꯏꯈ꯭ꯔꯦ꯫ ꯍꯧꯖꯤꯛꯀꯥꯟꯁꯦ ꯅꯤꯉꯣꯜ ꯍꯥꯏꯕ ꯑꯃ, ꯅꯨꯄꯤ ꯍꯥꯏꯕ ꯑꯃ ꯑꯅꯤ ꯈꯥꯏꯗꯣꯛꯏꯅꯦ ꯃꯇꯝꯁꯦ꯫ ꯑꯩꯗꯤ ꯑꯩꯈꯣꯏꯒꯤ ꯅꯤꯉꯣꯜ ꯍꯥꯏꯔꯤꯁꯤꯅ ꯀꯩꯗꯧꯒꯦꯕꯨ, ꯑꯩꯒꯤ ꯏꯃꯨꯡ ꯃꯅꯨꯡ ꯐꯨꯡꯒꯣꯏ ꯋꯥꯡꯒꯣꯏꯕ, ꯑꯗꯨꯒ ꯑꯗꯥꯒ ꯍꯥꯏꯗꯅ ꯆꯥꯛꯊꯣꯡ ꯐꯧꯁꯨ ꯇꯧꯗꯅ ꯂꯩꯕ, ꯑꯗꯨꯒꯨꯝꯕꯗꯨꯅ ꯅꯤꯉꯣꯜ꯫ ꯑꯗꯨꯒ ꯅꯨꯄꯤ ꯍꯥꯏꯔꯤꯁꯤꯅ ꯀꯔꯝꯕꯅꯣ ꯍꯥꯏꯕ ꯃꯇꯝꯗ, ꯍꯧꯖꯤꯛꯀꯥꯟꯒꯤ ꯆꯣꯡꯕ ꯐꯟꯕ ꯁꯥꯟꯅꯔꯣꯏ ꯀꯩꯗꯧꯕ ꯑꯁꯤꯗ ꯌꯥꯎꯕ ꯃꯣꯏꯁꯤꯅ ꯅꯨꯄꯤꯔꯣꯝꯗ ꯑꯃꯨꯛ ꯆꯤꯡꯈ꯭ꯔꯦ꯫ ꯀꯔꯤꯅꯣ ꯑꯩ ꯏꯆꯥ ꯅꯨꯄꯤ ꯑꯁꯤꯅ ꯁꯥꯟꯅꯕꯁꯤꯗ ꯐꯪꯂꯤꯕ ꯄꯩꯁꯥ, ꯆꯍꯤ ꯆꯍꯤꯒꯤ, ꯊꯥ ꯊꯥꯒꯤ ꯁꯔꯀꯥꯔꯅ ꯄꯤꯔꯛ ꯄꯤꯔꯛꯇꯅ ꯄꯩꯁꯥꯁꯤꯕꯨ ꯑꯣꯟꯊꯣꯛ ꯌꯥꯝ ꯐꯪꯉꯦꯅꯦ꯫ ꯍꯧꯖꯤꯛꯄꯨ ꯁꯔꯀꯥꯔꯅ ꯁꯥꯟꯅꯔꯣꯏ ꯃꯌꯥꯝ ꯂꯧꯔꯤꯅꯦ꯫ ꯂꯧꯔꯤꯕ ꯁꯥꯟꯅꯔꯣꯏꯁꯤꯡ ꯑꯁꯤꯕꯨ ꯁꯥꯟꯅꯕ ꯍꯥꯏꯕꯁꯤꯒꯤ ꯃꯅꯨꯡ ꯆꯜꯂꯤꯁꯤꯕꯨ ꯀꯔꯤ ꯀꯔꯤ ꯑꯣꯏꯔꯤꯗꯅꯣ ꯈꯪꯗ꯭ꯔꯦꯅꯦ꯫ ꯅꯍꯥꯟꯗꯤ ꯑꯩꯈꯣꯏ ꯂꯩꯀꯥꯏꯒꯤ ꯄꯥꯈꯪ ꯈꯔ ꯁꯥꯟꯅꯕꯅꯦ ꯍꯥꯏꯗꯅ ꯗꯕꯟ ꯊꯥꯗꯅ ꯃꯣꯏꯗꯤ ꯅꯨꯃꯤꯠ ꯍꯨꯝꯅꯤꯒ ꯍꯧꯒꯠꯇꯈꯩ ꯁꯥꯟꯅꯔꯕꯣꯏꯗꯣ꯫ ꯃꯣꯏ ꯃꯉꯥ ꯇꯔꯨꯛ ꯄꯨꯟꯁꯤꯜꯂꯦꯔꯒ ꯀꯔꯤ ꯁꯥꯟꯅꯔꯤꯗꯨ ꯃꯃꯤꯡꯗꯨꯕꯨ ꯐꯖꯩꯅꯦ, ꯐꯂꯥꯁ ꯍꯥꯏꯕ꯭ꯔꯥ ꯀꯩꯅꯣ? ꯃꯗꯨ ꯁꯥꯟꯅꯕꯗꯨꯗꯗꯤ ꯏꯃꯥ ꯏꯕꯦꯝꯃ ꯀꯅꯥꯅꯣꯝꯅ ꯇꯥꯎꯔ ꯃꯥꯜꯂꯦ, ꯊꯅꯥ ꯂꯥꯛꯑꯒ ꯐꯥꯏꯅꯦ꯫ ꯑꯗ ꯅꯤꯄꯥ ꯑꯃꯅ ꯀꯔꯤ ꯍꯥꯏꯒꯦ? "ꯀꯩꯅꯣ ꯕꯥꯕꯨ ꯑꯩꯈꯣꯏ ꯐꯥꯕꯤꯔꯤꯁꯦ?" "ꯑꯦ, ꯖꯨꯋꯥꯔ ꯁꯥꯟꯅꯕꯩ ꯐꯥꯔꯤꯅꯤ꯫" "ꯑꯩꯄꯥ, ꯁꯥꯟꯅꯔꯣꯏꯁꯤꯕꯨ ꯃꯅꯥ ꯄꯤ ꯍꯥꯏꯗꯥꯏ? ꯁꯥꯟꯅꯔꯣꯏꯕꯨ ꯐꯥꯔꯗꯤ ꯀꯗꯥꯏꯗꯩ ꯌꯥꯗꯒꯦ?" ꯀ ꯍꯥꯏꯗꯅ ꯑꯣꯟꯊꯣꯛ ꯑꯣꯟꯊꯣꯛꯄ ꯋꯥꯔꯤꯁꯦ ꯖꯥꯠ ꯖꯥꯠꯁꯦ ꯁꯨꯝ ꯇꯥꯏ꯫ ꯁꯥꯟꯅꯕ ꯍꯥꯏꯕꯁꯤꯒꯤ ꯃꯅꯨꯡ ꯆꯜꯂꯕꯅꯤꯅꯦ ꯖꯨꯋꯥꯔ ꯁꯥꯟꯅꯕꯁꯦ꯫ ꯑꯗꯨꯕꯨ ꯃꯣꯏꯅ ꯌꯥꯗꯦ ꯐꯥꯔꯤꯁꯤꯕꯨ ꯀꯔꯤꯒꯤꯅꯣ ꯈꯪꯗꯦꯅꯦ꯫ ꯆꯍꯤꯒꯤ ꯃꯅꯥ ꯐꯪꯉꯦꯗꯅ ꯁꯥꯟꯅꯖꯔꯨꯔꯀꯥꯟꯗ ꯐꯥꯗꯣꯛ ꯆꯪꯗꯅ, ꯖꯦꯜ ꯆꯪꯗꯅ, ꯑꯋꯥꯕ ꯇꯥꯕꯒꯤ ꯁꯦꯟ ꯇꯤꯡꯗꯅ ꯊꯅꯥꯗ ꯄꯤꯕꯗ ꯑꯗꯨꯝ ꯇꯥꯔꯦꯅꯦ ꯁꯦ꯫ ꯑꯣꯟꯊꯣꯛꯄꯅꯤꯗ, ꯕꯤꯔꯤ ꯑꯝꯇꯪ ꯊꯛꯁꯤꯅ ꯑꯃꯨꯛ ꯀꯝꯗꯧꯗꯧꯔꯤꯕ? ꯑꯣ, ꯏꯇꯥꯎ! ꯑꯣ, ꯏꯇꯥꯎ! ꯈꯨꯝꯗꯦꯅꯦ꯫ ꯑꯣ, ꯏꯇꯥꯎ! ꯑꯁ! ꯃꯃꯤꯠ ꯑꯁꯤ ꯑꯃꯨꯛꯇꯁꯨ ꯌꯦꯡꯉꯛꯇꯦ꯫ ꯑꯣ, ꯏꯇꯥꯎ! ꯑꯩꯅ ꯀꯧꯔꯤꯁꯤ ꯃꯁꯤ ꯇꯥꯔꯖꯥꯠꯁꯤ ꯈꯨꯝꯗ꯭ꯔꯤꯁꯦ꯫ ꯑꯩꯉꯣꯟꯗ ꯈꯨꯝꯅꯕ ꯈꯣꯟꯖꯦꯜ ꯑꯗꯣ ꯃꯌꯨꯝꯗꯅꯦ ꯃꯆꯥ ꯃꯁꯨ ꯋꯥꯔꯛꯅꯕꯒꯤ ꯈꯣꯟꯖꯦꯜꯗꯣ ꯊꯅꯝꯃ ꯃꯥꯅꯦꯅꯦ꯫ ꯌꯥꯔꯦ, ꯕꯤꯔꯤꯁꯤꯃ ꯊꯛꯑꯕꯗꯤ꯫ ꯑꯣ, ꯏꯇꯥꯎ! ꯑꯦ, ꯀꯩꯅꯣ ꯍꯦ? ꯈꯣꯟꯗꯥꯁꯤꯗꯤ꯫ ꯑꯣ, ꯏꯇꯥꯎ! ꯀꯩꯅꯣꯅꯦ? ꯑꯩ ꯉꯁꯥꯏꯗꯩ ꯀꯧꯁꯤ ꯅꯪ ꯇꯥꯗ꯭ꯔꯣ? ꯑꯦ, ꯑꯣꯟꯊꯣꯛ ꯑꯣꯟꯊꯣꯛꯄ꯫ ꯀꯩꯗꯧꯕꯩ ꯀꯧꯔꯛꯏꯅꯣ? ꯍꯥ? ꯈꯨꯝꯗ꯭ꯔꯦ ꯈꯪꯉꯗꯤ ꯇꯨꯃꯤꯟ ꯂꯩ ꯌꯥꯗ꯭ꯔꯣ? ꯍꯥ, ꯅꯠꯇꯦ, ꯑꯩꯅ ꯀꯧꯕꯗ ꯈꯨꯝꯗ꯭ꯔꯤꯁꯤ ꯅꯪ ꯀꯔꯤ ꯃꯔꯝꯒꯤꯅꯣ? ꯀꯔꯤ, ꯑꯩꯅ ꯇꯧꯔꯤ ꯊꯕꯛꯁꯤ ꯅꯪ ꯎꯕ꯭ꯔꯣ? ꯀꯔꯤ ꯇꯧꯔꯒꯦꯅꯦ? ꯉꯁꯥꯏꯗꯒꯤ ꯑꯩ ꯕꯤꯔꯤ ꯊꯛꯏꯁꯤꯗꯤ꯫ ꯑꯦ, ꯕꯤꯔꯤ ꯊꯛꯑꯒ ꯀꯧꯕ ꯈꯨꯝꯕ ꯌꯥꯗꯕ꯭ꯔꯥ? ꯍꯩꯃꯥ, ꯑꯩꯅ ꯁꯣꯝꯗ ꯕꯤꯔꯤꯁꯤ ꯃꯨꯠꯈꯤꯗ꯭ꯔꯥ ꯍꯥꯏꯅ ꯀꯟꯅ ꯆꯤꯡꯕ ꯍꯣꯠꯅꯔꯤꯌꯦ꯫ ꯅꯪꯅ ꯑꯃꯨꯛ ꯀꯧꯔꯛꯑꯣ, ꯅꯪꯅ ꯀꯧꯕꯗꯨ ꯈꯨꯝꯕ ꯍꯣꯠꯅꯔꯤꯉꯩꯗ ꯕꯤꯔꯤ ꯃꯨꯠꯈ꯭ꯔꯗꯤ ꯃꯩꯈꯦꯠ ꯃꯔꯨ ꯇꯤꯡꯉꯣꯏꯗ꯭ꯔꯣ? ꯍꯩꯃꯥ, ꯑꯃꯨꯛ ꯆꯝꯕ ꯌꯥꯗ꯭ꯔꯦꯅꯦ ꯏꯇꯥꯎ ꯅꯪꯕꯣ꯫ ꯍꯦꯔꯥ, ꯃꯩꯈꯦꯠ ꯃꯔꯨ ꯇꯤꯡꯅꯅꯕ ꯊꯕꯛ ꯑꯣꯟꯊꯣꯛ ꯑꯣꯟꯊꯣꯛꯄ ꯋꯥ ꯉꯥꯛꯇ꯫ ꯑꯗꯨꯅ ꯑꯩꯅ ꯊꯛꯈꯤꯒꯦ, ꯒ꯭ꯌꯥꯟ ꯇꯥꯅ ꯈꯨꯝꯃꯒꯦ ꯍꯥꯏꯗꯅ ꯋꯥꯈꯜ ꯇꯧꯔꯒ ꯂꯥꯛꯏꯃꯤꯅꯦ ꯏꯇꯥꯎ, ꯋꯥꯈꯜ ꯇꯧꯔꯒ꯫ ꯏꯁ, ꯅꯪꯁꯤ ꯋꯥꯈꯜ ꯈꯜꯂꯤꯗ ꯏꯇꯥꯎ꯫ ꯈꯜꯂꯤ ꯏꯇꯥꯎ, ꯑꯩꯗꯤ ꯈꯜꯂꯤ꯫ ꯈꯜꯂꯤ, ꯌꯥꯝ ꯈꯟꯈ꯭ꯔꯦꯗ꯫ ꯌꯥꯝ ꯈꯜꯂꯤ ꯏꯇꯥꯎ ꯏꯕꯨꯡꯉꯣ꯫ ꯌꯥꯝ ꯈꯜꯂꯤ꯫ ꯑꯗꯨꯅ ꯑꯩꯅ ꯈꯜꯂꯤꯕ ꯋꯥꯈꯜ ꯑꯁꯤꯗꯤ ꯏꯇꯥꯎ ꯑꯣꯟꯊꯣꯛꯅ ꯋꯥꯅ ꯈꯟꯈ꯭ꯔꯦꯗꯀꯣ ꯏꯇꯥꯎ꯫ ꯅꯪꯁꯨ ꯈꯜꯂꯨꯅꯦ ꯍꯦ꯫ ꯈꯜꯂꯨꯅꯦ ꯏꯇꯥꯎ, ꯑꯩꯅ ꯈꯜꯂꯤꯕꯁꯦ ꯑꯇꯩ ꯅꯠꯇꯦꯅꯦ꯫ ꯀꯔꯤꯅꯣ ꯅꯪ ꯈꯜꯂꯤꯗꯨꯕꯣ? ꯏꯍꯦ, ꯆꯥꯛ ꯆꯥꯕꯗ ꯐꯧꯃꯥꯟ ꯐꯥꯎ ꯈꯟꯗꯣꯛꯏꯃꯤꯅꯦ ꯑꯩꯗꯤ꯫ ꯑꯗꯨꯐꯥꯎ ꯈꯜꯂꯤꯕ? ꯈꯜꯂꯤꯕꯅꯤ꯫ ꯋꯥꯈꯜꯗꯤ ꯍꯦꯟꯗꯣꯛꯑꯗ꯫ ꯍꯦꯟꯗꯣꯛꯇꯅ ꯁꯨꯝ ꯈꯜꯂꯤꯕ꯫ ꯏꯇꯥꯎ ꯏꯕꯨꯡꯉꯣ, ꯍꯧꯖꯤꯛꯁꯤꯗꯤꯅꯦꯀꯣ꯫ ꯍꯩ, ꯃꯣꯟ ꯁꯦꯡꯉꯨꯅꯦ ꯍꯩ꯫ ꯏꯁ, ꯃꯣꯟ ꯁꯦꯡꯕꯗꯨ ꯅꯨꯡꯉꯥꯏꯈ꯭ꯔꯦꯅꯦ ꯏꯇꯥꯎ ꯏꯕꯨꯡꯉꯣ꯫ ꯃꯣꯟ ꯁꯦꯡꯕ ꯃꯤꯅ ꯃꯅꯨꯡꯉꯥꯏꯔꯝꯅꯤ꯫ ꯃꯣꯟ ꯁꯦꯡꯕꯁꯤ ꯆꯠꯊꯣꯛ ꯈꯣꯠꯇꯣꯛ ꯂꯝꯖꯥꯎ ꯁꯣꯔꯣꯛꯇ ꯆꯠꯄꯁꯨ ꯌꯦꯛꯅꯕ ꯇꯤꯡꯈꯪ ꯂꯩꯔꯝꯒꯅꯤ ꯍꯥꯏꯕ ꯆꯤꯡꯅꯗꯦ꯫ ꯃꯣꯟ ꯁꯦꯡꯕꯁꯤ ꯅꯨꯡꯉꯥꯏꯈ꯭ꯔꯦꯅ꯫ ꯏ, ꯀꯔꯤ ꯋꯥꯅꯣ? ꯇꯨꯝꯕ ꯍꯤꯞꯄ ꯆꯥꯕ ꯊꯛꯄꯗ ꯃꯣꯟꯕꯨ ꯁꯦꯡꯉꯗꯤ ꯏꯇꯥꯎ ꯅꯨꯡꯉꯥꯏꯈ꯭ꯔꯦꯗ꯫ ꯅꯨꯡꯉꯥꯏ, ꯅꯨꯡꯉꯥꯏ꯫ ꯃꯣꯟ ꯁꯦꯡꯉꯣ, ꯇꯨꯝꯕꯗ ꯃꯥ ꯆꯤꯛꯇꯕꯅꯦ ꯏꯇꯥꯎ꯫ ꯃꯣꯟ ꯁꯦꯡꯉꯣ꯫ ꯃꯣꯟꯕꯨ ꯁꯦꯡꯉꯕꯗꯤ ꯃꯥ ꯆꯤꯛꯇ꯭ꯔꯦꯗꯅ꯫ ꯃꯣꯟ ꯁꯦꯡ ꯅꯨꯡꯉꯥꯏꯈ꯭ꯔꯕꯅꯦ꯫ ꯏꯇꯥꯎ ꯏꯕꯨꯡꯉꯣ, ꯏꯇꯥꯎ ꯏꯕꯨꯡꯉꯣ, ꯑꯗꯨ ꯀꯔꯤꯒꯤꯅꯣꯅꯦ ꯏꯇꯥꯎ, ꯑꯩꯅ ꯈꯜꯂꯤꯕ ꯋꯥꯈꯜꯒꯁꯤ ꯅꯪꯅ ꯁꯦꯔꯥꯟꯅꯔꯗꯅ ꯄꯪꯀꯧ ꯀꯔꯤ ꯈꯜꯂꯤꯕꯅꯣ ꯏꯇꯥꯎ, ꯅꯪ ꯈꯜꯂꯤꯗꯣ? ꯑꯩꯅ ꯈꯜꯂꯤꯕꯁꯦ, ꯁꯔꯀꯥꯔꯒꯤ ꯋꯥꯐꯝꯗ ꯈꯜꯂꯤꯃꯤꯅꯦ ꯏꯇꯥꯎ, ꯁꯔꯀꯥꯔꯒꯤ꯫ ꯅꯦ, ꯑꯗꯨꯒꯤꯔꯅꯦ ꯋꯥꯔꯤ ꯁꯥꯅꯤꯡꯗꯅ? ꯁꯔꯀꯥꯔ ꯑꯁꯤ ꯏꯇꯥꯎ, ꯑꯩꯅ ꯁꯨꯝ ꯈꯟꯕꯗ ꯊꯨꯒꯥꯏꯔꯁꯤꯔꯥꯅ ꯈꯜꯂꯤꯌꯦ ꯑꯩꯅ꯫ ꯍꯔꯦ, ꯍꯔꯦ, ꯅꯪꯒꯨꯝꯕꯅ ꯏꯇꯥꯎ ꯁꯔꯀꯥꯔ ꯊꯨꯒꯥꯏ ꯉꯝꯕ꯭ꯔꯣ? ꯍꯦꯔꯥ, ꯀꯩꯁꯨ ꯂꯩꯇꯕ꯫ ꯁꯔꯀꯥꯔ ꯍꯣꯇꯦꯜꯗꯒ ꯐꯝꯕ ꯃꯌꯥꯝꯅ ꯊꯨꯒꯥꯏꯅꯔꯤꯕꯁꯤꯗꯤ ꯌꯥꯝꯈ꯭ꯔꯦꯅ꯫ ꯑꯗꯣ ꯑꯩꯅ ꯊꯨꯒꯥꯏꯕꯗꯤ ꯀꯔꯤ ꯉꯝꯃꯣꯏ? ꯁꯔꯀꯥꯔꯁꯤ ꯑꯩꯅ ꯅꯣꯡꯃ ꯁꯥꯎꯅꯤꯡꯉꯛꯄ ꯃꯇꯝ ꯑꯃꯗ ꯁꯨꯄꯥꯏ ꯄꯥꯏꯁꯤꯜꯂꯦꯔꯒ ꯋꯥꯡꯅ ꯊꯥꯡꯒꯠꯂꯒ ꯀꯣꯂꯥꯁꯇ ꯁꯦꯠ ꯂꯥꯎ ꯊꯥꯔꯗꯤ ꯄꯣꯝ ꯆꯥꯏ ꯆꯥꯏꯅꯤ꯫ ꯃꯗꯨꯗ ꯑꯩꯅ ꯌꯥꯝ ꯅꯨꯡꯁꯥ ꯊꯤꯕ ꯑꯃ ꯂꯩ, ꯏꯇꯥꯎ꯫ ꯀꯔꯤꯅꯣ ꯅꯪ ꯅꯨꯡꯁꯥ ꯊꯤꯔꯤꯗꯤ? ꯃꯗꯨꯗꯒꯤ ꯁꯔꯀꯥꯔ ꯊꯨꯒꯥꯏꯕꯒꯤ ꯃꯆꯦꯠ ꯃꯀꯥꯏ ꯃꯌꯥꯝꯗꯣ, ꯃꯗꯨꯅ ꯂꯩꯔꯛ ꯀꯣꯟꯁꯥꯡꯗ ꯂꯥꯛꯑꯦꯒ ꯖꯤꯞꯇꯒ ꯇꯣꯡꯉꯒ ꯂꯥꯎ ꯈꯣꯡꯒꯗꯣꯔꯤꯕ꯫ ꯑꯗꯨꯒ ꯃꯗꯨꯒꯤ ꯂꯩꯔꯛ ꯀꯣꯟꯁꯥꯡꯗ ꯉꯁꯥꯏ ꯁꯔꯀꯥꯔ ꯃꯆꯦꯠ ꯇꯥꯍꯧꯕꯗꯣ, ꯃꯗꯨ ꯄ꯭ꯔꯖꯥ ꯌꯨꯒꯗ꯭ꯔꯥ? ꯁꯤ ꯈꯛꯀꯤ ꯑꯩꯁꯨ ꯋꯥꯈꯜꯁꯦ ꯌꯥꯝ ꯈꯜꯂꯤꯖꯥꯠꯅꯤ, ꯏꯇꯥꯎ꯫ ꯌꯥꯝ ꯐꯔꯤꯕ ꯋꯥꯈꯜꯅꯤꯅꯦ꯫ ꯍꯣꯏ꯫ ꯁꯔꯀꯥꯔ ꯊꯨꯒꯥꯏꯕ ꯉꯝꯃꯔꯣꯏ, ꯏꯇꯥꯎ꯫ ꯀꯔꯤꯒꯤ? ꯁꯔꯀꯥꯔ ꯁꯦꯝꯈ꯭ꯔꯦ꯫ ꯍꯥ? ꯁꯔꯀꯥꯔ ꯁꯦꯝꯈ꯭ꯔꯦ꯫ ꯁꯔꯀꯥꯔ ꯁꯦꯝꯃꯦ? ꯅꯪ ꯍꯥꯏꯔꯒ ꯁꯤ ꯇꯥꯁꯤꯉꯥꯏꯔꯤ꯫ ꯁꯔꯀꯥꯔ ꯁꯦꯝꯃꯕꯣꯔꯦ? ꯁꯦꯝꯃꯦ꯫ ꯅꯍꯥꯟꯈꯩꯗꯤ ꯁꯦꯝꯗꯦ? ꯁꯦꯝꯗꯦ꯫ ꯑꯣ, ꯃꯣꯏ ꯅꯠ ꯋꯥꯠꯄ꯭ꯔꯥ, ꯁ꯭ꯀ꯭ꯔꯨ ꯋꯥꯠꯄꯅꯔꯥ? ꯀꯩꯅꯣ ꯍꯥꯏꯁꯦ? ꯅꯠꯇꯦ, ꯃꯣꯏꯅ ꯍꯟꯗꯛ ꯁꯦꯝꯖꯤꯜꯂꯦ ꯍꯥꯏꯔꯤꯁꯤꯕꯨ, ꯃꯣꯏꯒꯤ ꯀꯝꯄꯅꯤꯗꯒꯤ ꯃꯔꯩ ꯃꯔꯥꯡ ꯁ꯭ꯀ꯭ꯔꯨꯒ ꯈꯔ ꯂꯧꯔꯨꯔꯕ꯭ꯔꯥ, ꯃꯣꯏ ꯂꯩꯁꯜꯂꯒ ꯁꯦꯝꯃꯦ꯫ ꯅꯍꯥꯟꯈꯩ ꯁꯔꯀꯥꯔꯁꯦ ꯇꯣꯡꯅꯗꯗ꯭ꯔꯥ ꯑꯗꯨꯝ ꯊꯝꯃꯝꯅꯤꯅꯦ꯫ ꯍꯥꯏ, ꯁꯔꯀꯥꯔ ꯁꯦꯝꯃꯗꯤ ꯃꯟꯇ꯭ꯔꯤ ꯆꯥꯎꯊꯣꯛꯑꯦ ꯍꯥꯏꯕꯅꯤꯅꯦ꯫ ꯍꯥ? ꯁꯔꯀꯥꯔ ꯆꯥꯎꯊꯣꯛꯏꯕ? ꯁꯔꯀꯥꯔ ꯆꯥꯎꯊꯣꯛꯑꯕꯅꯤꯅꯦ꯫ ꯁꯔꯀꯥꯔ ꯆꯥꯎꯊꯣꯛꯑꯦꯗꯅ ꯅꯨꯡꯁꯥ ꯊꯤꯔꯦꯗꯣ꯫ ꯀꯔꯤꯒꯤ? ꯁꯔꯀꯥꯔ ꯆꯥꯎꯔꯕ? ꯁꯔꯀꯥꯔ ꯆꯥꯎꯔꯕꯅꯦ꯫ ꯑꯣ, ꯂꯝꯅ ꯈꯔ ꯄꯤꯛꯁꯜꯂꯛꯄꯒꯤ ꯂꯩꯅꯤꯡꯉꯥꯏ ꯂꯩꯇꯗꯅ ꯋꯥ ꯊꯣꯛꯅꯔꯤꯉꯩꯁꯤꯗ ꯃꯥꯅ ꯑꯃꯨꯛ ꯆꯥꯎꯊꯣꯔꯛꯑꯗꯤ ꯀꯗꯥꯏꯗꯅꯣ ꯃꯣꯏ ꯂꯩꯗꯣꯔꯤꯁꯤꯕꯣ? ꯑꯩꯃ, ꯅꯪꯅ ꯁꯦꯟꯁ ꯑꯃ ꯄꯨꯔꯥ ꯃꯟꯇ꯭ꯔꯤ ꯆꯥꯎꯊꯣꯛꯑꯦ ꯍꯥꯏꯕꯅꯤꯅꯦ, ꯏꯇꯥꯎ꯫ ꯃꯟꯇ꯭ꯔꯤ ꯆꯥꯎꯊꯣꯛꯑꯦ? ꯆꯨꯝꯃꯦ, ꯅꯪꯅ ꯍꯥꯏꯔꯒ ꯃꯟꯇ꯭ꯔꯤ ꯆꯥꯎꯋꯦ ꯑꯗꯨꯝꯗꯤ ꯑꯩ ꯌꯥꯅꯤꯡꯉꯦ, ꯏꯇꯥꯎ꯫ ꯅꯍꯥꯟꯁꯦ ꯑꯩꯅ ꯄꯔꯕ ꯂꯥꯛꯄꯗ ꯀꯩꯁꯥꯝꯄꯥꯠꯇ ꯃꯟꯇ꯭ꯔꯤ ꯑꯃ ꯂꯥꯛꯑꯦꯅꯦ꯫ ꯃꯟꯇ꯭ꯔꯤꯗꯣ ꯑꯩꯅ, "ꯑꯣ, ꯏꯕꯨꯡꯉꯣ ꯃꯟꯇ꯭ꯔꯤ, ꯏꯕꯨꯡꯉꯣ ꯃꯟꯇ꯭ꯔꯤ" ꯍꯥꯏꯅ ꯀꯧꯕ ꯈꯨꯝꯃꯝꯗꯦ, ꯑꯃꯅ ꯆꯥꯎꯊꯣꯛꯏꯕ꯭ꯔꯥ? ꯌꯥꯝ ꯊꯤꯅ ꯆꯥꯎꯊꯣꯛꯈ꯭ꯔꯦ꯫ ꯑꯦ, ꯑꯗꯨꯒꯤ ꯆꯥꯎꯊꯣꯛꯄꯗꯣ ꯑꯃꯅꯤꯅꯦ꯫ ꯁꯤꯒꯤ ꯆꯥꯎꯊꯣꯛꯄ ꯁꯔꯀꯥꯔꯁꯦ ꯆꯥꯎꯅ ꯃꯔꯥ ꯄꯥꯟ, ꯃꯔꯥ ꯆꯦꯠꯅ ꯁꯦꯝꯃꯦꯕ꯫ ꯑꯣ, ꯑꯗꯨꯏ ꯋꯥꯔꯥ? ꯏꯍꯦ, ꯏꯍꯦ, ꯑꯩꯅ ꯈꯪꯗꯗꯅ ꯆꯥꯎꯊꯣꯛꯑꯦ, ꯆꯥꯎꯊꯣꯛꯑꯦ ꯑꯗꯨꯗ ꯃꯣꯏꯁꯦ ꯀꯧꯕꯒ ꯈꯨꯝꯗ꯭ꯔꯦ꯫ ꯁꯦꯝꯖꯤꯟꯈ꯭ꯔꯦꯕ꯫ ꯌꯥꯝ ꯆꯥꯎꯊꯣꯛꯑꯦ, ꯁꯤ ꯚꯥꯞꯇ ꯑꯩꯅ ꯈꯜꯂꯨꯕꯩ ꯃꯊꯛꯇ ꯋꯥꯅꯤ꯫ ꯀꯥꯏꯔꯨꯏꯗꯨ ꯅꯪ ꯈꯪꯕ꯭ꯔꯥ? ꯍꯥ? ꯃꯊꯛꯇ ꯑꯃꯨꯛ ꯀꯥꯏꯔꯨꯏꯗꯨ ꯅꯪ ꯈꯪꯕ꯭ꯔꯥ? ꯁꯔꯀꯥꯔꯁꯦ? ꯁꯔꯀꯥꯔꯁꯦ ꯀꯥꯏꯅ ꯁꯦꯝꯕ ꯌꯥꯅ ꯆꯥꯎꯊꯣꯛꯏꯗꯨ ꯅꯪ ꯈꯪꯉꯕ꯭ꯔꯥ? ꯃꯗꯨꯃ ꯑꯩ ꯈꯪꯗ꯭ꯔꯦ, ꯏꯇꯥꯎ꯫ ꯍꯥ, ꯈꯪꯗ꯭ꯔꯦ ꯍꯥꯏꯌꯨꯔꯥ? ꯑꯃꯨꯛꯇ ꯀꯔꯝꯍꯥꯏꯅ ꯇꯧꯕꯗꯒꯤ ꯊꯣꯛꯈꯤꯕ ꯁꯔꯀꯥꯔꯁꯦ ꯊꯧꯗꯣꯛꯅꯣ? ꯀꯥꯏꯅ ꯄꯨꯝꯆꯥꯏ ꯆꯥꯏꯅ ꯂꯩꯔ ꯃꯇꯝꯗ ꯆꯤꯇ꯭ꯔꯒꯨꯞꯇ ꯃꯄꯤꯅ ꯀꯧꯋꯦꯅꯦ꯫ ꯅꯣꯏ ꯁꯔꯀꯥꯔꯁꯦ ꯁꯦꯝꯅꯤꯡꯉꯗꯤ ꯅꯥꯀꯜ ꯑꯅꯤꯃꯛꯀꯤ ꯄꯥꯔꯇꯤ ꯂꯥꯛꯑꯣ ꯍꯥꯏꯗꯅ꯫ ꯄꯥꯔꯇꯤ ꯑꯃꯁꯨ ꯂꯥꯛꯑꯦꯅꯦ꯫ ꯑꯩꯈꯣꯏ ꯁꯦꯝꯖꯔꯒꯦ꯫ ꯑꯩꯈꯣꯏꯒꯤ ꯃꯤꯁꯤꯡꯁꯤ 34 ꯂꯩꯔꯦ ꯍꯥꯏꯔꯦꯅꯦ꯫ ꯏ, ꯏ, ꯑꯆꯧꯕꯗꯨꯗ? ꯑꯆꯧꯕꯗꯨꯗ꯫ ꯑꯗꯨ ꯅꯥꯀꯜ ꯑꯃꯅ ꯑꯩꯈꯣꯏ ꯁꯦꯝꯖꯔꯒꯦ 38 ꯂꯩꯔꯦ ꯍꯥꯏꯔꯦꯅꯦ꯫ ꯑꯃꯅ ꯑꯃꯨꯛ 38? 60 ꯂꯩꯕꯩ ꯃꯅꯨꯡꯗ? 60 ꯂꯩꯕꯩ ꯃꯅꯨꯡꯗ꯫ 32, 60 ꯅꯠꯇ꯭ꯔꯣ? ꯑꯗꯨꯗꯤ ꯅꯤꯄꯥꯜ ꯍꯦꯜꯂꯤꯗꯨꯒ ꯁꯣꯝꯗ ꯃꯔꯤ ꯍꯦꯜꯂꯤꯗꯨꯒ 12 ꯍꯦꯜꯂꯝ ꯅꯠꯇ꯭ꯔꯣ? 12 ꯍꯦꯜꯂꯦ꯫ ꯃꯁꯤ ꯃꯤ 60 ꯂꯩꯕ ꯃꯐꯝꯗ 12 ꯆꯣꯡꯊꯣꯛꯑꯝꯕꯁꯦ ꯑꯪꯀꯁꯤ ꯅꯣꯏꯃꯨꯛ ꯐꯕ ꯂꯩꯇꯦ꯫ ꯉꯁꯤꯗꯒꯤ ꯃꯅꯥꯁꯦ ꯄꯤꯌꯥꯔ ꯑꯣꯏꯅ ꯄꯨꯈ꯭ꯔꯣꯅ ꯑꯗꯨꯝ ꯄꯤꯌꯥꯔ ꯊꯝꯃꯤ꯫ ꯑꯣ, ꯃꯁꯤꯡ 12 ꯍꯦꯟꯅ ꯍꯥꯏꯔꯨꯕꯗꯣ꯫ ꯑꯗꯨꯒꯤ ꯃꯍꯨꯠꯇ 12ꯗꯨꯒꯤ ꯃꯍꯨꯠꯇ ꯄꯤꯌꯥꯔ꯫ ꯃꯅꯥ ꯄꯤꯌꯥꯔ ꯑꯣꯏꯅ ꯊꯝꯅ ꯀꯌꯥ ꯋꯥꯈ꯭ꯔꯦ꯫ ꯈꯔ ꯂꯥꯎꯅꯩ, ꯂꯥꯎꯔꯨꯏ ꯇꯥꯕꯤꯗ꯭ꯔꯦ꯫ ꯅꯨꯡꯁꯤꯗ, ꯄꯤꯌꯥꯔ ꯊꯝꯕꯒ ꯀꯌꯥ ꯋꯥꯅꯈ꯭ꯔꯦ ꯑꯩꯅ꯫ ꯋꯥꯔꯤꯃꯦ꯫ ꯄꯤꯌꯥꯔ ꯊꯝꯕꯗꯤ ꯅꯨꯡꯉꯥꯏꯕꯅꯤꯅꯦ꯫ ꯀꯔꯤꯅꯣꯅꯦ? ꯅꯪꯅ ꯈꯪꯗꯅ ꯇꯧꯅꯤꯅꯦ꯫ ꯀꯗꯥꯏ ꯅꯨꯡꯉꯥꯏꯗꯦ? ꯑꯩꯅ ꯑꯃ ꯇꯧꯔꯦ, ꯂꯥꯎꯖꯔꯦ, ꯇꯥꯕꯤꯗ꯭ꯔꯦ꯫ ꯇꯥꯕꯤꯅ ꯃꯤ ꯂꯩꯇ꯭ꯔꯕꯣ? ꯏꯃꯥ, ꯄꯤꯌꯥꯔ ꯃꯅꯨꯡꯗꯨꯕꯨ ꯋꯥ ꯉꯥꯡꯅꯗ꯭ꯔꯦ꯫ ꯉꯥꯡꯅꯗꯦ꯫ ꯀꯧꯅꯗ꯭ꯔꯦ꯫ ꯀꯧꯅꯗꯦ꯫ ꯑꯃꯒ ꯑꯃꯒ ꯋꯥꯔꯤ ꯁꯥꯟꯅꯗꯦ꯫ ꯁꯥꯟꯅꯗꯦ꯫ ꯁꯔꯀꯥꯔ ꯃꯁꯦꯟꯁꯨ ꯎꯅꯕꯗ ꯊꯩꯗꯣꯛꯅꯔꯦ꯫ ꯊꯩꯗꯣꯛꯅꯔꯦ꯫ ꯅꯨꯡꯉꯥꯏꯇ꯭ꯔꯣ? ꯅꯨꯡꯉꯥꯏꯇ꯭ꯔꯦ꯫ ꯄꯤꯌꯥꯔ ꯍꯥꯏꯕ ꯃꯃꯤꯡ ꯑꯁꯦ ꯃꯃꯤꯡꯗꯨꯅ ꯅꯨꯡꯉꯥꯏꯔꯤꯅꯤꯅꯦ, ꯏꯇꯥꯎ꯫ ꯀꯝꯗꯧꯅ ꯃꯃꯤꯡ ꯅꯨꯡꯉꯥꯏꯔꯤꯕ? ꯍꯩꯃꯥ, ꯄꯤꯌꯥꯔ ꯍꯥꯏꯗꯤ ꯅꯨꯡꯁꯤꯕ ꯍꯥꯏꯕꯅꯤꯅꯦ, ꯏꯇꯥꯎ꯫ ꯄꯤꯌꯥꯔ ꯍꯥꯏꯁꯨ ꯅꯨꯡꯁꯤꯅꯕ ꯍꯥꯏꯕ꯭ꯔꯥ? ꯅꯨꯡꯁꯤꯕ ꯍꯥꯏꯕ ꯍꯤꯟꯗꯤꯗꯒꯁꯨ ꯍꯥꯏꯗꯥꯏꯅꯦ, ꯄꯤꯌꯥꯔ ꯀꯤꯌꯥ ꯇꯣ ꯗꯔꯅꯥ ꯀꯥꯏꯅ꯫ ꯍꯥꯏꯗꯥꯏꯅꯦ, ꯏꯇꯥꯎ? ꯍꯥꯏꯌꯣ, ꯏꯁꯩ ꯑꯃ ꯂꯩ꯫ ꯑꯗꯨꯅꯦ, ꯄꯤꯌꯥꯔ ꯍꯥꯏꯕꯗꯣ ꯂꯩꯔꯤꯉꯩ ꯃꯇꯝꯗꯗꯤ ꯑꯃꯁꯨ ꯑꯃꯁꯨ ꯈꯠꯅꯕ ꯆꯩꯅꯕ ꯌꯥꯎꯗꯦ꯫ ꯑꯃꯅ ꯑꯃꯅ ꯉꯥꯡꯕꯁꯨ ꯑꯆꯥꯎꯔꯝ ꯀꯥꯟꯅꯗꯦ꯫ ꯄꯤꯌꯥꯔꯁꯤꯗꯤ ꯑꯩꯗꯤ ꯌꯥꯗꯦ, ꯆꯍꯤ 7ꯇꯕꯨ ꯊꯝꯕꯤꯌꯨ ꯍꯥꯏꯔꯤꯃꯤꯅꯦ꯫ ꯑꯁ, ꯌꯥꯝ ꯋꯥꯅꯤꯕꯣ ꯏꯇꯥꯎ, ꯄ꯭ꯔꯖꯥꯁꯤ ꯌꯥꯝ ꯋꯥꯅꯤꯗꯣ꯫ ꯍꯔꯦ, ꯍꯔꯦ, ꯃꯗꯨꯒꯤ ꯃꯇꯝꯗꯣ ꯏꯇꯥꯎ, ꯅꯨꯡꯁꯤꯔ꯫ ꯃꯗꯨ ꯍꯧꯖꯤꯛꯇꯤ ꯌꯥꯅꯗꯅ ꯁꯦꯝꯃꯕꯅꯤ꯫ ꯁꯦꯝꯃꯦ? ꯃꯗꯨ ꯑꯗꯨꯗ ꯅꯪ ꯁꯦꯝꯃꯦꯔꯒ ꯑꯃꯨꯛ ꯅꯤꯡꯁꯤꯡꯉꯛꯏꯅꯤꯅꯦ꯫ ꯑꯗꯨꯗ ꯌꯥꯝ ꯅꯨꯡꯁꯥ ꯊꯤꯕ ꯑꯃ ꯂꯩꯔꯦꯅꯦ ꯏꯇꯥꯎ꯫ ꯏꯇꯥꯎ, ꯀꯩꯅꯣ? ꯍꯟꯗꯛ ꯃꯣꯏ ꯐꯝ ꯄꯤꯅꯈꯤꯕ꯭ꯔꯣ? ꯐꯝ ꯂꯣꯏꯅ ꯄꯤꯅꯈ꯭ꯔꯦ꯫ ꯐꯝ ꯄꯤꯈ꯭ꯔꯦ? ꯇꯣ, ꯑꯗꯨꯏꯗꯨꯗ ꯑꯩ ꯃꯗꯨꯏ ꯅꯨꯃꯤꯠꯇꯣ, ꯐꯝ ꯄꯤꯕ ꯅꯨꯃꯤꯠꯇꯣ ꯑꯩ ꯆꯠꯀꯦꯅ ꯇꯧꯅꯦ꯫ ꯑꯩ ꯁꯣꯝꯗ ꯑꯩꯈꯣꯏ ꯎꯁꯣꯞ ꯑꯃ ꯂꯩꯕꯗꯒꯤ ꯑꯩ ꯆꯠꯍꯧꯕ ꯉꯝꯗ꯭ꯔꯕꯅꯦ꯫ ꯑꯗꯣ ꯃꯣꯏ ꯐꯝ ꯐꯪꯍꯧꯗꯕ ꯃꯤ ꯈꯔ ꯌꯥꯎꯕ꯭ꯔꯥ? ꯑꯁ, ꯐꯝ ꯐꯪꯍꯧꯗꯕꯁꯦ ꯏꯇꯥꯎ, ꯃꯊ꯭ꯋꯥꯏ ꯅꯨꯡꯉꯥꯏ ꯄꯣꯟꯇꯦꯅ ꯌꯥꯝ ꯁꯣꯀꯤꯡ ꯑꯣꯏꯈ꯭ꯔꯕꯅꯤꯅꯦ꯫ ꯏꯍꯦ, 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 ꯐꯝ ꯐꯪꯍꯧꯗꯕꯗꯣ? ꯐꯝ ꯐꯪꯍꯧꯗꯕꯁꯦ꯫ ꯑꯗꯨꯒꯤ ꯈꯜꯂꯨꯕꯗ ꯑꯩꯁꯨ ꯆꯥꯕ ꯌꯥꯗ꯭ꯔꯦ꯫ ꯑꯗꯨꯗ ꯑꯩ ꯃꯣꯏ ꯐꯝ ꯐꯪꯍꯧꯗꯕꯁꯤꯡ ꯑꯣꯖꯥꯁꯤꯡꯗꯨꯒꯤ ꯐꯝ ꯃꯆꯥ ꯑꯃꯝꯗꯤ ꯄꯤꯕꯤꯒꯦꯗꯅ꯫ ꯑꯗꯨꯒꯤꯅꯤꯅꯦ ꯑꯩ ꯑꯦꯁꯦꯝꯕ꯭ꯂꯤꯗ ꯂꯥꯛꯏꯃꯤꯅꯦ ꯍꯧꯖꯤꯛ ꯑꯩ ꯂꯥꯛꯏꯁꯦ꯫ ꯀꯔꯤ ꯐꯝ ꯄꯤꯗꯣꯔꯤꯕ? ꯂꯩ ꯋꯥꯠꯇꯦꯅ꯫ ꯐꯝ ꯂꯩꯕ꯭ꯔꯣ? ꯏꯃꯥꯏ ꯑꯣꯖꯥꯕꯨ, ꯐꯝ ꯄꯥꯏꯔꯝꯕꯗꯒꯤ ꯐꯝ ꯇꯥꯈꯤꯕ, ꯅꯤꯡꯊꯧ ꯑꯣꯏꯔꯝꯕꯗꯒꯤ ꯃꯤꯅꯥꯏ ꯑꯣꯏꯈꯤꯕ, ꯀꯅꯥꯅꯣ ꯅꯨꯡꯉꯥꯏꯒꯗꯒꯦ? ꯀꯅꯥ ꯅꯨꯡꯉꯥꯏꯗꯦ? ꯐꯝ ꯄꯥꯏꯔꯝꯕꯗꯒꯤ ꯄꯥꯏꯗꯕ ꯐꯝ ꯇꯥꯕꯁꯤ ꯏꯇꯥꯎ ꯏꯕꯨꯡꯉꯣ, 1000 ꯕꯂꯞ ꯖꯒꯣꯏ ꯔꯥꯁꯇ ꯉꯥꯟꯅ ꯊꯥꯜꯂꯝꯂꯒ ꯆꯥꯒ ꯀꯥꯡꯈꯗꯨ ꯀꯣꯔꯣꯡ ꯀ꯭ꯔꯥꯡ ꯂꯥꯎꯅ ꯇꯥꯕꯅꯤꯅꯦ꯫ ꯁꯛꯇꯤ ꯄꯨꯝꯅꯃꯛ ꯄꯨꯡꯃꯥꯡ ꯃꯥꯡꯈꯤꯕꯅꯤꯅꯦ꯫ ꯄꯨꯡꯃꯥꯡ ꯃꯥꯡꯈꯤꯕ꯫ ꯄꯨꯡꯃꯥꯡ ꯃꯥꯡꯈꯤꯕꯅꯤꯅꯦ꯫ ꯑꯣꯍꯣ, ꯕꯂꯞ ꯇꯥꯗꯧꯅ ꯑꯗꯨꯝ ꯇꯥ ꯂꯩꯔꯦ꯫ ꯑꯩꯈꯣꯏ ꯋꯥ ꯅꯪꯒꯤ ꯇꯧꯕꯨꯗꯤ ꯏꯇꯥꯎ ꯅꯪ ꯍꯥꯏ ꯆꯨꯝꯃꯦ꯫ ꯂꯤꯂꯥꯒꯤ ꯅꯤꯡꯊꯧ ꯁꯥꯕ ꯍꯥꯏꯕ ꯑꯃ ꯂꯩꯗꯥꯏ? ꯂꯩ, ꯂꯩ꯫ ꯍꯣ, ꯂꯤꯂꯥ ꯃꯌꯥꯏꯗꯗꯤ ꯃꯥꯃꯨꯛ ꯆꯥꯎꯕ ꯂꯩꯇꯦ꯫ ꯂꯩꯇꯦ꯫ ꯂꯤꯂꯥ ꯐꯤ ꯁꯦꯠꯐꯝꯗ ꯆꯪꯉ ꯃꯐꯤ ꯍꯣꯡꯗꯣꯛꯈ꯭ꯔꯒ ꯅꯤꯡꯊꯧꯅꯦ ꯀꯅꯥꯁꯨ ꯈꯪꯗꯦ꯫ ꯈꯪꯗꯦ꯫ ꯆꯞ ꯃꯥꯟꯅꯩ ꯏꯇꯥꯎ꯫ ꯍꯧꯖꯤꯛ ꯇꯧꯔꯤꯕ ꯃꯇꯧ ꯑꯁꯤꯗꯤ ꯅꯤꯡꯊꯧ ꯁꯥꯕ ꯂꯤꯂꯥꯒꯤ ꯅꯤꯡꯊꯧ ꯁꯥꯕ ꯆꯞ ꯃꯥꯟꯅꯔꯦ꯫ ꯆꯞ ꯃꯥꯟꯅꯔꯕꯅꯤꯅꯦ꯫ ꯑꯗꯨ ꯐꯝ ꯂꯩꯔꯦ ꯑꯣꯖꯥ, ꯃꯁꯤ ꯄꯤꯁꯤꯅꯦ ꯏꯇꯥꯎ꯫ ꯀꯔꯥꯏ ꯄꯤꯁꯤꯅ ꯀꯔꯤꯅꯣ? ꯀꯔꯤ ꯐꯝ ꯂꯩꯔꯦ, ꯂꯩꯔꯦ꯫ ꯑꯋꯥꯠꯄꯁꯤꯡꯗꯣ ꯑꯩ ꯄꯤꯒꯦ ꯂꯥꯛꯏꯕ꯫ ꯑꯩꯈꯣꯏ ꯂꯩꯀꯥꯏꯗ ꯑꯩꯈꯣꯏ ꯀꯥꯂꯦꯟꯒꯤ ꯎꯃꯪ ꯂꯥꯏ ꯍꯔꯥꯎꯔꯤꯌꯦ꯫ ꯃꯗꯩꯗꯨꯗ ꯅꯤꯉꯣꯜ ꯂꯥꯛꯄ ꯐꯝ ꯀꯀꯥꯁꯤꯅ ꯌꯥꯝ ꯋꯥꯠꯂꯤꯌꯦ꯫ ꯃꯗꯨꯏ ꯐꯝꯗꯣ ꯑꯃꯃꯝ ꯄꯤꯊꯣꯛꯄꯤꯁꯤꯔꯥ ꯍꯥꯏꯁꯤꯅ꯫ ꯍꯣꯏꯅꯦ, ꯃꯗꯨꯁꯨ ꯐꯝꯅꯤꯅꯦ꯫ ꯍꯣꯏ꯫ ꯑꯩꯈꯣꯏ ꯂꯩꯄꯥꯛꯀꯤ ꯐꯝꯗꯤ 60ꯗꯨꯕꯨꯅꯤꯅꯦ꯫ ꯄꯤꯛꯈ꯭ꯔꯕ ꯃꯣꯏꯔꯥꯡ ꯂꯩꯄꯥꯛꯇ ꯄꯥꯜꯂꯤꯕ ꯐꯝꯗꯤ 761ꯅꯦꯅꯦ꯫ ꯕꯥ! ꯂꯥꯛꯄ ꯂꯥꯛꯄ ꯐꯝꯅꯥꯏꯕ ꯑꯣꯛꯁꯤ ꯂꯥꯛꯄ ꯇꯣꯂꯣꯡ ꯈꯨꯃꯟ ꯉꯥꯉꯣꯝ ꯂꯥꯛꯄ ꯁꯥꯝꯕ ꯀꯥꯞꯄ ꯀꯩ ꯀꯥꯞꯄ ꯍꯤꯔꯨꯕ ꯍꯤꯅꯥꯎꯕ ꯁꯥꯗꯨ ꯂꯩꯈꯥꯝ ꯊꯤꯕ ꯈꯨꯕꯨ ꯃꯌꯥꯏ ꯁꯤꯂꯣꯝꯕ ꯀꯦꯒꯤ ꯐꯝꯗꯣꯟ 761 ꯍꯥꯏꯗ꯭ꯔꯥ? ꯍꯣꯏ, ꯍꯣꯏ꯫ ꯄꯤꯛꯈ꯭ꯔꯁꯨ 61 ꯄꯥꯜꯂꯝꯃꯤ꯫ ꯑꯩꯈꯣꯏ ꯁꯤꯗꯗꯤ ꯁꯤꯔꯦ 60 ꯈꯛꯇꯅꯦ, ꯃꯦꯟ꯫ ꯍꯣꯏ, ꯍꯣꯏ, 60 ꯈꯛꯇꯅꯤ꯫ ꯇꯧ, ꯐꯝ ꯄꯥꯏꯔꯝꯕꯗꯤ ꯄꯥꯏꯗꯁꯨ ꯅꯨꯡꯉꯥꯏꯈꯤꯗ꯭ꯔꯕꯖꯥꯠꯅꯤꯀꯣ꯫ ꯀꯔꯤ ꯇꯧꯕ ꯀꯥꯏꯕ ꯌꯥꯎꯈꯤꯗ? ꯑꯩꯈꯣꯏ ꯀꯦꯟꯗ꯭ꯔꯗꯨꯗ ꯐꯝ ꯄꯥꯏꯔꯝꯃꯦ ꯑꯃ꯫ ꯀꯔꯤ ꯃꯃꯤꯡ ꯀꯧꯏ? ꯀꯧꯏ? ꯀꯥꯂꯥ ꯀꯧꯏ꯫ ꯀꯥꯂꯥ꯫ ꯄꯝ ꯌꯥꯝ ꯆꯥꯎꯅ ꯄꯥꯏꯔꯕꯖꯥꯠꯅꯤ꯫ ꯑꯣ꯫ ꯃꯥꯅ ꯑꯩꯈꯣꯏꯒꯤ ꯂꯩꯀꯥꯏꯗꯒ ꯅꯣꯡ ꯐꯥꯗꯣꯛ ꯀ꯭ꯋꯥꯇꯔꯗꯒꯤ ꯂꯥꯛꯄꯗ ꯏꯇꯥꯎ ꯀꯨꯝꯍꯩꯅꯤꯍꯦ꯫ ꯃꯥꯒꯤ ꯒꯥꯔꯤꯗꯨ ꯈꯣꯡꯉꯛꯄꯁꯤ ꯀꯩꯅꯣ ꯐꯖꯈ꯭ꯔꯗꯣ꯫ ꯀꯔꯤ ꯍꯥꯏ ꯈꯣꯡꯉꯦ? ꯁꯤꯐꯥꯏꯅꯒ ꯌꯣꯝꯃꯒ ꯇꯣꯡ ꯀꯥꯂꯥ ꯂꯥꯛꯑꯦ, ꯀꯥꯂꯥ ꯂꯥꯛꯑꯦ, ꯃꯌꯥꯝꯁꯤ ꯌꯧ, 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 ꯑꯃꯨꯛꯀ ꯂꯐꯨ ꯊꯥꯕ, ꯘꯣꯠ ꯄꯨꯖꯥ ꯇꯧꯕ, ꯌꯧ, ꯌꯧ, ꯌꯧ ꯂꯥꯛꯑꯦ꯫ ꯍꯣꯏ꯫ ꯃꯇꯝ ꯈꯔ ꯂꯩꯔꯒꯗꯤ ꯏꯇꯥꯎ, ꯑꯩꯅ ꯕꯖꯥꯔꯗ ꯅꯣꯡꯃ ꯂꯥꯛꯄ ꯃꯇꯝꯗ ꯅꯤꯄꯥ ꯑꯃ ꯈꯣꯡꯉꯦꯅꯦ꯫ ꯑꯩꯅ ꯑꯩꯈꯣꯏ ꯀꯥꯂꯥ ꯂꯥꯛꯑꯝꯕꯅꯦ, "ꯏꯕꯨꯡꯉꯣ, ꯁꯥꯍꯦꯕ, ꯅꯃꯁꯇꯦ" ꯍꯥꯏꯔꯒꯗꯤ ꯇꯣꯂꯨ ꯃꯨꯅꯨ ꯈꯣꯡ ꯂꯥꯛꯑꯦꯅꯦ꯫ ꯏꯃꯥ! ꯀꯥꯂꯥꯅ ꯈꯣꯡꯗ꯭ꯔꯦ? ꯀꯥꯂꯥꯅ ꯈꯣꯡꯗꯦ꯫ ꯑꯗꯨ ꯀꯥꯂꯥꯗꯨ ꯅꯣꯡꯃ ꯊꯦꯡꯅꯔꯦꯅꯦ꯫ "ꯏꯕꯨꯡꯉꯣ, ꯅꯪꯅ ꯈꯣꯡꯉꯝꯕ, ꯇꯨ ꯈꯣꯡꯕ ꯒꯥꯔꯤꯗꯣ ꯑꯩꯗꯤ ꯅꯣꯡꯃ ꯕꯖꯥꯔ ꯃꯅꯨꯡ ꯈꯣꯡ, ꯑꯩ ꯅꯪꯅ ꯑꯩꯅ ꯈꯨꯠ ꯊꯥꯡꯒꯠꯂꯨꯗꯦ꯫ ꯇꯣꯂꯨ ꯃꯨꯅꯨ ꯈꯣꯡꯂꯝ, ꯃꯗꯨ ꯅꯪ ꯇꯣꯡꯗ꯭ꯔꯕ?" ꯍꯥꯏꯕ, ꯂꯨꯛꯊꯔ ꯆꯠꯈꯤ꯫ ꯏꯃꯥ ꯏꯕꯦꯝꯃ! ꯈꯨꯝꯃꯝꯗ꯭ꯔꯦ? ꯈꯨꯝꯃꯝꯗ꯭ꯔꯦ꯫ ꯑꯣ, ꯀꯅꯥꯅ ꯅꯨꯡꯉꯥꯏꯔꯅꯤ? ꯁꯛꯇꯤ ꯄꯨꯝꯅꯃꯛ ꯃꯥꯡꯈ꯭ꯔꯦ꯫ ꯍꯧꯖꯤꯛ ꯂꯥꯛꯄꯗꯨꯁꯨ ꯅꯨꯡꯉꯥꯏꯔꯝꯃꯔꯣꯏ꯫ ꯅꯨꯡꯉꯥꯏꯇ꯭ꯔꯕꯅꯤꯅꯦ꯫ ꯍꯣꯏ, ꯍꯧꯖꯤꯛ ꯑꯣꯖꯥ ꯍꯣꯏ ꯂꯩꯀꯥꯏꯗꯒ ꯂꯥꯛꯄ꯭ꯔꯣ? ꯏꯁ, ꯂꯥꯛꯑꯦ꯫ ꯅꯣꯡ ꯐꯥꯗꯣꯛ ꯂꯥꯛꯄ ꯑꯩꯈꯣꯏꯒꯤ ꯂꯩꯀꯥꯏꯗ ꯁꯤꯐꯥꯏ ꯑꯃꯅꯤꯒ ꯑꯩꯈꯣꯏ ꯗꯨꯀꯥꯟꯗꯒ ꯂꯦꯞꯄꯁꯤ ꯐꯤꯗꯥ ꯐꯥꯎ ꯊꯥꯕꯤꯗꯦ, ꯃꯣꯔꯥ ꯐꯥꯎ ꯊꯥꯕꯤꯗꯦ, ꯆꯞ ꯂꯦꯞꯄ ꯉꯥꯏꯍꯥꯛ ꯂꯩꯔ ꯑꯗꯨꯝ ꯆꯪꯈ꯭ꯔꯦ꯫ ꯂꯣꯏꯅꯃꯛ ꯃꯥꯡꯉꯦꯅꯦ꯫ ꯂꯣꯏꯅꯃꯛ ꯃꯥꯡꯕꯅꯦ꯫ ꯃꯣꯏꯒꯤ ꯈꯟꯕꯗ ꯅꯨꯡꯉꯥꯏꯇꯦꯅꯦ, ꯏꯇꯥꯎ ꯏꯕꯨꯡꯉꯣ꯫ ꯅꯨꯡꯉꯥꯏꯇꯦꯅꯦ꯫ ꯑꯣꯟꯊꯣꯛꯅ ꯅꯨꯡꯉꯥꯏꯈꯤꯗ꯭ꯔꯦ, ꯏꯇꯥꯎ꯫ ꯑꯗꯨꯅ ꯍꯧꯖꯤꯛ ꯌꯦꯡꯉꯨꯗꯣ꯫ ꯑꯁꯤ ꯂꯩꯔꯤꯕ ꯑꯩꯈꯣꯏꯒꯤ ꯑꯋꯥꯡ ꯗꯨꯀꯥꯟꯂꯣꯝꯗ ꯂꯩꯔꯤꯕ, ꯃꯈꯥ ꯗꯨꯀꯥꯟꯂꯣꯝꯗ ꯂꯩꯔꯤꯕ ꯑꯣꯖꯥꯁꯤꯡ, ꯃꯤꯔꯝ ꯃꯆꯥꯁꯤꯡ ꯃꯌꯥꯝꯁꯤꯅ ꯕꯣꯜꯗꯤꯡ ꯃꯊꯛꯇ, ꯅꯠꯇ꯭ꯔꯥ? ꯘꯤ ꯊꯥꯎ ꯉꯧꯗꯅ, ꯑꯃꯥꯡ ꯀꯔꯣꯏ ꯇꯥꯟꯅꯗꯅ, ꯀꯦꯔꯣꯟ ꯁꯥꯟꯅꯗꯅ, ꯅꯣꯛꯇꯅ ꯈꯦꯗꯅ ꯂꯗꯨ ꯁꯥꯟꯅꯗꯅ ꯂꯩꯔꯤꯅꯦ꯫ ꯄꯨꯡꯒ ꯊꯤꯜꯂꯗ ꯑꯍꯤꯡ ꯑꯁꯦ ꯑꯃꯨꯛ ꯂꯩꯌꯦ꯫ ꯂꯩ, ꯂꯩ, ꯂꯩ꯫ ꯑꯩꯁꯨ ꯃꯗꯨ ꯊꯦꯡꯅꯔꯦ꯫ ꯑꯣ, ꯊꯦꯡꯅꯔꯕ? ꯑꯁ, ꯃꯊꯪ, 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 ꯕꯣꯜꯗꯤꯡ ꯃꯊꯪ, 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 ꯃꯊꯪ꯫ ꯉꯔꯪ, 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 ꯉꯔꯪ ꯅꯤꯜꯂꯦꯃꯤ꯫ ꯍꯣꯏ, ꯑꯗꯨꯒꯗꯤ ꯀꯝꯗꯧꯒꯦꯕ, ꯃꯈꯥꯗꯅ ꯃꯣꯏ ꯃꯌꯥꯝ ꯂꯥꯡꯉꯤꯗꯣ꯫ ꯀꯅꯥꯒꯨꯝꯕ ꯑꯃꯅ ꯑꯦꯇꯦꯛ ꯇꯧꯕꯤꯔꯛꯀꯅꯦꯅ ꯑꯩꯈꯣꯏ ꯂꯩꯕꯥꯛꯀꯤ ꯊꯅꯥꯁꯤꯡꯅ ꯀꯣꯏꯆꯦꯟ ꯆꯦꯟꯅ ꯑꯍꯤꯡꯗ ꯀꯥꯡꯃꯛꯇ ꯂꯦꯡꯉꯤꯅꯦ꯫ ꯁꯪꯉꯤꯕ꯫ ꯁꯪꯉꯤꯕ꯫ ꯑꯗꯨꯗ ꯃꯣꯏ ꯑꯁꯣꯝꯗꯗꯤ ꯅꯣꯛꯇꯅ ꯀꯨꯝꯍꯩ ꯇꯥꯈꯩ ꯁꯥꯟꯅꯔꯤꯌꯦ꯫ ꯃꯗꯨ ꯁꯪꯗꯕ ꯌꯥꯗꯦ꯫ ꯀꯔꯤꯒꯤꯅꯣ? ꯍꯥ? ꯀꯔꯤꯒꯤꯅꯣ? ꯍꯌꯦꯡ ꯚꯣꯠꯀꯤ ꯃꯇꯝꯗꯗꯤ ꯃꯣꯏꯅ ꯄꯥꯡꯉꯛꯏꯗꯤ ꯏꯃꯥ ꯏꯄꯦꯝꯃ ꯂꯨꯄꯥꯁꯦ ꯀꯥꯔꯗ ꯄꯣꯔꯛꯏꯕꯅꯤꯅꯦ꯫ ꯏꯃꯥ ꯏꯄꯦꯝꯃ, ꯑꯗꯨꯗꯤ ꯅꯪꯁꯨ ꯎꯁꯟꯃꯜꯂꯦꯗ꯫ ꯑꯗꯨꯗꯒꯤ ꯑꯩꯗꯤ ꯌꯥꯝ ꯉꯥꯕ ꯑꯃꯒ ꯂꯩꯔꯤꯅꯦ, ꯏꯇꯥꯎ꯫ ꯀꯔꯤꯅꯣ, ꯏꯇꯥꯎ? ꯁꯔꯀꯥꯔꯁꯤꯡꯁꯤꯅ ꯂꯥꯎꯊꯣꯛꯄꯁꯤꯗ ꯑꯩꯅ ꯁꯨꯝ ꯄꯥꯎ ꯑꯃ ꯇꯥꯔꯤꯅꯦ꯫ ꯀꯔꯤꯅꯣ? ꯀꯨꯝꯁꯤꯁꯦ ꯏꯀꯪ ꯊꯣꯛꯑꯦ, ꯂꯧ ꯎꯕ ꯌꯥꯗ꯭ꯔꯦ꯫ ꯑꯗꯨꯅ ꯍꯧꯖꯤꯛ ꯀꯝꯗꯧꯒꯅꯤ? ꯑꯩꯈꯣꯏꯒꯤ ꯂꯝ ꯂꯝ, ꯂꯩꯀꯥꯏ ꯂꯩꯀꯥꯏ, ꯖꯒꯥ ꯖꯒꯥ ꯈꯨꯗꯤꯡꯃꯛꯇ ꯑꯩꯈꯣꯏꯒꯤ ꯄꯝ ꯄꯤꯒꯅꯤ, ꯏꯁꯤꯡ ꯆꯤꯡꯅꯅꯕ ꯀꯩꯀꯥ ꯍꯥꯏꯔꯤꯅꯦ꯫ ꯍꯥꯏ, ꯍꯥꯏ, ꯍꯥꯏ꯫ ꯍꯣꯏꯅꯦ, ꯄꯝꯗꯨ ꯄꯤꯔꯒ ꯏꯁꯤꯡ ꯂꯥꯛꯀꯗ꯭ꯔꯣ? ꯈꯪꯗꯦꯅꯦ, ꯏꯁꯤꯡ ꯂꯩꯀꯥꯏ ꯑꯃꯗ ꯄꯝ 5, 6, 5, 6 ꯄꯤꯅꯤ ꯍꯥꯏꯔꯤꯅꯦ꯫ ꯑꯗꯨꯕꯨ ꯂꯧ ꯏꯀꯪ ꯀꯪꯕꯗꯨꯗ ꯄꯝ ꯊꯥꯡꯖꯜꯂꯒꯕꯨ ꯑꯗꯨꯝ ꯌꯥꯒꯗ꯭ꯔꯅꯦ? ꯏꯁꯤꯡꯗꯤ ꯂꯩꯇꯅ꯫ ꯍꯣꯏꯅꯦ꯫ ꯍꯦꯔ, ꯅꯪ ꯈꯪꯉꯕ꯭ꯔꯥ? ꯀꯔꯤꯅꯣ? ꯄꯨꯛꯆꯦꯜ ꯆꯥꯎꯕ ꯁꯥꯔꯤꯕꯅꯦ꯫ ꯈꯪꯗꯦ, ꯈꯪꯗꯦ꯫ ꯑꯗꯨꯗ ꯑꯩꯅ ꯈꯜꯂꯤꯕ, ꯑꯣ, ꯃꯣꯏꯒꯤꯁꯦ ꯂꯝꯐꯦꯟꯗ ꯂꯧ ꯎꯔꯒ ꯂꯣꯛꯇꯥꯛꯇꯩ ꯆꯤꯡꯗꯧꯔꯤ ꯃꯥꯜꯂꯦꯒ ꯀꯥꯏꯗꯅ ꯈꯜꯂꯤꯕ ꯍꯥꯏꯅꯤ ꯃꯥ꯫ ꯁꯤꯒꯨꯝꯕꯁꯤꯁꯨ ꯌꯥꯝ ꯂꯥꯎ ꯈꯣꯡꯉꯤꯗ, ꯏꯇꯥꯎ ꯏꯕꯨꯡꯉꯣ꯫ ꯑꯦ, ꯑꯩꯁꯨ ꯑꯃ ꯊꯦꯡꯅꯔꯦꯅꯦ꯫ ꯀꯔꯤ ꯊꯦꯡꯅꯩ? ꯑꯁ, ꯑꯩꯁꯤꯁꯨ ꯌꯥꯝ ꯅꯨꯡꯉꯥꯏꯅꯦꯍꯦ꯫ ꯀꯩꯅꯣ? ꯑꯁ, ꯃꯁꯤꯁꯨ ꯑꯩꯅ ꯊꯦꯡꯅꯕꯗꯣ ꯅꯉꯣꯟꯗ ꯇꯝꯃꯨꯔꯥ? ꯇꯝꯃꯨꯅꯦ, ꯊꯥꯒꯦꯅꯦ꯫ ꯑꯩ ꯃꯌꯥꯡꯒꯤ ꯃꯐꯝꯗ ꯁꯦꯡꯗꯣꯛꯆꯕ ꯍꯥꯏ꯫ ꯁꯦꯡꯗꯣꯛꯆꯕꯁꯨ ꯌꯥꯝ ꯂꯥꯎꯏ꯫ ꯌꯥꯎꯋꯦ꯫ ꯀꯔꯤ ꯍꯥꯏ ꯁꯦꯡꯗꯣꯛ, ꯏꯇꯥꯎ? ꯑꯩ ꯃꯌꯥꯡꯒꯤ ꯃꯐꯝꯗ ꯁꯦꯡꯗꯣꯛꯆꯕ꯫ ꯑꯩ ꯃꯇꯝ ꯑꯃꯗ ꯑꯩ PWDꯒꯤ ꯑꯩ ꯑꯣꯐꯤꯁꯥꯔ ꯑꯃ ꯑꯣꯏꯔꯝꯃꯤ꯫ ꯑꯩ ꯄꯨꯡ 9:30, 9ꯗ ꯑꯣꯐꯤꯁ ꯀꯥꯖꯩ꯫ ꯍꯣ꯫ ꯑꯩ ꯆꯦ ꯆꯥꯡ ꯐꯖꯅ ꯁꯨꯖꯩ꯫ ꯑꯩ ꯐꯥꯏꯟꯅꯆꯤꯡꯕ ꯄꯨꯝꯅꯃꯛꯁꯤ ꯑꯩꯍꯥꯛ ꯐꯥꯏꯟꯗ ꯑꯃꯠꯇ ꯄꯟꯅ ꯂꯩꯍꯟꯗꯦ꯫ ꯑꯩ ꯂꯣꯏꯅ ꯊꯥꯗꯣꯛꯆꯩ꯫ ꯑꯗꯨꯅ ꯄꯨꯡ 4:30 ꯇꯥꯕ ꯃꯇꯝꯗ ꯑꯩ ꯌꯨꯝꯗ ꯀꯨꯝꯃꯤ꯫ ꯑꯗ ꯑꯩ ꯆꯨꯔꯨꯞ ꯕꯤꯔꯤ ꯊꯛꯆꯗꯦ, ꯆꯥ ꯊꯛꯆꯗꯦ, ꯀ꯭ꯋꯥ ꯆꯥꯖꯗꯦ, ꯍꯣꯇꯦꯜꯗ ꯑꯩ ꯐꯝꯃ ꯂꯩꯊꯣꯛꯆꯗꯦ, ꯑꯩ ꯑꯔꯦꯝꯕꯗ ꯃꯇꯝ ꯂꯩꯊꯣꯛꯆꯗꯦ꯫ ꯑꯩ ꯐꯪꯉꯛꯄ ꯇꯣꯂꯣꯞꯗ ꯌꯨꯝꯗ ꯐꯖꯅ ꯄꯨꯗꯨꯅ ꯑꯩ ꯌꯨꯝꯗ ꯆꯠꯆꯩ꯫ ꯑꯣꯐꯤꯁꯀꯤ ꯅꯤꯌꯣꯝ ꯆꯞ ꯆꯥꯅ ꯆꯠꯆꯩ꯫ ꯑꯣꯐꯤꯁꯀꯤ ꯅꯤꯌꯣꯝ ꯆꯞ ꯆꯥꯅ ꯆꯠꯆꯩ꯫ ꯑꯗꯨꯗꯤ ꯅꯣꯡꯃꯗꯤ ꯑꯩ ꯏꯊꯛ ꯊꯣꯡꯕ ꯑꯣꯐꯤꯁꯥꯔ ꯑꯃꯅ ꯀꯔꯤ ꯍꯥꯏ? ꯅꯪꯅ ꯆꯠꯂꯤꯕ ꯅꯤꯌꯣꯝꯗꯣ ꯑꯣꯐꯤꯁꯀꯤ ꯅꯤꯌꯣꯝ ꯅꯠꯇꯦ꯫ ꯃꯗꯨ ꯑꯣꯐꯤꯁꯀꯤ ꯆꯦꯅꯦ ꯅꯠꯇꯦ ꯍꯥꯏꯗꯅ ꯌꯥꯝ ꯊꯤꯅ ꯆꯩ꯫ ꯑꯗꯨꯗꯁꯨ ꯅꯠꯇꯅ ꯑꯩ ꯏꯈꯥ ꯊꯥꯕ ꯐꯣꯔ ꯒ꯭ꯔꯦꯗ ꯑꯃꯁꯨꯡ ꯋꯥꯛ ꯆꯥꯔꯖ ꯃꯥꯁꯇꯔꯣꯟ ꯀꯥꯡꯕꯨꯅꯁꯨ ꯃꯗꯨꯗꯤ ꯑꯣꯐꯤꯁꯀꯤ ꯅꯤꯌꯣꯝ ꯅꯠꯇꯦꯅ ꯌꯥꯝꯅ ꯊꯤꯅ ꯅꯣꯛꯅꯔꯦ꯫ ꯀꯔꯤ ꯍꯥꯏꯅꯣꯅꯦ? ꯍꯥ? ꯀꯔꯤ ꯍꯥꯏꯅꯣꯅꯦ? ꯅꯪꯅ ꯆꯠꯂꯤꯕꯗꯣ ꯑꯣꯐꯤꯁꯀꯤ ꯅꯤꯌꯣꯝ ꯅꯠꯇꯦ꯫ ꯅꯠꯇꯦ꯫ ꯍꯥꯏꯗꯅ ꯍꯥꯏꯕꯗꯒꯤ ꯀꯔꯝꯕ ꯃꯇꯝꯗꯅꯣ ꯃꯣꯏ ꯆꯠꯂꯨ ꯍꯥꯏꯔꯤꯁꯤꯅ? ꯃꯣꯏꯅ ꯍꯥꯏꯕꯗꯒꯤ ꯃꯗꯨ ꯄꯨꯡ 9:30, 9ꯗ ꯀꯥꯒꯗꯕ ꯅꯠꯇꯦ, 10ꯗ ꯀꯥꯒꯗꯕ ꯅꯠꯇꯦ꯫ ꯌꯥꯝꯅ ꯃꯇꯝ ꯆꯥꯅ ꯊꯦꯡꯅ ꯀꯥꯒꯗꯕꯅꯦ ꯍꯥꯏꯅꯦ꯫ ꯃꯇꯝ ꯆꯥꯅ ꯊꯦꯡꯅ ꯄꯨꯡ ꯀꯌꯥꯗꯒ ꯀꯥꯅꯕꯖꯥꯠꯅꯣ? 12ꯗ ꯀꯥꯎ ꯍꯥꯏꯅꯦ꯫ ꯑꯣꯐꯤꯁꯀꯤ ꯅꯤꯌꯣꯝꯗꯣ꯫ ꯑꯣꯐꯤꯁꯀꯤ ꯆꯦꯅꯦꯜꯗꯨ ꯆꯨꯝꯅ ꯀꯥꯎ꯫ ꯌꯥꯝꯅ ꯃꯇꯝ ꯆꯥꯅ ꯊꯦꯡꯅ ꯀꯥꯎ ꯍꯥꯏꯌꯦ꯫ ꯑꯗꯨ ꯃꯌꯥꯝ ꯑꯩ ꯃꯝꯂꯤꯕ ꯑꯣꯐꯤꯁꯀꯤ ꯃꯇꯝ ꯆꯥꯅ ꯃꯇꯝ ꯆꯥꯅ ꯊꯦꯡꯅ ꯀꯥꯎ꯫ ꯊꯦꯡꯅ ꯀꯥꯎ ꯑꯗꯨꯅ ꯑꯩ ꯀꯥꯖꯔꯦ꯫ ꯍꯣꯏ꯫ ꯑꯩ ꯆꯨꯔꯨꯞ, ꯕꯤꯔꯤ, ꯀ꯭ꯋꯥ, ꯌꯨ ꯂꯩꯗ꯭ꯔꯤꯉꯩ ꯑꯩ ꯐꯥꯏꯟ ꯁꯨꯖꯗ꯭ꯔꯦ꯫ ꯑꯩ ꯐꯥꯏꯟ ꯁꯨꯖꯗ꯭ꯔꯦ꯫ ꯍꯣꯏ꯫ ꯑꯗꯨꯅ ꯌꯨ ꯊꯛꯇꯕ ꯊꯛꯆꯔꯦ, ꯀ꯭ꯋꯥ ꯆꯥꯗꯕ ꯆꯥꯖꯔꯦ, ꯆꯨꯔꯨꯞ ꯊꯛꯇꯕ ꯊꯛꯆꯔꯦ꯫ ꯑꯗꯨꯅ ꯑꯩꯍꯥꯛ ꯅꯨꯡꯗꯥꯡꯒꯤ ꯄꯨꯡ 9ꯗ ꯑꯩꯍꯥꯛ ꯑꯣꯐꯤꯁꯇ ꯀꯨꯝꯖꯔꯦ꯫ ꯑꯗꯨ ꯌꯨꯝꯒꯤ ꯅꯨꯄꯤꯅ ꯍꯪꯉꯤ, "ꯀꯔꯤ ꯅꯪ ꯄꯨꯡ 4:30ꯗ 4 ꯍꯦꯛ ꯀꯨꯝꯃꯛꯄꯅꯤ? ꯄꯨꯡ 9ꯗ ꯀꯨꯝꯃꯛꯏꯁꯤ, ꯅꯨꯡꯗꯥꯡ ꯄꯨꯡ 9ꯗ ꯀꯨꯝꯃꯤꯁꯤ ꯀꯔꯤꯒꯤꯅꯣ?" ꯍꯥꯏꯅ ꯅꯨꯄꯤꯅ ꯍꯪꯉꯤ꯫ ꯑꯩꯅ ꯅꯍꯥꯟꯉꯩ ꯇꯧꯔꯝꯕꯗꯨ ꯑꯣꯐꯤꯁꯀꯤ ꯅꯤꯌꯣꯝ ꯅꯠꯇ꯭ꯔꯦ, ꯃꯁꯤꯅ ꯑꯆꯨꯝꯕꯅꯤ ꯍꯥꯏꯗꯅ ꯃꯌꯥꯝꯒꯤ ꯃꯐꯝꯗ ꯁꯦꯡꯗꯣꯛꯆꯕ ꯑꯔꯤꯕꯝ ꯀꯤꯔꯟ ꯃꯌꯥꯡ ꯀꯔꯞꯁꯟ ꯂꯩꯀꯥꯏ ꯍꯥꯏ꯫ ꯑꯗꯨꯃꯥꯏꯅ? ꯑꯣ, ꯑꯣꯖꯥ, ꯆꯞ ꯆꯥꯕꯤ ꯑꯩꯈꯣꯏꯒꯤ ꯁꯔꯀꯥꯔꯒꯤ ꯑꯣꯐꯤꯁꯀꯤ ꯅꯤꯌꯣꯝ ꯆꯞ ꯆꯥꯅ ꯇꯧꯕꯤꯔꯦꯅꯦ꯫ ꯑꯗꯒꯤ ꯃꯈꯥ ꯇꯥꯕ ꯆꯦꯔꯣꯜ ꯑꯃꯁꯨ ꯑꯃꯨꯛ ꯍꯥꯏꯔꯤꯌꯦ꯫ ꯀꯔꯤ ꯍꯥꯏ? ꯀꯂꯝ ꯑꯃꯗ ꯑꯃꯨꯛ ꯍꯥꯏꯔꯤꯌꯦ꯫ ꯃꯗꯨꯁꯨ ꯌꯥꯝ ꯅꯨꯡꯉꯥꯏꯔꯦ꯫ ꯇꯥꯁꯤꯅꯦ, ꯇꯥꯁꯤꯅꯦ꯫ ꯍꯥꯏꯕ꯭ꯔꯣ? ꯑꯩꯈꯣꯏ ꯂꯩꯄꯥꯛꯀꯤ ꯌꯣꯡ ꯃꯟꯇ꯭ꯔꯤ, ꯒꯙꯥ ꯃꯟꯇ꯭ꯔꯤ, ꯎꯆꯤ ꯃꯟꯇ꯭ꯔꯤ, ꯍꯧꯗꯣꯡ ꯃꯟꯇ꯭ꯔꯤꯁꯤꯡꯁꯤꯅ ꯆꯤꯇ꯭ꯔꯒꯨꯞꯇ ꯃꯀꯣꯟꯗ ꯆꯠꯂꯨꯔꯒ ꯀꯨꯁꯤ ꯔꯥꯁꯤ ꯇꯧꯕ ꯌꯥꯅꯅꯕ ꯍꯥꯏꯅ ꯑꯥꯏꯟ ꯃꯆꯥ ꯑꯃꯃꯝ ꯅꯕꯣ ꯄꯣꯟꯂꯛꯑꯒ ꯔꯥꯖꯚꯕꯣꯟꯗ ꯊꯝꯕꯗ, ꯍꯧꯗꯣꯡ ꯃꯟꯇ꯭ꯔꯤꯅ ꯍꯣꯒꯥꯏꯅ ꯎꯆꯤ ꯃꯟꯇ꯭ꯔꯤꯅ ꯍꯣꯠꯇꯣꯛꯈꯤꯕꯗꯒꯤ ꯁꯔꯀꯥꯔ ꯏꯀꯥꯏ ꯀꯥꯔꯦ, ꯏꯍꯣ ꯍꯣꯔꯦ꯫ ꯁꯤꯅꯤ꯫ ꯑꯣ, ꯑꯗꯨꯃꯥꯏꯅ ꯍꯥꯏꯕ꯭ꯔꯥ? ꯃꯟꯇ꯭ꯔꯤ ꯃꯁꯦꯟ ꯀꯛꯆꯤꯡ ꯃꯍꯨꯝ ꯃꯨꯟꯅꯕꯒꯤ ꯊꯥꯡ ꯁꯠꯅꯔꯛꯄꯗꯨ ꯃꯟꯇ꯭ꯔꯤ ꯃꯄꯤꯅ ꯄꯤꯌꯥꯔ ꯊꯝꯈꯤꯗꯅ ꯃꯟꯇ꯭ꯔꯤ ꯃꯈꯩ ꯂꯣꯡꯗꯥ ꯂꯣꯡꯗꯥ ꯇꯥꯔꯦ ꯍꯥꯏꯅ꯫ ꯑꯗꯨ ꯃꯇꯨ ꯃꯆꯥꯒꯤ ꯁꯅꯥ ꯁꯦꯟꯅꯕ ꯅꯨꯄꯤ ꯃꯁꯛ ꯐꯖꯕ ꯏꯔꯥꯡꯗ ꯇꯧꯔꯤꯉꯩꯗ ꯑꯩꯈꯣꯏ ꯂꯩꯄꯥꯛꯀꯤ ꯁ꯭ꯇ꯭ꯔꯥꯏꯛ ꯕꯟꯁꯤꯅ ꯑꯃꯨꯛꯇ ꯑꯉꯥꯡ ꯗꯥꯏꯔꯤꯌꯥ ꯇꯧꯕ ꯆꯞ ꯃꯥꯟꯅꯈ꯭ꯔꯦ ꯍꯥꯏꯅ꯫ ꯑꯣ, ꯑꯗ ꯅꯪꯅ ꯊꯕꯛꯀꯤ ꯑꯁꯦꯡꯕ ꯑꯣꯐꯤꯁꯀꯤ ꯆꯦꯅꯦꯜ ꯆꯠꯄ ꯍꯥꯏꯔꯒ ꯑꯃ ꯅꯤꯡꯁꯤꯡꯉꯛꯑꯦꯗꯣ꯫ ꯀꯔꯤꯅꯣ? ꯃꯗꯨꯗꯤ ꯑꯩ ꯏꯃꯨꯡꯗ ꯊꯣꯛꯑꯦ ꯍꯩ꯫ ꯆꯦꯅꯦꯜꯁꯦ? ꯍꯣꯏꯅꯦ, ꯆꯞ ꯆꯥꯕꯤ ꯑꯣꯐꯤꯁꯀꯤ ꯆꯦꯅꯦꯜꯗꯣ ꯑꯩ ꯏꯆꯥ ꯅꯨꯄꯤ ꯑꯃ ꯂꯩꯅꯦ ꯍꯩ꯫ ꯏꯆꯥ ꯅꯨꯄꯤꯁꯤ ꯀꯝꯗꯧꯒꯦꯕꯨ, ꯃꯥꯅ ꯊꯕꯛ ꯄꯥꯝꯖꯩ꯫ ꯅꯪ ꯉꯁꯥꯏ ꯕꯤꯔꯤꯒ ꯄꯨꯊꯣꯔꯛꯑꯣ ꯍꯥꯏꯗꯨꯔꯥ? ꯍꯥꯏꯕꯗꯣ, ꯍꯥꯏꯕꯗꯣ꯫ ꯑꯗꯨꯏ ꯅꯨꯄꯤ ꯃꯆꯥꯗꯣ ꯊꯕꯛ ꯇꯧꯔꯕꯣ? ꯊꯕꯛ ꯑꯃ ꯄꯤꯌꯨ ꯍꯥꯏꯕꯗꯨꯗ ꯃꯃꯥ ꯃꯃꯥꯟꯅꯕꯅ ꯊꯕꯛ ꯀꯥꯔꯒ ꯃꯥꯁꯨ ꯅꯨꯡꯉꯥꯏꯇꯗꯅ ꯊꯕꯛ ꯄꯤꯌꯨ ꯍꯥꯏꯗ ꯑꯩ ꯂꯨꯄꯥ 20,000 ꯄꯨꯊꯣꯛꯑꯒ ꯋꯥꯅꯣꯝꯖꯔꯦꯅꯦ꯫ ꯑꯗꯨꯗꯒꯤꯗꯤ ꯃꯥꯁꯦ ꯊꯥ ꯑꯃꯅꯤ ꯀꯥꯔꯦ, ꯇꯣꯂꯣꯞ ꯐꯪꯖꯔꯦ꯫ ꯑꯗꯨ ꯃꯃꯩꯗꯨꯗꯤ ꯑꯣꯐꯤꯁꯇ ꯀꯥꯎ ꯌꯥꯔꯛꯇ꯭ꯔꯤꯃꯤꯅꯦ꯫ ꯇꯠꯂꯕ꯭ꯔꯅꯦ? ꯀꯗꯥꯏ ꯇꯠꯀꯗꯒꯦꯅꯦ? ꯇꯠꯄꯣꯟꯇꯦꯅꯦ꯫ ꯇꯠꯇꯅ ꯀꯔꯤꯒꯤ ꯀꯥꯗ꯭ꯔꯤꯕ? ꯃꯥ ꯀꯥꯔꯣꯏ, ꯀꯥꯗ꯭ꯔꯤꯃꯤꯅꯦ꯫ ꯀꯔꯤꯒꯤ? ꯑꯗ ꯑꯩꯗꯤ ꯆꯠꯂꯒ ꯍꯪꯉꯦ, "ꯏꯕꯦꯝꯃ, ꯅꯪꯕꯨ ꯄꯩꯁꯥꯁꯨ ꯂꯨꯄꯥ 20,000ꯅꯤꯍꯦ꯫ ꯅꯪꯅ ꯑꯣꯐꯤꯁ ꯀꯥꯗ꯭ꯔꯤꯁꯨ ꯀꯩꯗꯧꯔꯒꯦ? ꯀꯔꯤꯅꯣ ꯅꯪ ꯊꯨꯡꯗꯕ ꯌꯥꯎꯏ? ꯑꯣꯐꯤꯁꯀꯤ ꯃꯤꯅ ꯂꯥꯛꯀꯅꯨ ꯍꯥꯏꯕ꯭ꯔꯣ? ꯑꯩ ꯑꯣꯐꯤꯁꯀ ꯅꯪꯒ ꯈꯠꯅꯔꯕ꯭ꯔꯅꯦ?" ꯑꯩ ꯍꯪꯉꯦ꯫ ꯑꯗꯨꯒꯗꯤ ꯏꯆꯥ ꯅꯨꯄꯤꯗꯨꯅ ꯂꯣꯜ ꯑꯃ ꯇꯧꯔꯒ ꯏꯕꯥꯏ ꯅꯨꯡꯁꯤꯕꯅꯅꯦ꯫ ꯀꯔꯤ ꯇꯧꯔꯦ? "ꯑꯣ, ꯀꯩꯊꯦꯜ ꯉꯥꯡꯉꯤꯅꯣ? ꯍꯅꯨꯕ, ꯅꯪ ꯅꯊꯧ ꯀꯔꯤ ꯂꯩꯒꯦ? ꯑꯣꯐꯤꯁ ꯀꯥ ꯑꯣꯏꯅ ꯀꯥꯔꯒ ꯑꯣꯐꯤꯁꯀꯤ ꯍꯧꯅꯕꯤ, ꯀꯩꯅꯣ ꯇꯧꯕꯗ ꯃꯆꯥꯛ ꯃꯊꯨꯝꯗꯤ ꯑꯝꯇꯁꯨ ꯂꯩꯕꯤꯗꯅ ꯀꯥꯏꯅ ꯇꯧꯔꯦꯅꯦ꯫ ꯑꯣꯐꯤꯁꯀꯤ ꯃꯆꯥꯛ ꯃꯊꯨꯝ ꯑꯃꯨꯛ ꯂꯩꯔꯤꯕ꯭ꯔꯣ? ꯃꯆꯥꯛ ꯃꯊꯨꯝ ꯑꯃ ꯌꯥꯎꯋꯦ ꯑꯩꯅ꯫ ꯑꯩ, ꯀꯔꯤꯅꯣꯅꯦ ꯃꯁꯤ ꯑꯉꯥꯡꯁꯨ ꯉꯥꯡꯉꯤꯁꯤꯕꯣ? ꯀꯔꯝꯕ ꯑꯣꯐꯤꯁꯀꯤꯅꯣ ꯍꯥꯏ, ꯀꯔꯤꯅꯣꯅꯦ ꯍꯥꯏ, ꯃꯆꯥꯛ ꯃꯊꯨꯝ ꯍꯥꯏꯕꯨ ꯀꯩꯅꯣ? ꯑꯣꯐꯤꯁ ꯀꯥꯗꯧ ꯃꯆꯥꯛ ꯃꯊꯨꯝ ꯌꯥꯎꯕ꯭ꯔꯅꯦ? ꯍꯪꯕ ꯑꯩꯅ꯫ ꯑꯗꯨꯗꯒꯤꯗꯤ ꯀꯞꯈꯠꯂꯛꯑꯦꯅꯦ꯫ ꯏꯃꯥ ꯏꯃꯥꯟꯅꯕ ꯃꯥꯡꯗ ꯑꯩꯕꯨ ꯆꯉꯥ ꯂꯥꯜꯂꯤ ꯀꯩꯒꯤꯅꯣ? ꯑꯗꯨꯃꯥꯏꯅ ꯇꯧꯕ꯭ꯔꯣ? ꯑꯩꯕꯨ ꯊꯕꯛ ꯀꯥ ꯑꯣꯏꯅ ꯀꯥꯔꯒ ꯀꯇꯥ ꯑꯝꯇꯁꯨ ꯂꯩꯕꯤꯗꯦ꯫ ꯑꯗꯨꯒ ꯁꯥꯟꯇꯨꯒꯤ ꯅꯪꯒꯤ ꯄ꯭ꯂꯥꯏ, ꯀꯩꯅꯣ, 6 ꯄ꯭ꯂꯥꯏ ꯀꯥꯏꯅ ꯂꯩꯕ꯭ꯔꯥ? ꯂꯩ, ꯂꯩ, ꯂꯩ꯫ ꯃꯗꯨꯁꯨ ꯃꯇꯨꯝ 5-10ꯗꯁꯨ ꯂꯩꯕꯤꯌꯨ꯫ ꯑꯣꯐꯤꯁ ꯑꯃ ꯀꯥꯔꯀꯥꯟꯗ ꯑꯣꯐꯤꯁꯇ ꯃꯣꯖꯥ ꯂꯣꯟꯗ꯭ꯔꯕ ꯃꯤꯗꯨꯕꯨ ꯑꯣꯐꯤꯁꯇꯒꯤ ꯆꯦꯟꯅꯦꯜꯂꯅꯦ꯫ ꯍꯥꯏꯒꯠꯂꯛꯑꯦꯅꯦꯍꯦ꯫ ꯇꯧꯏ, ꯏꯇꯥꯎ, ꯆꯨꯝꯃꯦ꯫ ꯏꯃꯥ ꯏꯄꯦꯝꯃ, ꯏꯃꯥ ꯏꯄꯦꯝꯃ, ꯏꯃꯥ ꯃꯩꯐꯨ ꯇꯦꯛꯑꯒ ꯑꯁ, ꯃꯣꯖꯥ ꯂꯣꯟꯅ ꯌꯥꯝ ꯂꯩ꯫ ꯂꯩꯕ꯭ꯔꯥ? ꯂꯩ꯫ ꯇꯣ ꯑꯣꯐꯤꯁꯀꯤ ꯅꯤꯌꯣꯝꯅꯦ ꯑꯗꯣ꯫ ꯅꯤꯌꯣꯝꯂꯥ? ꯅꯤꯌꯣꯝꯅꯦ, ꯏꯆꯥꯗꯨꯗꯤ ꯎꯔꯛꯑꯕꯣꯏꯗꯅ꯫ ꯑꯗ ꯃꯥꯅ ꯀꯔꯤ ꯍꯥꯏꯒꯦꯕꯨ, "ꯂꯩꯕꯤꯌꯨ, ꯂꯩꯕꯤꯌꯨ" ꯍꯥꯏꯗꯅ ꯑꯩꯁꯨ ꯅꯨꯡꯉꯥꯏꯃꯟꯗꯗꯅ꯫ ꯑꯗꯩ ꯃꯣꯏꯒꯤ ꯃꯣꯖꯥ ꯂꯣꯟꯅꯅꯕ ꯀꯇꯥꯗꯨ ꯂꯝ 2 ꯁꯥꯡꯕ ꯑꯃ ꯂꯩꯕꯤꯔꯦꯅꯦ꯫ ꯕꯖꯥꯔ ꯆꯠꯇꯅ? ꯑꯗꯨꯗꯒꯤ ꯅꯪ 6 ꯄ꯭ꯂꯥꯏꯗꯨ ꯅꯨꯡꯉꯥꯏꯔꯣꯅ 8 ꯄ꯭ꯂꯥꯏꯁꯤ ꯂꯩꯔꯦꯅꯦ꯫ ꯑꯗꯨꯒ ꯂꯣꯜꯍꯜꯂꯒ ꯍꯔꯥꯎ ꯍꯔꯥꯎ ꯃꯣꯏ ꯄꯣꯌꯣꯝꯗꯨꯗ ꯌꯣꯝꯃꯒ ꯆꯠꯈ꯭ꯔꯦ꯫ ꯃꯣꯏ ꯕꯦꯒꯇꯨ ꯍꯥꯞꯆꯤꯜꯂꯒ? ꯑꯩ ꯃꯥꯏ ꯕꯦꯒꯇꯨꯁꯨ ꯍꯥꯏꯐꯦꯠ ꯄꯧꯏꯍꯦ꯫ ꯅꯣꯡꯃꯗꯤ ꯑꯩꯅ ꯌꯦꯡꯉꯒꯦ ꯃꯥꯏ ꯕꯦꯒꯁꯤ ꯀꯝꯗꯧꯔꯤꯕꯅꯣ ꯍꯥꯏꯗꯅ ꯌꯦꯡꯉꯨ, ꯏꯃꯥ, ꯆꯟꯗꯣꯟ ꯄꯣꯠ ꯆꯩ ꯂꯣꯏ ꯁꯨꯅ ꯌꯥꯎꯔꯤꯅ꯫ ꯀꯔꯥꯏ, ꯂꯤꯞꯁꯇꯤꯛꯀ ꯂꯣꯏ ꯌꯥꯎꯕ꯭ꯔꯥ? ꯂꯣꯏ ꯌꯥꯎꯏ꯫ ꯑꯣꯐꯤꯁ ꯁꯨꯇꯤ ꯑꯣꯏꯔꯛꯄꯒꯤ ꯇꯥꯟꯖꯥ ꯑꯗꯥꯏꯗ ꯇꯦꯕꯜ ꯃꯈꯥꯗ ꯄꯥꯛꯊꯒꯦ ꯇꯧꯔꯒ ꯃꯃꯥꯏꯗꯣ ꯉꯧꯔꯣꯛ ꯉꯧꯅ ꯊꯣꯛꯂꯛꯑꯦ꯫ ꯁꯨꯃꯥꯏꯅ ꯇꯧ, ꯑꯗꯨꯒꯁꯨ ꯂꯣꯏꯅ ꯌꯥꯎꯔꯤꯅꯦ꯫ ꯃꯣꯏꯁꯨ ꯑꯊꯨ ꯑꯀꯥꯏ ꯅꯪꯅꯕꯁꯨ ꯂꯩꯕꯅꯤ, ꯌꯥꯎꯔꯤ꯫ ꯃꯣꯏ ꯌꯥꯝꯅ ꯆꯥꯅꯕ ꯊꯛꯅꯕꯒꯁꯨ ꯌꯥꯝ ꯇꯧꯏ꯫ ꯑꯗꯨꯗꯩꯗꯤ ꯏꯇꯥꯎ ꯊꯕꯛꯇꯣ ꯀꯥꯔꯦ꯫ ꯑꯗꯩ ꯈꯔ ꯂꯩꯔꯒ ꯑꯃꯨꯛꯁꯨ ꯂꯦꯞꯁꯜꯂꯛꯑꯦꯅꯦꯍꯦ꯫ ꯑꯃꯨꯛꯁꯨ ꯂꯦꯞꯄꯦ? ꯑꯃꯨꯛꯁꯨ ꯂꯦꯞꯄꯦꯅꯦ꯫ ꯍꯣꯏ, ꯀꯔꯤꯅꯣ? ꯑꯦꯔꯥ, ꯑꯃꯨꯛ ꯂꯦꯞꯄꯩꯗ ꯑꯃꯨꯛ ꯀꯩꯗꯧꯔꯦ? ꯑꯃꯨꯛ ꯀꯔꯤ ꯋꯥꯠꯂꯦ? ꯀꯇꯥ ꯂꯩꯇ꯭ꯔꯕ? ꯑꯗ ꯑꯩꯅ ꯃꯄꯥꯅ ꯏꯁꯥꯗ ꯆꯩꯔꯤꯌꯦ꯫ ꯑꯗꯨꯒꯗꯤ ꯑꯃꯨꯛ ꯀꯔꯤ ꯍꯥꯏꯒꯦ, ꯃꯣꯏꯒꯤ ꯑꯣꯐꯤꯁꯇ ꯃꯣꯏꯒꯤ ꯃꯃꯥꯟꯅꯕꯤ ꯃꯌꯥꯝꯁꯦ, ꯑꯩꯈꯣꯏꯒꯤ ꯅꯣꯡꯃꯒꯤ ꯁꯤꯡꯖꯨ ꯆꯥꯕꯤ, ꯕꯣꯔꯥ ꯆꯥꯕꯤ, ꯆꯥ ꯊꯛꯄꯤ ꯍꯥꯏꯕ ꯑꯃ ꯂꯩ ꯃꯥꯜꯂꯦꯅꯦ꯫ ꯃꯣꯏ ꯄꯥꯂꯤ ꯇꯧꯅꯕ? ꯄꯥꯂꯤ ꯇꯧꯕ꯫ ꯑꯃꯗꯨꯅ ꯉꯁꯤ ꯅꯣꯡꯃꯒꯤ ꯍꯧꯅꯕꯤ ꯁꯤꯡꯖꯨ ꯃꯌꯥꯝ ꯄꯨꯊꯣꯛꯄ꯫ ꯑꯗꯨ ꯄꯨꯊꯣꯛꯄꯗꯨꯗ ꯑꯃꯨꯛꯁꯨ ꯀꯔꯤ ꯍꯥꯏ, "ꯏꯕꯦꯝꯃ, ꯅꯪꯕꯨ ꯀꯩꯗꯧꯔꯒꯦ? ꯑꯃꯨꯛ ꯀꯥꯗ꯭ꯔꯕꯣ? ꯀꯔꯤ ꯋꯥꯠꯂꯒꯦ ꯑꯩꯕꯣ? ꯀꯔꯤꯅꯣ ꯑꯩꯈꯣꯏ ꯕꯥꯖꯤ ꯍꯣꯏꯅ ꯇꯧꯔꯤꯁꯤꯕꯣ? ꯑꯩꯕꯨ ꯃꯤꯃꯥꯡꯗ ꯌꯣꯜꯂꯦ, ꯊꯝꯕꯧ ꯃꯇꯦꯝ ꯑꯃꯇꯁꯨ ꯂꯩꯕꯤꯔꯛꯑꯣ꯫ ꯀꯩꯗꯧꯒꯦ? ꯅꯣꯏꯒꯤ ꯀꯔꯤ ꯍꯥꯏꯌꯦ? ꯅꯪꯒꯤ ꯀꯔꯤ ꯑꯁꯨꯕꯗꯨꯕꯨꯅꯦ ꯍꯦ? ꯊꯣꯏꯗꯤꯡ, ꯊꯣꯏꯗꯤꯡ꯫ ꯊꯣꯏꯗꯤꯡ ꯑꯁꯨꯕ ꯈꯤꯇꯁꯨ ꯍꯥꯞꯄꯤꯌꯣ꯫ ꯃꯣꯔꯣꯛ ꯑꯁꯨꯕ꯫ ꯉꯥꯔꯤ ꯈꯤꯇꯁꯨ ꯍꯥꯞꯄꯤꯌꯣ" ꯀꯥꯏꯗꯨꯅ꯫ ꯀꯧꯈꯠꯂꯛꯑꯦꯅꯦ꯫ ꯏꯃꯥ ꯏꯄꯦꯝꯃ, ꯑꯗꯨꯒꯤ ꯑꯣꯏꯔꯦꯀꯣꯅ ꯑꯩꯅ ꯗꯨꯀꯥꯟꯗ ꯆꯦꯜꯂꯀꯥꯟꯗ ꯉꯥꯔꯤ ꯑꯐꯕꯗꯣ ꯄꯋꯥ ꯑꯃ ꯂꯩꯕꯤꯔꯦ, ꯑꯩꯅ ꯌꯣꯝꯁꯤꯟꯕꯤꯔꯦ꯫ ꯑꯗꯨꯒ ꯃꯥꯏ ꯈꯥꯎꯗꯨꯗ ꯍꯥꯞꯆꯤꯟꯕꯤꯔꯦ꯫ ꯏꯇꯥꯎ, ꯏꯇꯥꯎ꯫ ꯍꯣꯏꯅꯦ, ꯑꯗꯨꯗꯒꯤꯗꯤ ꯃꯥꯁꯤ ꯍꯔꯥꯎ ꯍꯔꯥꯎ ꯑꯣꯐꯤꯁꯇ ꯅꯣꯛ ꯅꯣꯛꯇꯅ ꯆꯠꯈ꯭ꯔꯦꯅꯦ꯫ ꯉꯥꯔꯤꯒꯥꯗ ꯍꯥꯞꯄꯤꯔꯒ꯫ ꯍꯣ, ꯅꯨꯃꯤꯠꯇꯨ ꯃꯥꯏ ꯄꯥꯂꯤ ꯇꯥ ꯃꯥꯜꯂꯦ꯫ ꯃꯥꯅ ꯄꯨꯊꯣꯛꯄ ꯅꯨꯃꯤꯠ꯫ ꯑꯗꯨꯅ ꯃꯇꯨꯡꯗꯗꯤ ꯏꯇꯥꯎ, ꯃꯣꯏꯒꯤ ꯑꯣꯐꯤꯁꯇꯒꯤ ꯆꯠꯅꯕꯤ ꯅꯤꯌꯣꯝꯗꯨ ꯀꯥꯏꯍꯟꯅꯤꯡꯗꯗꯅ ꯑꯩꯅ ꯀꯔꯤ ꯍꯥꯏꯒꯦ ꯍꯥꯏꯕꯨ, "ꯍꯥꯏ ꯆꯥꯖꯥ, ꯅꯣꯏ ꯆꯦ ꯆꯥꯡ ꯁꯨꯔꯕ꯭ꯔꯥ?" ꯀꯩꯗꯧꯕ ꯍꯪꯗ꯭ꯔꯦ꯫ "ꯍꯥꯏ ꯆꯥꯖꯥ, ꯅꯣꯏ ꯉꯥꯔꯤꯒ ꯋꯥꯠꯇꯦꯀꯣ?" ꯍꯥꯏꯗꯅ, "ꯅꯪ ꯈꯥꯎꯗꯨ ꯉꯥꯔꯤ ꯌꯥꯎꯔꯕ꯭ꯔꯥꯅ" ꯍꯪꯉꯤꯅꯦ ꯏꯇꯥꯎ꯫ ꯆꯨꯝꯃꯦ, ꯏꯇꯥꯎ ꯏꯕꯨꯡ, ꯅꯪꯅ ꯍꯥꯏꯗꯨ ꯆꯨꯝꯃꯦ꯫ ꯑꯩ ꯅꯣꯡꯃ ꯑꯣꯐꯤꯁ ꯑꯃꯗ ꯌꯥꯝ ꯆꯪꯉꯦꯕ꯫ ꯑꯩ ꯀꯔꯤꯒꯨꯝꯕ ꯆꯦ ꯑꯃꯇ ꯊꯤꯒꯦ, ꯑꯣꯐꯤꯁꯥꯔꯗ ꯍꯪꯒꯦꯁꯦ꯫ ꯑꯣꯐꯤꯁ ꯃꯅꯨꯡꯁꯤ ꯏꯇꯥꯎ ꯏꯕꯨꯡ, ꯉꯥꯔꯤ ꯂꯧꯕ ꯃꯅꯝꯁꯤ ꯋꯪ ꯂꯥꯎ ꯂꯥꯛꯄꯅꯤꯅꯦ꯫ ꯃꯣꯏ ꯑꯥꯗ ꯁꯤꯡꯖꯨ ꯆꯥꯅꯕ ꯉꯥꯔꯤ ꯂꯧꯕꯖꯥꯠꯅꯤꯅꯦ꯫ ꯂꯧꯋꯦ, ꯂꯧꯋꯦ꯫ ꯀꯥꯏꯗꯒꯤ ꯁꯤꯡ ꯂꯧꯗꯨꯅ ꯂꯧꯔꯤꯅꯣ? ꯏꯌꯥ, ꯁꯤꯡꯒꯤꯁꯨ ꯌꯥꯝ ꯅꯨꯡꯉꯥꯏꯕ ꯑꯃ ꯇꯧꯔꯤꯅꯦ, ꯑꯩꯁꯨ ꯊꯦꯡꯅꯔꯨꯔꯦꯅꯦ꯫ ꯊꯦꯡꯅꯔꯕꯣ? ꯃꯣꯏꯒꯤ ꯂꯩꯔꯤꯕ ꯄꯤꯌꯣꯟꯁꯤꯡꯗꯣ ꯀꯧꯁꯜꯂꯦ꯫ "ꯇꯥꯇꯥ, ꯑꯝꯇ ꯂꯥꯛꯑꯣ" ꯀꯥꯏꯅ ꯀꯧꯔꯤꯌꯦ꯫ "ꯀꯩꯅꯣ ꯏꯕꯦꯝꯃ, ꯀꯩꯅꯣ, ꯆꯦ ꯄꯤꯔꯨꯆꯣ, ꯀꯥꯏ ꯆꯠꯂꯨꯆꯣꯒꯦ?" "ꯅꯠꯇꯤꯌꯦ, ꯁꯥꯎꯗꯤ ꯁꯥꯎꯅꯣꯏꯕ꯫ ꯉꯥꯔꯤꯁꯦ ꯑꯝꯇ ꯂꯧꯕꯤꯔꯛꯑꯣ" ꯑꯗꯨꯋꯥꯏꯗꯒꯤ ꯆꯦ ꯆꯥꯡ ꯀꯥꯔꯕꯣꯟꯒ ꯈꯔ ꯈꯣꯝꯖꯤꯜꯂꯒ ꯑꯗꯨꯝ ꯂꯧꯏꯅꯦ꯫ ꯑꯗꯨꯅꯅꯦ ꯑꯣꯐꯤꯁ ꯃꯅꯨꯡꯗ ꯉꯥꯔꯤ ꯃꯅꯝꯅ ꯆꯥꯏꯔꯤꯁꯦ꯫ ꯃꯥꯁꯨ ꯑꯗꯨꯝ ꯆꯥ ꯐꯪꯉꯤꯕꯅꯤ꯫ ꯑꯗꯨꯝ ꯐꯪꯉꯤꯕ, ꯃꯥꯏꯁꯨ ꯈꯔ ꯄꯤꯔꯛꯏꯅꯦ꯫ ꯑꯗꯨꯒ ꯏꯇꯥꯎ, ꯑꯩꯈꯣꯏ ꯂꯩꯕꯥꯛꯀꯤ ꯃꯇꯧ, ꯃꯑꯣꯡ ꯃꯇꯧꯁꯤꯒ ꯍꯥꯏꯔꯕꯗꯤ ꯚꯥꯏ, ꯑꯩꯗꯤ ꯌꯥꯔꯗꯤ ꯏꯔꯥꯡ ꯃꯇꯥꯁꯤꯗ ꯏꯇꯥꯎ ꯚꯣꯠꯇꯨꯝ ꯂꯦꯞꯁꯤꯔꯥ ꯍꯥꯏꯅ ꯈꯜꯂꯤꯌꯦ ꯏꯇꯥꯎ꯫ ꯑꯔꯦ, ꯚꯣꯠ ꯂꯦꯞꯀꯦꯕ? ꯍꯣꯏ꯫ ꯅꯪ ꯃꯤꯅ ꯍꯥꯏꯗꯨ ꯇꯧꯔꯦꯗꯅ꯫ ꯀꯩꯗꯧꯔꯦ? ꯍꯥ, ꯂꯩꯀꯥꯏꯗ ꯁꯛ ꯅꯨꯡꯁꯤꯗꯕ ꯑꯃ ꯂꯩꯔꯗꯤ ꯃꯌꯥꯝ ꯆꯪꯉ ꯚꯣꯠ ꯂꯦꯞꯄꯅꯤ ꯏꯟꯁꯤꯜꯂꯦ ꯑꯗꯨ ꯅꯪ ꯇꯧꯔꯦꯗꯅ꯫ ꯃꯗꯣ ꯀꯩꯁꯨ ꯋꯥꯅꯤꯡꯉꯥꯏ ꯂꯩꯇꯦ ꯏꯇꯥꯎ꯫ ꯑꯩꯗꯤ ꯃꯁꯤ ꯌꯥꯔꯗꯤ ꯄ꯭ꯔꯖꯥ ꯂꯂꯣꯟꯕꯁꯦ, ꯃꯁꯤ ꯑꯩ ꯌꯥꯝ ꯀꯟꯅ ꯄꯥꯝꯃꯤꯌꯦ ꯏꯇꯥꯎ꯫ ꯀꯔꯤ, ꯃꯤ ꯂꯂꯣꯟꯕ? ꯃꯤ ꯂꯂꯣꯟꯕ꯫ ꯃꯤ ꯂꯂꯣꯟꯕꯅ ꯃꯇꯣꯡꯅꯦꯅ꯫ ꯃꯤ ꯂꯂꯣꯟꯕꯅ ꯄꯥꯝꯃꯦ? ꯍꯣꯏ꯫ ꯑꯩꯃ, ꯂꯂꯣꯟꯅꯤꯡꯉꯒꯅ ꯃꯣꯔꯦ ꯆꯪꯉꯗꯅ ꯀꯩꯅꯣ ꯅꯝꯕꯔ 4ꯒ ꯂꯂꯣꯜꯂꯨꯗꯅ꯫ ꯀꯔꯤꯅꯣꯅꯦ ꯅꯪ ꯉꯥꯡꯉꯤꯗꯣ? ꯉꯥꯎ ꯉꯥꯎꯕ꯭ꯔꯥ ꯇꯧꯔꯤꯁꯤꯕꯣ? ꯃꯤꯗ ꯂꯂꯣꯟꯗ꯭ꯔꯁꯨ꯫ ꯅꯝꯕꯔ 4, ꯍꯦꯔꯣꯏꯟ꯫ ꯂꯩꯔꯤꯕ ꯃꯌꯥꯝꯁꯤꯗꯤ ꯏꯇꯥꯎ, ꯑꯥꯗꯒꯤ ꯄꯣꯔꯛꯄ ꯃꯇꯝꯗ ꯂꯝꯕꯤꯗ ꯀꯁꯇꯝꯅ ꯐꯥꯏꯅꯦ꯫ ꯑꯗꯨ ꯍꯧꯖꯤꯛꯀꯤ ꯃꯤ ꯂꯂꯣꯟꯕ, ꯃꯤ ꯀꯔꯕꯥꯔꯁꯤꯗꯤ ꯍꯧꯖꯤꯛꯀꯤ ꯃꯇꯝꯗꯗꯤ ꯇꯣꯡꯈ꯭ꯔ ꯄꯣꯠꯅꯤꯅꯦ ꯏꯇꯥꯎ꯫ ꯀꯁꯇꯝ ꯂꯩꯔꯝꯃꯁꯨ ꯃꯤꯗꯨ ꯑꯣꯏꯔꯗꯤ "ꯁꯣꯝ ꯀꯣꯏꯔ ꯂꯥꯛꯑꯣ" ꯍꯥꯏꯕ ꯌꯥꯏ꯫ ꯑꯗꯨ ꯅꯝꯕꯔ 4ꯗꯗꯤ "ꯁꯣꯝ ꯀꯣꯏꯔꯛꯑꯣ" ꯌꯥꯄꯣꯟꯇꯦꯗꯣ꯫ ꯌꯥꯄꯣꯟꯇꯦ꯫ ꯑꯗꯨꯅ ꯃꯤ ꯂꯂꯣꯟꯕꯁꯤ ꯅꯨꯡꯉꯥꯏꯈ꯭ꯔꯦ ꯏꯇꯥꯎ꯫ ꯑꯩꯗꯤ ꯃꯤ ꯂꯂꯣꯟꯒꯦ꯫ ꯄ꯭ꯔꯖꯥ ꯑꯄꯪꯕ ꯈꯔ ꯈꯣꯝꯖꯤꯜꯂꯦꯔꯒ, ꯀꯝꯗꯧꯒꯦꯕꯨ ꯆꯥ ꯑꯇꯤꯡꯕ ꯈꯔ ꯄꯤꯊꯛꯑꯦꯔꯒ, ꯄ꯭ꯔꯖꯥ ꯂꯂꯣꯟꯕꯁꯦ ꯑꯣꯟꯊꯣꯛꯅ ꯇꯣꯡꯈ꯭ꯔꯕꯖꯥꯠꯅꯤꯀꯣ, ꯏꯇꯥꯎ꯫ ꯅꯪ ꯚꯣꯠ ꯂꯦꯞꯀꯦꯅ ꯈꯜꯂꯦꯕ? ꯍꯣꯏ꯫ ꯂꯦꯞꯄꯨꯅꯦ, ꯂꯦꯞꯄꯣ꯫ ꯅꯪ ꯀꯔꯤ ꯅꯔꯥꯁꯤ ꯂꯩꯅ, ꯀꯔꯤ ꯅꯇꯤꯛ ꯅꯒꯨꯟ ꯂꯩꯅ, ꯀꯔꯤ ꯔꯥꯖꯅꯤꯇꯤꯒꯤ ꯄꯣꯂꯤꯁꯤ ꯄ꯭ꯔꯣꯒ꯭ꯔꯥꯝ ꯀꯔꯤ ꯍꯩꯅ ꯅꯪꯅ ꯂꯥꯎ ꯈꯣꯡꯉ ꯂꯩꯀꯥꯏꯗ ꯀꯔꯝꯍꯥꯏꯅ ꯚꯣꯠ ꯈꯣꯝꯅ, ꯅꯪꯉꯣꯟꯗ ꯀꯔꯝꯍꯥꯏꯅ ꯚꯣꯠ ꯄꯤꯕꯤꯗꯣꯏꯅꯣ? ꯅꯪꯅ ꯀꯔꯤ ꯔꯥꯖꯅꯤꯇꯤ ꯍꯩꯅ? ꯑꯩꯗꯤ ꯔꯥꯖꯅꯤꯇꯤ ꯍꯥꯏꯗꯣ ꯑꯩꯅꯤꯅꯦ, ꯏꯇꯥꯎ꯫ ꯑꯩꯅ ꯂꯥꯎꯒꯗꯧꯔꯤꯕ ꯋꯥꯔꯤ ꯋꯥꯇꯥꯏ, ꯉꯥꯡꯒꯗꯧꯔꯤꯕ ꯋꯥꯉꯥꯡ ꯁꯉꯥꯡ ꯃꯌꯥꯝꯁꯦ ꯇꯥꯕꯗ ꯀꯝꯗꯧꯒꯦꯕꯣ? ꯅꯪ ꯅꯀꯣꯛ ꯉꯥꯎꯅꯤꯌꯦ, ꯏꯇꯥꯎ, ꯅꯀꯣꯛ ꯉꯥꯎꯅꯤꯌꯦ꯫ ꯄ꯭ꯔꯖꯥ ꯅꯨꯡꯁꯤꯅꯕ, ꯃꯤ ꯌꯥꯅꯕ, ꯅꯪꯅ ꯀꯔꯤ ꯉꯥꯡꯕ ꯁꯛꯄ ꯍꯩꯅ ꯅꯪꯅ ꯀꯔꯝꯍꯥꯏꯅ ꯂꯥꯎꯗꯣꯏꯅꯣ? ꯑꯝꯇ ꯂꯥꯎꯔꯛꯑꯣ, ꯏꯇꯥꯎ, ꯇꯥꯒꯦꯅꯦ꯫ ꯇꯥꯒꯦꯔꯥ? ꯇꯥꯒꯦꯅꯦ꯫ ꯂꯥꯎꯒꯦꯅꯦ꯫ ꯂꯥꯎꯒꯦꯕ꯫ ꯅꯪꯅ ꯚꯣꯠ ꯈꯣꯝꯗꯣꯏꯔꯣ ꯄ꯭ꯔꯖꯥ ꯌꯥꯅꯅꯕ? ꯑꯁ, ꯐꯔꯦ, ꯑꯩꯁꯦ ꯅꯪꯅ ꯃꯟꯇ꯭ꯔꯤꯅꯤ, ꯁꯝ MLAꯅꯤ ꯍꯥꯏꯅ ꯈꯜꯂꯣꯀꯣ꯫ ꯑꯩ ꯂꯥꯎꯔꯛꯑꯒꯦ꯫ ꯑꯩꯅ ꯂꯥꯎꯗꯣꯔꯤꯕ ꯃꯌꯥꯝꯗꯣ, ꯃꯌꯥꯝ ꯈꯣꯝꯗꯣꯔꯤꯁꯦ꯫ ꯃꯥꯏꯀꯩ ꯑꯁꯣꯝꯗ ꯂꯩꯕꯤꯔꯤꯕ ꯅꯨꯡꯁꯤꯖꯔꯕ ꯏꯄꯥ ꯏꯄꯜ, ꯏꯃꯥ ꯏꯕꯦꯜ, ꯂꯨꯄꯥ 100 ꯆꯞꯄꯤꯅ ꯈꯣꯝꯕ ꯌꯥꯕ ꯃꯌꯥꯝꯒꯤ ꯃꯐꯝꯗ ꯑꯩꯅ ꯚꯣꯠꯀꯤ ꯚꯤꯈ꯭ꯌꯥ ꯅꯤꯕ ꯂꯥꯛꯆꯔꯤ꯫ ꯃꯥꯏꯀꯩ ꯑꯁꯣꯝꯒꯤ ꯅꯨꯡꯁꯤꯔꯕ, ꯍꯥꯏꯐꯦꯠ ꯄꯪꯂꯕ ꯃꯌꯥꯝ ꯑꯁꯤꯅ ꯑꯩꯉꯣꯟꯗ ꯚꯣꯠ ꯄꯤꯕꯤꯅꯕꯒꯤꯗꯃꯛꯇ ꯍꯟꯅ ꯍꯟꯅ ꯅꯤꯡꯁꯤꯡꯖꯔꯤ꯫ ꯑꯩꯒꯤ ꯃꯥꯔꯀꯥꯗꯤ ꯔꯣꯀꯦꯠ ꯌꯦꯛꯄꯅꯤ꯫ ꯔꯣꯀꯦꯠ ꯌꯦꯛꯄ ꯃꯥꯔꯀꯥꯁꯤ ꯃꯇꯝ ꯑꯁꯤꯒ ꯆꯥꯟꯅꯔꯕ, ꯌꯥꯡꯉꯕ ꯊꯕꯛꯇ ꯅꯤꯡꯕ ꯊꯨꯡꯒꯗꯕ ꯑꯗꯨꯒꯨꯝꯕ ꯃꯤꯑꯣꯏ ꯑꯃꯒꯤ ꯔꯣꯀꯦꯠꯅꯤ ꯍꯥꯏꯅ ꯈꯟꯕꯤꯌꯨ꯫ ꯑꯗꯨꯒ ꯃꯌꯥꯝꯅ ꯅꯤꯡꯕꯤꯔꯤꯕ ꯈꯨꯕꯥꯛ ꯑꯗꯨ ꯃꯌꯥꯝꯅ ꯊꯥꯗꯕꯤꯒꯦ ꯅꯤꯡꯉꯤꯗꯣ ꯊꯥꯗꯕꯤꯔꯨꯔꯅꯨ꯫ ꯈꯨꯕꯥꯛ ꯑꯗꯣ ꯈꯨꯕꯥꯛꯇꯅꯤ, ꯃꯁꯥ ꯌꯥꯎꯗꯕꯅꯦ꯫ ꯑꯗꯨꯒ ꯃꯗꯨꯗꯤ ꯄꯥꯏꯁꯜꯂꯒ ꯀꯣꯂꯣꯝ ꯏꯕꯗ ꯍꯌꯦꯡ ꯕꯦꯔꯥ ꯂꯥꯛꯀꯅꯤ꯫ ꯑꯗꯨꯒ ꯃꯌꯥꯝꯅ ꯄꯥꯝꯕꯤꯔꯤꯕ ꯁꯥꯏꯀꯜ ꯑꯗꯨꯃꯁꯨ ꯇꯣꯛꯄꯤꯔꯣ꯫ ꯁꯥꯏꯀꯜ ꯑꯗꯨ ꯊꯧꯗꯨꯅ ꯗꯤꯜꯂꯤ ꯇꯥꯟꯅ ꯆꯠꯄꯗ ꯂꯝꯈꯥꯡꯗ ꯆꯦꯟ ꯇꯥꯔꯛꯄ ꯌꯥꯏ꯫ ꯃꯌꯥꯝꯅ ꯄꯥꯝꯕꯤꯔꯤꯕ ꯑꯩꯈꯣꯏꯒꯤ ꯇꯔꯦꯡ ꯌꯦꯛꯄ ꯃꯥꯔꯀꯥ ꯑꯗꯨꯝꯁꯨ ꯇꯣꯛꯄꯤꯔꯣ꯫ ꯑꯩꯈꯣꯏꯒꯤ ꯂꯣꯏꯇꯥꯡ ꯈꯨꯅꯧꯗ ꯂꯩꯔꯤꯕ ꯁ꯭ꯄꯥꯏꯅꯤꯡ ꯃꯤꯜ ꯑꯁꯤꯗ ꯂꯣꯏꯅ ꯄꯨꯁꯟꯈ꯭ꯔꯕꯅꯤ꯫ ꯑꯗꯨꯅ ꯍꯧꯖꯤꯛꯇꯤ ꯔꯣꯀꯦꯠ ꯍꯥꯏꯕꯁꯦ ꯍꯧꯖꯤꯛ ꯍꯧꯖꯤꯛꯀꯤ ꯑꯌꯥꯡꯕꯗ ꯊꯕꯛ ꯑꯊꯨꯕꯗ ꯆꯠꯅꯕ ꯌꯥꯔꯕ ꯑꯗꯨꯒꯨꯝꯕ ꯄꯣꯠꯁꯛ ꯑꯃꯅꯦ꯫ ꯔꯣꯀꯦꯠ ꯑꯁꯤ ꯑꯩꯒꯤ ꯃꯥꯔꯀꯥꯅꯤ꯫ ꯔꯣꯀꯦꯠ ꯌꯦꯛꯄ ꯁꯤꯝꯕꯣꯜ ꯑꯁꯤꯒꯤ ꯃꯃꯩꯗ ꯚꯣꯠꯀꯤ ꯁꯤꯜ ꯑꯃꯃꯝꯗꯪ ꯅꯝꯕꯤꯔꯒ ꯑꯩꯕꯨ ꯊꯥ ꯇꯥꯅ ꯊꯥꯒꯠꯄꯤꯅꯅꯕ ꯑꯩ ꯍꯧꯖꯤꯛ ꯁꯨꯏ ꯅꯝꯒꯗꯕꯒꯤ ꯇꯌꯥꯔꯤꯗ ꯂꯩꯖꯔꯕꯅꯦ꯫ ꯃꯌꯥꯝ ꯑꯁꯤꯅꯕꯨ ꯑꯩꯕꯨ ꯚꯣꯠ ꯀꯥꯍꯟꯕꯤꯕ ꯇꯥꯔꯕꯗꯤ ꯑꯩꯒꯤ ꯈꯨꯗꯣꯡꯆꯥꯕ ꯐꯪꯒꯅꯤ꯫ ꯀꯔꯤꯒꯨꯝꯕ ꯑꯩꯉꯣꯟꯗ ꯚꯣꯠ ꯄꯤꯕꯤꯅꯤꯡꯗꯕ ꯃꯤꯁꯤꯡ ꯑꯗꯨꯗꯤ ꯁꯣꯔꯣꯛ ꯆꯠꯂꯕꯁꯨ ꯃꯇꯥꯏꯗ ꯅꯥꯂꯥꯗ ꯆꯠꯍꯟꯒꯅꯤ꯫ ꯀꯔꯤꯒꯨꯝꯕ ꯍꯥꯟꯅꯒꯤ ꯃꯇꯧꯒꯨꯝꯅ ꯃꯌꯥꯏꯗ ꯆꯠꯄꯤꯅꯤꯡꯉꯕꯗꯤ ꯑꯩꯉꯣꯟꯗ ꯚꯣꯠ ꯊꯥꯗꯕꯤꯌꯨ꯫ ꯑꯗꯨꯒ ꯑꯩꯅ ꯚꯣꯠ ꯀꯥꯕ ꯃꯇꯝꯗ ꯍꯥꯏꯔꯤꯕ ꯊꯥ ꯂꯩꯕꯥꯛ ꯑꯁꯤꯗꯩꯁꯤꯗ ꯂꯩꯅꯤꯡꯕ ꯃꯤꯄꯨꯝ ꯈꯨꯗꯤꯡꯃꯛꯅ ꯊꯥꯗ ꯈꯨꯟꯗꯥꯍꯟꯒꯅꯤ, ꯔꯣꯀꯦꯠꯇ ꯄꯨꯔꯒ꯫ ꯌꯥꯔꯣꯏꯅꯦ ꯚꯥꯏ ꯃꯗꯣ꯫ ꯍꯣꯏ, ꯈꯨꯟꯗꯥꯍꯟꯒꯅꯤ, ꯂꯩꯅꯤꯡꯕ ꯃꯤꯗꯣ ꯂꯧ ꯄꯤꯒꯅꯤ, ꯏꯪꯈꯣꯜ ꯄꯤꯒꯅꯤ꯫ ꯃꯗꯨꯅ ꯈꯨꯟꯗꯥꯕ ꯌꯥꯔꯣꯏꯅꯦ ꯚꯥꯏ꯫ ꯀꯔꯤꯒꯤ ꯌꯥꯔꯣꯏ? ꯊꯥꯒꯤ ꯂꯩꯕꯥꯛꯇꯣ ꯅꯨꯡꯁꯤꯠ ꯂꯩꯇꯦꯅꯦ ꯏꯕꯨꯡꯉꯣ꯫ ꯅꯨꯡꯁꯤꯠ ꯂꯩꯇꯦ, ꯃꯗꯨꯒꯤꯁꯨ ꯆꯤꯡꯅꯅꯤꯡꯉꯥꯏ ꯄꯣꯛꯄꯤꯒꯅꯨ꯫ ꯃꯗꯨꯒꯤꯗꯃꯛꯇ ꯍꯧꯖꯤꯛ ꯍꯧꯖꯤꯛ ꯂꯩꯔꯤꯕ ꯊꯥꯗ ꯂꯩꯕꯤꯒꯗꯕ ꯃꯤꯄꯨꯝ ꯈꯨꯗꯤꯡꯃꯛꯇꯣ ꯆꯠꯄ ꯃꯇꯝꯗ ꯍꯥꯏꯗ꯭ꯔꯣꯖꯦꯟ ꯆꯥꯕ ꯇꯝꯕꯤꯒꯗꯕꯅꯤ꯫ ꯑꯗꯨꯅ ꯆꯤꯡꯅꯅꯤꯡꯉꯥꯏ ꯀꯔꯤꯁꯨ ꯂꯩꯇꯦ꯫ ꯍꯥꯏꯕꯗꯤ ꯃꯌꯥꯝ ꯑꯩꯈꯣꯏꯒꯤ ꯃꯈꯥꯗ ꯂꯩꯍꯧꯔꯤꯕ, ꯃꯥꯂꯦꯝꯗ ꯂꯩꯍꯧꯔꯤꯕ ꯑꯍꯜ ꯂꯃꯟ ꯂꯩꯔꯤꯕ ꯏꯆꯤꯟ ꯏꯅꯥꯎ ꯄ꯭ꯔꯖꯥ ꯈ꯭ꯋꯥꯏ ꯃꯌꯥꯝꯗꯨꯒꯤꯗꯃꯛꯇ ꯑꯩꯅ ꯑꯗꯨꯒꯤꯁꯨ ꯅꯨꯡꯉꯥꯏꯅꯕ ꯍꯣꯠꯅꯖꯒꯅꯤ꯫ ꯃꯔꯝꯗꯤ ꯀꯔꯤ ꯍꯥꯏꯅ ꯍꯣꯠꯅꯖꯒꯅꯤ? ꯅꯨꯃꯤꯠ ꯈꯨꯗꯤꯡꯒꯤ ꯄꯨꯔꯅꯤꯃꯥ ꯑꯣꯏꯍꯟꯒꯅꯤ꯫ ꯃꯗꯨ ꯌꯥꯔꯣꯏꯅꯦ ꯚꯥꯏ꯫ ꯀꯔꯤꯒꯤ? ꯅꯨꯃꯤꯠ ꯈꯨꯗꯤꯡ ꯄꯨꯔꯅꯤꯃꯥ ꯑꯣꯏꯕ ꯀꯃꯥꯏꯅ ꯌꯥꯗꯣꯏꯅꯣ? ꯌꯥꯅꯤ, ꯑꯩꯅ ꯍꯥꯏꯔꯒ ꯌꯥꯗꯧꯕ ꯃꯔꯝ ꯂꯩ꯫ ꯀꯝꯗꯧꯅ? ꯃꯔꯝꯗꯤ ꯈꯟꯗ꯭ꯔꯦ ꯌꯦꯡꯕꯤꯌꯨ, ꯃꯌꯥꯝꯁꯨ ꯋꯥꯔꯤ ꯇꯥꯗꯧ ꯇꯥꯕꯤꯔꯕꯅꯤ꯫ ꯍꯣꯁꯇꯤꯅꯥ ꯍꯥꯏꯅ ꯀꯧꯕ ꯂꯩꯕꯥꯛ ꯑꯗꯨꯗ ꯄꯥꯜꯂꯤꯕ ꯚꯤꯝ ꯍꯥꯏꯔꯤꯕ ꯃꯆꯤꯟ ꯃꯅꯥꯎ ꯃꯉꯥꯒꯤ ꯌꯥꯏꯃ꯫ ꯚꯤꯝ ꯑꯗꯣ ꯃꯤꯈꯟꯗ ꯀꯥꯕꯁꯨ ꯅꯠꯇꯦ, ꯑꯗꯨꯒ ꯃꯊꯟꯗꯅ ꯃꯟꯇ꯭ꯔꯤ ꯑꯣꯏꯖꯕꯅꯤ꯫ ꯃꯥꯅ ꯃꯟꯇ꯭ꯔꯤ ꯑꯣꯏꯕ ꯃꯇꯝꯗꯗꯤ ꯃꯅꯤꯡ ꯃꯈꯥ ꯇꯝꯗꯅ ꯁꯣꯔꯥꯔꯦꯟ ꯀꯧꯊꯔꯦ ꯍꯥꯏꯔꯀꯥꯟꯗ ꯅꯣꯡ ꯆꯨꯕ ꯃꯇꯝꯗ ꯄꯨꯈ꯭ꯔꯤꯗ ꯇꯨꯔꯦꯟꯗ ꯇꯥꯎ, ꯌꯨꯝꯗ ꯁꯨꯃꯥꯡꯗ ꯅꯣꯡ ꯆꯨꯕ ꯌꯥꯔꯣꯏꯅ ꯑꯣꯔꯗꯔ ꯄꯤꯕꯗꯤ ꯌꯥꯔꯒ, ꯑꯩ ꯃꯤꯈꯟꯗ ꯀꯥꯕ ꯑꯩꯅ ꯑꯣꯔꯗꯔ ꯄꯤꯕ ꯀꯔꯤꯒꯤ ꯌꯥꯔꯣꯏ? ꯑꯩ ꯃꯗꯨꯒꯤꯗꯃꯛꯇ ꯑꯩꯅ ꯆꯥꯎꯊꯣꯛꯅ ꯍꯣꯠꯅꯖꯒꯅꯤ꯫ ꯃꯌꯥꯝ ꯄꯨꯝꯅꯃꯛ, ꯈ꯭ꯋꯥꯏ ꯄꯨꯝꯅꯃꯛ ꯆꯤꯡꯅꯕꯤꯒꯅꯨ꯫ ꯑꯩꯕꯨ ꯚꯣꯠ ꯀꯥꯍꯟꯕꯤꯌꯨ꯫ ꯃꯤꯈꯟꯗ ꯀꯥꯕ ꯑꯩꯅꯤ꯫ ꯃꯌꯥꯝ ꯄꯨꯝꯅꯃꯛꯀꯤ ꯈꯨꯗꯣꯡ ꯆꯥꯅꯕ ꯑꯩꯅ ꯁꯣꯏꯗꯅ ꯄꯨꯖꯔꯛꯀꯅꯤ꯫ ꯑꯗꯨꯗꯒꯤ ꯍꯦꯟꯗꯣꯛꯇꯅ ꯑꯩꯅ ꯌꯥꯝ ꯅꯨꯡꯉꯥꯏꯇꯕ ꯑꯃꯒ ꯂꯩꯔꯤ꯫ ꯀꯔꯤꯅꯣ? ꯑꯩꯈꯣꯏ ꯏꯟꯗꯣ ꯏꯟꯗꯤꯌꯥꯒꯤ ꯀꯣ, ꯍꯥꯏꯗꯤ ꯕꯣꯔꯗꯔ, ꯍꯥꯏꯗꯤ ꯑꯁꯣꯝꯒꯤ ꯇꯥꯏꯅꯐꯝꯗ ꯂꯩꯔꯤꯕ ꯑꯩꯈꯣꯏꯒꯤ ꯇꯥꯏꯅꯔꯤꯕ ꯄꯤꯂꯔ ꯑꯗꯣ, ꯃꯍꯧꯁꯥ ꯌꯨꯡꯉꯝꯕꯗꯨ ꯍꯧꯖꯤꯛ ꯌꯨꯡꯈꯤꯗ꯭ꯔꯦ꯫ ꯌꯨꯡꯗ꯭ꯔꯤꯕ ꯄꯤꯂꯔ ꯑꯗꯣ ꯌꯨꯡꯉꯨ ꯌꯥꯗꯗꯅ ꯃꯤꯒꯤ ꯐꯣꯔꯦꯅꯔ ꯃꯌꯥꯝꯅ ꯂꯝ ꯂꯧꯁꯤꯜꯂꯛꯇꯅ ꯑꯩꯈꯣꯏ ꯂꯩꯕꯥꯛꯁꯦ ꯏꯟꯆꯤ ꯑꯃꯇ ꯉꯥꯏꯁꯜꯂꯛꯑꯦ꯫ ꯈꯔ ꯍꯥꯟꯅ ꯌꯨꯡꯉꯝꯕꯗꯨꯗꯤ? ꯍꯥꯟꯅ ꯌꯨꯡꯉꯝꯕ ꯊꯨꯗꯦꯛꯈ꯭ꯔꯦ꯫ ꯀꯔꯤꯅꯣ, ꯂꯝ ꯂꯧꯁꯟꯕ ꯌꯥꯅꯕ ꯍꯥꯏꯗꯅ꯫ ꯑꯗꯨꯒꯤ ꯄ꯭ꯔꯣꯒ꯭ꯔꯥꯝꯗꯨ ꯃꯣꯏꯅ ꯈꯪꯗꯗꯅ ꯌꯨꯡꯗ꯭ꯔꯦ ꯍꯧꯖꯤꯛ꯫ ꯑꯃꯨꯛ ꯌꯨꯡꯕꯤꯌꯨ ꯌꯥꯗ꯭ꯔꯦ? ꯌꯥꯗ꯭ꯔꯦ꯫ ꯌꯨꯡꯉꯨ ꯌꯥꯗ꯭ꯔꯤꯕ ꯄꯤꯂꯔ ꯑꯗꯣ ꯑꯩꯅ ꯑꯩꯈꯣꯏꯒꯤ ꯊꯣꯡꯒꯥꯟꯗ ꯑꯩꯅ ꯑꯃ ꯌꯨꯡꯁꯤꯜꯂꯅꯤ꯫ ꯅꯝꯕꯔ 66 ꯑꯣꯏꯅ ꯊꯛ ꯊꯥꯖꯤꯜꯂ ꯂꯣꯏꯔꯦ꯫ ꯑꯗꯨꯀꯥꯟꯗ ꯑꯩꯒꯤ ꯃꯤꯡꯗ ꯊꯣꯛ ꯄꯥꯟꯁꯤꯜꯂꯒ ꯊꯣꯛ ꯁꯪꯒꯥ ꯊꯣꯛꯑꯒ ꯂꯣꯏꯔꯦ ꯀꯩꯅꯣ꯫ ꯑꯗꯨꯏꯗꯃꯛꯇ ꯃꯌꯥꯝ ꯆꯤꯡꯅꯕꯤꯔꯒꯅꯨ, ꯑꯩꯉꯣꯟꯗ ꯈꯨꯗꯣꯡꯆꯥꯕ ꯄꯤꯕꯤꯌꯣ, ꯑꯩꯕꯨ ꯚꯣꯠ ꯀꯥꯍꯟꯕꯤꯌꯣ꯫ ꯁꯤ ꯍꯥꯏꯔꯗꯤ ꯌꯥꯔꯣꯏꯗ꯭ꯔꯣ? ꯌꯥꯝ ꯐꯖꯔꯦ ꯅꯪ ꯄ꯭ꯔꯣꯒ꯭ꯔꯥꯝ꯫ ꯑꯁꯤ ꯃꯈꯥꯗ ꯃꯊꯪ ꯃꯊꯪ ꯑꯩ ꯖꯠ ꯖꯠ ꯆꯠꯊꯔꯛꯀꯗꯧꯔꯤꯕꯅꯦꯕ꯫ ꯆꯠꯊꯕꯤꯔꯣ, ꯆꯠꯊꯕꯤꯔꯣ꯫ ꯑꯁ, ꯑꯩꯗꯤ ꯄ꯭ꯂꯥꯟꯁꯤ ꯏꯇꯥꯎ ꯌꯥꯝ ꯆꯠꯊꯔꯛꯀꯗꯧꯔꯤ꯫ ꯄ꯭ꯂꯥꯟꯁꯤꯗ ꯑꯩꯅ ꯃꯟꯇ꯭ꯔꯤ ꯑꯣꯏꯔꯗꯤ ꯌꯥꯝ ꯆꯠꯊꯗꯧꯔꯤ꯫ ꯑꯔꯦ, ꯀꯥꯔꯦꯅꯦ, ꯂꯧꯔꯁꯤꯀꯣ꯫ ꯑꯩ ꯀꯥꯔꯕꯅꯤ꯫ ꯀꯥꯔꯦ, ꯂꯧꯔꯣꯅꯦ꯫ ꯀꯣ, ꯑꯗꯨ ꯅꯪ ꯀꯔꯤ ꯀꯔꯤꯅꯣ ꯅꯪꯅ ꯄ꯭ꯔꯖꯥꯒꯤ ꯅꯨꯡꯉꯥꯏꯅꯕ ꯄ꯭ꯂꯥꯟ ꯇꯧꯔꯛꯀꯗꯣꯏꯁꯤꯕꯣ? ꯑꯩꯅ ꯇꯧꯗꯣꯏ ꯄ꯭ꯂꯥꯟꯁꯦ? ꯍꯩꯃꯥ, ꯕꯁꯇ, ꯑꯦꯔꯣꯄ꯭ꯂꯦꯟꯗ ꯆꯠꯄ ꯇꯥꯔꯕꯗꯤ ꯆꯠꯂꯤꯕꯁꯦ, ꯃꯇꯝ ꯑꯁꯤ ꯚꯥꯔꯥ ꯌꯥꯝꯃꯦꯅꯦ ꯍꯧꯖꯤꯛ꯫ ꯌꯥꯝꯃꯤꯅꯦ꯫ ꯍꯣꯏꯅꯦ, ꯕꯁꯀ ꯚꯥꯔꯥ ꯌꯥꯝꯈꯠꯂꯦꯅꯦ꯫ ꯌꯥꯝꯃꯤꯅꯦ꯫ ꯑꯗꯨꯅꯗꯤ ꯑꯦꯔꯣꯄ꯭ꯂꯦꯟꯁꯨ ꯚꯥꯔꯥ ꯌꯥꯝꯃꯤ꯫ ꯌꯥꯝꯈ꯭ꯔꯦ꯫ ꯑꯗꯨꯅ ꯖꯍꯥꯖꯅ ꯍꯥꯏꯗꯤ ꯁꯃꯨꯗ꯭ꯔꯗ ꯍꯥꯏꯅꯤꯃ, ꯍꯥꯏꯗꯤ ꯆꯠꯄꯗ ꯑꯆꯧ ꯑꯆꯧꯕ ꯄꯣꯠꯂꯨꯝ ꯄꯣꯠꯌꯥꯝ ꯄꯨꯗꯅ ꯇꯨꯔꯦꯜ ꯑꯆꯧꯕꯗꯨꯗ ꯆꯠꯄ ꯃꯇꯝꯗꯗꯤ ꯀꯝꯗꯧꯒꯦ, ꯚꯥꯔꯥ ꯌꯥꯝꯗꯦꯗꯅ꯫ ꯚꯥꯔꯥ ꯌꯥꯝ, ꯚꯥꯔꯥ꯫ ꯑꯣ, ꯑꯗꯨꯅ ꯄꯣꯠ ꯆꯩ ꯄꯨꯊꯣꯛ ꯄꯨꯁꯤꯟ ꯑꯩ ꯇꯧꯕ ꯌꯥꯅꯅꯕ ꯚꯥꯔꯥꯗꯨ ꯄꯤꯛꯊꯅꯕ, ꯍꯣꯡꯊꯅꯕ ꯍꯥꯏꯅꯤꯃꯀꯣ꯫ ꯑꯩꯅ ꯍꯣꯠꯅꯒꯗꯧꯔꯤꯕꯅꯤ ꯍꯥꯏꯕꯅꯤꯀꯣ꯫ ꯍꯥꯏꯗꯤ ꯂꯝꯗꯝꯁꯤꯒꯤ ꯑꯣꯏꯅ ꯄ꯭ꯔꯖꯥꯁꯤꯡꯅ ꯍꯥꯏꯗꯤ ꯆꯠꯊꯣꯛ ꯆꯠꯁꯤꯟꯒꯤ ꯅꯨꯡꯉꯥꯏꯅꯕ ꯚꯥꯔꯥ ꯄꯤꯛꯅꯅꯕ꯫ ꯚꯥꯔꯥ ꯄꯤꯛꯅꯅꯕ ꯖꯍꯥꯖ ꯄꯨꯁꯤꯜꯂꯛꯀꯗꯧꯔꯤ꯫ ꯍꯦ, ꯑꯉꯥꯎꯕꯅꯨ, ꯖꯍꯥꯖ ꯑꯗꯣ ꯁꯣꯔꯣꯛꯇ ꯆꯦꯟꯕ ꯅꯠꯇꯦꯅꯦ, ꯏꯁꯤꯡꯗ ꯆꯦꯟꯕꯅꯦ꯫ ꯏꯁꯤꯡꯗꯤ ꯂꯩꯇꯅ ꯀꯗꯥꯏꯗ ꯆꯦꯟꯗꯣꯏꯅꯣ ꯃꯅꯤꯄꯨꯔꯗ? ꯏꯁꯤꯡ? ꯑꯦꯔꯥ, ꯍꯣꯏꯅꯦ꯫ ꯀꯔꯤꯒꯤ ꯆꯤꯡꯅꯔꯤ? ꯀꯔꯤ, ꯀꯝꯗꯧ ꯇꯧꯗꯣꯏ? ꯍꯩꯃꯥ, ꯏꯊꯥꯏꯗ ꯂꯩꯔꯤꯕ ꯗꯥꯝ ꯑꯁꯤ ꯊꯣꯛ ꯊꯤꯡꯒꯠꯀꯅꯤ꯫ ꯑꯗꯨ ꯌꯩꯈꯠꯂꯦ ꯀꯥꯟꯗ ꯏꯝꯐꯥꯜ ꯁꯣꯍꯣꯔꯁꯤ ꯏꯁꯤꯡꯅ ꯃꯥꯏ ꯇꯧꯁꯤꯅꯤ꯫ ꯑꯗꯨ ꯀꯔꯤ ꯋꯥꯔꯤ? ꯑꯗꯨ ꯖꯍꯥꯖ ꯆꯦꯟꯕ ꯌꯥꯏꯗꯅ꯫ ꯑꯗꯨ ꯃꯤꯈꯩꯗꯤ ꯀꯗꯥꯏ ꯂꯩꯕ? ꯃꯤꯈꯩꯗꯤ ꯆꯤꯡꯊꯛꯇ ꯀꯥꯈꯠꯂꯒ ꯂꯩꯇꯥꯔꯦ꯫ ꯆꯤꯡꯗ ꯀꯥꯔꯒ ꯆꯤꯡꯒꯤ ꯑꯩꯅ ꯇꯦꯝꯅꯤ꯫ ꯍꯥꯏꯗꯤ ꯇꯝꯄꯥꯛ ꯁꯦꯝꯗꯣꯛꯀꯅꯤ꯫ ꯑꯗꯨꯒ ꯃꯗꯨꯒꯤ ꯑꯔꯦꯝꯕ ꯃꯇꯣꯟ ꯀꯛꯈꯤꯕ ꯃꯌꯥꯝꯗꯨꯅ ꯂꯣꯛꯆꯞꯇ ꯊꯥꯗꯔꯦꯔꯀꯥꯟꯗ ꯐꯖꯅ ꯍꯥꯏꯗꯤ ꯂꯝꯕꯤ ꯊꯣꯡ ꯐꯖꯅ ꯆꯦꯟꯕ ꯑꯩ ꯁꯥꯗꯣꯔꯤꯕꯅꯦꯕ꯫ ꯃꯟꯇ꯭ꯔꯤ ꯑꯣꯏꯔꯕ ꯅꯪ ꯇꯧꯗꯣꯔꯤꯕꯅꯦ꯫ ꯑꯗꯨꯅ ꯇꯧꯔꯗꯤ ꯂꯣꯛꯇꯥꯛ ꯄ꯭ꯔꯣꯖꯦꯛ ꯑꯁꯤ ꯊꯤꯡꯒꯠꯂꯕꯗꯤ, ꯂꯣꯛꯇꯥꯛ ꯑꯁꯤ ꯊꯤꯡꯒꯠꯂꯕꯗꯤ ꯄ꯭ꯔꯣꯖꯦꯛꯀꯤ ꯊꯕꯛꯇꯁꯨ ꯃꯩꯔꯣꯝꯗꯁꯨ ꯌꯥꯝꯅ ꯅꯨꯡꯉꯥꯏꯔꯦ꯫ ꯀꯔꯤꯒꯤ ꯅꯨꯡꯉꯥꯏ ꯑꯗꯨꯗꯤ? ꯑꯌꯥꯝꯕ ꯄ꯭ꯔꯖꯥ ꯄꯨꯝꯅꯃꯛꯅꯁꯨ ꯍꯥꯏꯕꯗꯤ ꯏꯁꯤꯡ ꯃꯥꯏꯁꯤꯡꯒꯤ ꯃꯩꯒꯤ ꯃꯔꯝꯗ ꯅꯨꯡꯉꯥꯏꯕ ꯐꯪꯉꯤꯗꯅ꯫ ꯅꯨꯃꯤꯠ ꯈꯨꯗꯤꯡ ꯃꯩ ꯐꯪꯉꯦ꯫ ꯃꯩ ꯐꯪꯉꯦ꯫ ꯑꯗꯨ ꯑꯩꯈꯣꯏ ꯍꯞꯇꯥ ꯈꯨꯗꯤꯡꯒꯤ ꯃꯩꯗꯤ ꯂꯥꯛꯇꯅ ꯕꯤꯜ ꯊꯧꯕ ꯂꯥꯛꯄꯗꯁꯨ ꯃꯃꯥꯏ ꯄꯥꯛꯆꯔꯦꯗꯅ꯫ ꯅꯠꯇ꯭ꯔꯥ? ꯑꯁꯨꯃꯥꯏꯅ ꯇꯧꯗꯅ ꯑꯩ ꯍꯣꯠꯅꯒꯦꯅ ꯈꯜꯂꯦꯕ꯫ ꯀꯔꯤ, ꯀꯔꯤ? ꯑꯦ, ꯌꯥꯝ ꯂꯩꯔꯤꯗ꯫ ꯍꯥꯏꯌꯣ, ꯇꯥꯒꯦꯅꯦ꯫ ꯑꯗꯨꯒ ꯃꯅꯤꯄꯨꯔꯗ ꯑꯩꯗꯤ ꯔꯦꯟ ꯒꯥꯔꯤ ꯆꯪꯉꯧ ꯌꯥꯗ꯭ꯔꯤꯁꯦ ꯑꯩꯗꯤ ꯄꯨꯁꯟꯒꯦꯅ ꯈꯜꯂꯤ꯫ ꯏꯁ, ꯂꯝꯕꯤ ꯂꯩꯇꯦꯅꯦ, ꯏꯇꯥꯎ ꯏꯕꯨꯡꯉꯣ ꯅꯪꯕꯣ꯫ ꯔꯦꯟ ꯊꯧꯅꯕ ꯂꯝꯕꯤ ꯂꯝꯕꯤ ꯂꯩꯇꯗꯅ ꯄꯨꯁꯜꯂꯛꯇ꯭ꯔꯤꯕꯅꯦ꯫ ꯑꯗꯨ ꯅꯪ ꯀꯔꯝꯍꯥꯏꯅ, ꯅꯪ ꯐꯨꯔꯤꯈꯥꯎꯗ ꯍꯥꯞꯇꯣꯔꯤꯕꯣ, ꯐꯨꯔꯤꯈꯥꯎ ꯌꯣꯝꯗꯣꯏꯔꯣ, ꯀꯣꯛꯊꯣꯡ ꯄꯨꯔꯛꯀꯗꯣꯔꯤꯕꯣ? ꯏꯃꯥ, ꯑꯗꯨꯗꯤ ꯀꯩꯁꯨ ꯋꯥꯔꯨꯅꯣ꯫ ꯀꯝꯗꯧꯅ? ꯑꯥꯗ ꯗꯦꯁꯇ ꯆꯠꯂꯒ ꯑꯩꯅ ꯔꯦꯟ ꯒꯥꯔꯤꯁꯤ ꯂꯩꯔꯅꯤꯗꯅ꯫ ꯃꯗꯨꯗꯒꯤ ꯄꯅꯥ ꯃꯆꯥ ꯑꯃ ꯄꯨꯔꯦꯔꯒ ꯅꯠ ꯃꯌꯥꯝꯗꯨ ꯂꯣꯏꯅ ꯍꯟꯗꯣꯛꯑꯒ ꯀꯧꯇꯥꯗ ꯍꯥꯞꯄꯒ ꯄꯣꯔꯛꯑ ꯂꯣꯏꯔꯦ ꯀꯩꯅꯣ꯫ ꯀꯧꯇꯥꯗ ꯍꯥꯞꯆꯤꯜꯂ ꯄꯣꯔꯛꯑꯒ ꯁꯤꯗꯩꯁꯤꯗ ꯀꯅꯥꯒꯨꯝꯕ ꯑꯍꯩꯕ ꯃꯤ ꯊꯣꯛ ꯄꯥꯡꯈꯠꯍꯟꯒꯅꯤ꯫ ꯈ꯭ꯋꯥꯏꯔꯝꯕꯟꯁꯤꯗ? ꯈ꯭ꯋꯥꯏꯔꯝꯕꯟꯗ ꯀꯥꯡꯖꯩꯕꯨꯡꯅ ꯈꯤꯟꯅ ꯊꯝꯒꯅꯤ꯫ ꯑꯗꯣ ꯀꯥꯡꯖꯩꯕꯨꯡ ꯑꯀꯣꯏꯕꯁꯤꯗ ꯁꯨꯝ ꯆꯦꯜꯍꯟꯒꯅꯤ꯫ ꯇꯣꯡꯅꯤꯡꯕ ꯃꯤ ꯄ꯭ꯔꯖꯥ ꯇꯣꯡꯍꯟꯒꯅꯤ, ꯄ꯭ꯔꯖꯥ ꯌꯦꯡꯍꯟꯒꯅꯤ꯫ ꯑꯩꯈꯣꯏ ꯂꯩꯕꯥꯛꯇ ꯔꯦꯟ ꯒꯥꯔꯤ ꯂꯥꯛꯑꯦ, ꯔꯦꯟ ꯒꯥꯔꯤ ꯂꯥꯛꯑꯦ꯫ ꯅꯪꯅ ꯃꯟꯇ꯭ꯔꯤ ꯑꯣꯏꯔꯗꯤ? ꯑꯁꯤ ꯄꯤꯒꯅꯦꯕ ꯑꯩꯅꯀꯣ꯫ ꯑꯗꯨꯗꯒꯤ ꯍꯦꯟꯗꯣꯛꯇꯅ ꯑꯩꯅ ꯄꯥꯝꯃꯤꯕꯁꯦ ꯑꯇꯩ ꯅꯠꯇꯦꯅꯦ꯫ ꯀꯔꯤ ꯄꯥꯝꯃꯤ? ꯑꯁꯥꯝ ꯔꯥꯏꯐꯜꯒꯤ ꯒꯦꯠꯇ ꯂꯩꯔꯤꯕ ꯑꯦꯔꯣꯄ꯭ꯂꯦꯟꯁꯦ, ꯑꯁꯤꯐꯥꯎꯗ ꯏꯟꯖꯤꯟ ꯍꯥꯞꯆꯤꯜꯂꯒ ꯑꯉꯥꯡꯁꯤꯡ ꯂꯥꯏꯔꯤꯛ ꯇꯝ ꯆꯠꯄꯒꯤ ꯑꯗꯨꯝ ꯊꯤꯟꯗꯣꯛ ꯊꯤꯟꯖꯤꯟ ꯇꯧꯒꯦꯅ ꯈꯜꯂꯤ꯫ ꯌꯥꯝ ꯐꯖꯔꯦꯅꯦ ꯅꯪꯅ ꯃꯟꯇ꯭ꯔꯤ ꯑꯣꯏꯔꯒ ꯇꯧꯔꯛꯀꯗꯣꯏ ꯄ꯭ꯂꯥꯟꯁꯦ꯫ ꯍꯣꯏ, ꯃꯁꯤꯒꯨꯝꯕ ꯊꯕꯛꯁꯤ ꯑꯩꯉꯣꯟꯗ ꯌꯥꯝ ꯄꯥꯝꯃꯤ, ꯏꯇꯥꯎ꯫ ꯑꯗꯨꯗꯒꯤ ꯑꯃꯨꯛ ꯀꯔꯤ ꯇꯧꯔꯤ? ꯀꯔꯤꯅꯣ ꯍꯥꯏꯌꯣ꯫ ꯄꯥꯝꯃꯤꯁꯦ꯫ ꯆꯥꯅꯤꯡ ꯊꯛꯅꯤꯡꯕꯗꯤ ꯑꯣꯏꯖꯕ, ꯑꯔꯥꯝ ꯈꯧꯔꯥꯡꯕꯗꯤ ꯄꯣꯛꯆꯕ, ꯃꯅꯤꯡ ꯇꯝꯅ ꯆꯥꯖꯕ ꯉꯝꯗ꯭ꯔꯕ, ꯊꯛꯆꯕ ꯉꯝꯗ꯭ꯔꯕ ꯃꯤꯑꯣꯏ꯫ ꯌꯨ꯫ ꯅꯝꯕꯔ 4꯫ ꯑꯃꯁꯤ ꯀꯝꯗꯧꯒꯦꯕꯣ? ꯌꯨꯝ ꯈꯨꯗꯤꯡꯒꯤ ꯌꯣꯜꯍꯜꯂꯒꯅꯦ, ꯃꯇꯝ ꯆꯥꯅ, ꯍꯥꯏꯗꯤ ꯆꯞ ꯆꯥꯅ ꯄꯤꯊꯛꯇ ꯄꯤꯖꯒꯅꯦꯕ ꯑꯩ꯫ ꯅꯪꯅ ꯃꯟꯇ꯭ꯔꯤ ꯑꯣꯏꯔꯗꯤ? ꯍꯣꯏ, ꯍꯣꯏ꯫ ꯚꯥꯏ꯫ ꯑꯩꯈꯣꯏꯒꯤ ꯂꯩꯕꯥꯛ ꯑꯁꯤ ꯀꯔꯤ ꯍꯥꯏꯌꯦ? ꯃꯌꯥꯝꯅ ꯉꯥꯡꯅꯔꯤꯁꯤꯕꯨ ꯁꯅꯥ ꯂꯩꯕꯥꯛ ꯍꯥꯏꯕ ꯅꯠꯇ꯭ꯔꯣ? ꯃꯥꯅꯤꯅꯦ꯫ ꯑꯗꯣ ꯁꯅꯥ ꯂꯩꯕꯥꯛ, ꯁꯅꯥ ꯂꯩꯕꯥꯛ ꯍꯥꯏꯅ ꯍꯥꯏꯔꯒ ꯁꯅꯥꯗꯤ ꯃꯆꯦꯠ ꯑꯃꯁꯨ ꯂꯩꯇꯦꯅ꯫ ꯂꯩꯇꯦ꯫ ꯂꯩꯇꯦ꯫ ꯑꯗꯨꯒ ꯁꯅꯥ ꯂꯩꯕꯥꯛ ꯍꯥꯏꯅ ꯊꯣꯟꯕ ꯌꯥꯕ꯭ꯔꯣ? ꯑꯗꯨ ꯁꯅꯥ ꯂꯩꯍꯟꯒꯗꯕ ꯐꯤꯕꯝ, ꯄꯣꯂꯤꯁꯤ ꯄ꯭ꯔꯣꯒ꯭ꯔꯥꯝꯗꯤ ꯑꯩꯈꯣꯏꯒꯤ ꯄꯥꯜꯂꯤꯕ ꯍꯧꯖꯤꯛ ꯂꯩꯔꯤꯕ ꯁꯔꯀꯥꯔ ꯑꯁꯤꯅ ꯈꯨꯗꯣꯡꯆꯥꯕ ꯁꯤꯟꯕꯤꯗꯗꯅ ꯑꯩꯈꯣꯏꯁꯤ ꯋꯥꯍꯜꯂꯤꯕꯅꯤꯅꯦ, ꯏꯇꯥꯎ꯫ ꯀꯔꯤ, ꯄꯣꯂꯤꯁꯤ ꯄ꯭ꯔꯣꯒ꯭ꯔꯥꯝ ꯁꯣꯏꯕꯗꯒꯤ? ꯁꯣꯏꯕꯗꯒꯤ꯫ ꯃꯔꯝꯗꯤ ꯌꯨꯁꯤ ꯐꯠꯇꯦ ꯅꯠꯇ꯭ꯔꯥ? ꯃꯥꯅꯤ꯫ ꯊꯤꯡꯒꯗꯕꯅꯤ꯫ ꯑꯗꯨꯒꯨꯝꯕ ꯆꯤꯟꯖꯥꯛꯇꯣ ꯆꯥꯕ ꯌꯥꯗꯦ, ꯗ꯭ꯔꯒ ꯆꯥꯕ ꯌꯥꯗꯦ, ꯍꯦꯔꯣꯏꯟ ꯅꯝꯕꯔ 4 ꯆꯥꯕ ꯌꯥꯔꯣꯏ, ꯁꯤ ꯅꯠꯇ꯭ꯔꯣ? ꯃꯥꯅꯤ꯫ ꯃꯗꯨ ꯄꯨꯝꯅꯃꯛꯇꯣ ꯃꯁꯥ ꯃꯁꯥꯅ ꯆꯥꯖꯕꯗꯨꯕꯨ ꯑꯩꯈꯣꯏꯅ ꯊꯤꯡꯉꯨꯕꯒꯤ ꯑꯔꯊ ꯂꯩꯇꯦ ꯍꯥꯏꯖꯔꯤꯕ꯫ ꯃꯔꯝꯗꯤ ꯑꯩꯈꯣꯏ ꯍꯧꯖꯤꯛ ꯌꯨ ꯊꯛꯑꯦ, ꯊꯤꯡꯕ ꯉꯝꯗ꯭ꯔꯦ, ꯆꯍꯤ ꯀꯌꯥ ꯁꯨꯔꯦ ꯂꯥꯎꯅꯔꯛꯏꯕ꯫ ꯊꯤꯡꯅꯅꯕ ꯍꯣꯠꯅꯕꯗ ꯑꯋꯥꯕ ꯑꯃ ꯑꯣꯏꯔꯕ ꯅꯠꯇ꯭ꯔꯣ? ꯑꯣꯏꯔꯕꯅꯤ, ꯑꯣꯏꯔꯕꯅꯤ꯫ ꯏꯃꯥ ꯏꯕꯦꯟ ꯀꯌꯥꯁꯨ ꯇꯨꯝꯗ ꯍꯤꯞꯇꯕꯒ ꯑꯍꯤꯡ ꯇꯥꯏꯕꯪ ꯃꯩꯔꯥ ꯄꯥꯏꯗꯅ ꯉꯥꯎ ꯉꯥꯎꯗ ꯆꯦꯟꯅꯔꯕ ꯅꯠꯇ꯭ꯔꯣ? ꯃꯥꯅꯤ, ꯃꯥꯅꯤ꯫ ꯃꯔꯝꯗꯤ ꯃꯆꯥ ꯃꯁꯨ ꯀꯌꯥꯁꯤꯡꯁꯦ ꯁꯣꯏꯗꯅ ꯑꯋꯥꯕ ꯇꯥꯔꯛꯄ ꯇꯥꯔꯦ ꯍꯥꯏꯕꯒꯤ ꯇꯨꯡꯒꯤ ꯂꯝꯕꯦꯟꯗ ꯉꯥꯛꯍꯧꯅꯕ꯫ ꯁꯦꯝꯃꯤ ꯅꯠꯇ꯭ꯔꯣ? ꯑꯁꯤꯐꯥꯎ ꯊꯤꯡ ꯉꯝꯗ꯭ꯔꯕꯅꯤ꯫ ꯑꯣ, ꯑꯗꯨꯗꯩꯗ ꯌꯨꯁꯤꯗꯤ ꯊꯤꯡꯕꯗꯤ ꯅꯄꯨꯟꯁꯤꯒꯤꯗꯤ ꯉꯝꯃꯣꯏꯕ꯫ ꯑꯗ ꯀꯝꯗꯧ ꯇꯧꯔ ꯊꯤꯡ ꯉꯝꯗꯣꯏꯅꯣ? ꯑꯩꯅ ꯍꯟꯗꯛ ꯄꯥꯜꯂꯒ ꯑꯩꯅ ꯁꯦꯝꯃꯛꯄ ꯄꯣꯂꯤꯁꯤ ꯄ꯭ꯔꯣꯒ꯭ꯔꯥꯝꯅ ꯊꯤꯡꯗꯣꯔꯤꯃꯤꯅꯦ, ꯏꯇꯥꯎ꯫ ꯀꯝꯗꯧ ꯊꯤꯡꯗꯣꯔꯤꯕ? ꯑꯗꯨ ꯍꯥꯏꯌꯨꯔꯥ? ꯍꯥꯏꯌꯨꯅꯦ꯫ ꯂꯤꯊꯒꯦ, ꯏꯇꯥꯎ꯫ ꯑꯩꯈꯣꯏ ꯂꯩꯕꯥꯛꯁꯤ ꯁꯅꯥ ꯂꯩꯕꯥꯛ ꯍꯥꯏꯗꯅ, ꯁꯅꯥ ꯂꯩꯕꯥꯛ ꯍꯥꯏꯁꯤ ꯁꯅꯥ ꯂꯩꯕꯥꯛꯁꯤ ꯍꯦꯟꯅ ꯍꯥꯏꯍꯟꯕ ꯌꯥꯕ ꯁꯅꯥ ꯂꯩꯕꯥꯛ ꯂꯩ ꯍꯥꯏꯖꯔꯤ꯫ ꯀꯝꯗꯧꯅ ꯍꯥꯏꯍꯟꯗꯣꯔꯤꯅꯣ? ꯃꯔꯝꯗꯤ ꯑꯩꯈꯣꯏꯒꯤ ꯄꯥꯝꯗ꯭ꯔꯦ ꯍꯥꯏꯔꯤꯕ ꯌꯨ ꯑꯃꯗꯤ ꯃꯌꯥꯝꯅ ꯁꯔꯀꯥꯔꯅ ꯊꯤꯡꯉꯤꯕ ꯌꯨꯁꯦ ꯌꯨꯝꯊꯣꯡ ꯈꯨꯗꯤꯡꯒꯤ ꯌꯨ ꯁꯨꯡꯍꯟꯕꯤꯌꯣꯕ꯫ ꯌꯨꯝꯊꯣꯡ ꯈꯨꯗꯤꯡꯒꯤ ꯒꯟꯖꯥ ꯊꯥꯍꯟꯕꯤꯌꯣꯕ꯫ ꯈ꯭ꯋꯥꯏꯗꯒꯤ ꯆꯥꯎꯕ ꯈꯣꯅꯤꯗꯤ ꯑꯩꯈꯣꯏ ꯂꯩꯕꯥꯛꯀꯤꯗꯤ ꯌꯨ ꯒꯟꯖꯥ ꯑꯅꯤꯁꯤꯗ ꯅꯠꯇ꯭ꯔꯣ? ꯃꯥꯅꯤ꯫ ꯆꯥꯎꯔꯕ ꯈꯣꯅꯤ ꯑꯅꯤꯁꯦ ꯅꯝꯁꯤꯟꯗꯨꯅ ꯐꯥꯖꯅ ꯊꯝꯕꯤꯔꯦ꯫ ꯑꯇꯣꯞꯄ ꯃꯤꯒꯤ ꯐꯣꯔꯦꯟ ꯂꯣꯝꯗꯒꯤ ꯂꯥꯛꯏꯕ ꯐꯣꯔꯦꯟ ꯂꯤꯀꯔ ꯀꯩꯀꯥ ꯑꯪꯒꯨꯔꯗꯒꯤ ꯁꯨꯡꯕ ꯀꯩꯀꯥ ꯍꯥꯏꯗꯅ ꯍꯥꯎꯔ ꯍꯥꯎꯔꯅꯤ ꯀꯩ ꯂꯥꯛꯏ, ꯏꯊꯟꯗꯅ ꯂꯤꯛꯂꯤ ꯑꯅꯤ ꯊꯛꯇ ꯀꯩꯁꯨ ꯇꯧꯕꯤꯗꯦ꯫ ꯑꯗꯨꯒ ꯑꯩꯈꯣꯏ ꯁꯣꯝꯒꯤ ꯂꯩꯔꯤꯕ ꯀꯟꯇ꯭ꯔꯤ ꯑꯁꯤꯗꯤ ꯀꯝꯗꯧꯒꯦꯕꯨ ꯄꯋꯥ ꯃꯈꯥꯏ ꯑꯃ ꯄꯥꯏꯕꯗ ꯒ꯭ꯌꯥꯟ ꯃꯦꯟ ꯇꯥꯗꯦ꯫ ꯀꯌꯥ ꯅꯨꯡꯉꯥꯏꯍꯦ꯫ ꯀꯟꯈ꯭ꯔꯕ ꯑꯁꯤꯒꯨꯝꯕ ꯇꯦꯝꯄꯔ ꯌꯥꯎꯕ ꯄꯣꯠ ꯑꯁꯤ ꯑꯩꯈꯣꯏꯒꯤ ꯌꯨꯝꯊꯣꯡ ꯈꯨꯗꯤꯡꯒꯤ ꯁꯨꯡꯍꯟꯕꯤꯌꯣꯕ꯫ ꯆꯥꯎꯈ꯭ꯔꯕ ꯑꯩꯈꯣꯏ ꯂꯩꯕꯥꯛꯀꯤ ꯈꯣꯅꯤ ꯅꯠꯇ꯭ꯔꯣ? ꯃꯥꯅꯤ꯫ ꯑꯗꯨ ꯑꯇꯣꯞ ꯑꯇꯣꯞꯄ ꯈꯣꯅꯤꯗꯤ ꯐꯪꯗꯦ꯫ ꯍꯥꯏꯔꯤꯕ ꯈꯣꯅꯤ ꯑꯅꯤꯁꯤꯗꯤ ꯑꯩꯈꯣꯏꯒꯤ ꯂꯩꯕꯥꯛꯁꯤꯗ ꯃꯃꯤꯡ ꯆꯠꯂꯕꯅꯤ꯫ ꯃꯃꯤꯡ ꯆꯠꯂꯕꯅꯤ꯫ ꯑꯗꯨ ꯃꯃꯤꯡ ꯆꯠꯂꯗꯤ ꯌꯨꯝꯊꯣꯡ ꯈꯨꯗꯤꯡꯒꯤ ꯌꯨ ꯁꯨꯡꯍꯜꯂꯣ, ꯌꯨꯝꯊꯣꯡ ꯈꯨꯗꯤꯡꯒꯤ ꯒꯟꯖꯥ ꯊꯥꯍꯜꯂꯣ, ꯐꯖ ꯐꯖꯅ ꯂꯣꯛꯍꯜꯂꯣ, ꯐꯖ ꯐꯖꯅ ꯁꯨꯡꯍꯜꯂꯣ, ꯂꯩꯔꯪ ꯄꯥꯜꯍꯜꯂꯣ꯫ ꯑꯗꯨ ꯑꯣꯏꯔꯕꯣꯏꯗꯤ ꯌꯨꯁꯦ ꯄꯨꯟꯁꯤꯒꯤ ꯊꯛꯇꯕ ꯌꯥꯔꯅꯤ꯫ ꯃꯔꯝꯗꯤ ꯀꯔꯤꯒꯤ ꯊꯛꯇꯕ ꯌꯥꯅꯤ ꯍꯥꯏꯕꯗꯤ, ꯍꯥꯏꯔꯤꯕ ꯌꯨ ꯑꯁꯤ ꯅꯣꯡꯃꯒꯤ ꯗ꯭ꯔꯝ ꯗ꯭ꯔꯝ, ꯍꯥꯏꯗꯤ ꯒꯥꯔꯤ ꯒꯥꯔꯤꯁꯤ ꯂꯣꯗ ꯂꯣꯗ ꯇꯧꯔꯦ ꯍꯥꯏꯔꯀꯥꯟꯗ ꯃꯤꯔꯩꯕꯥꯛꯇ ꯊꯥꯅꯕ ꯍꯣꯠꯅꯕꯤꯌꯣ꯫ ꯊꯥꯔꯕ ꯑꯣꯏꯗꯤ ꯉꯁꯥꯏꯒꯤ ꯑꯩꯗꯤ ꯍꯌꯦꯡ ꯅꯣꯡꯉꯥꯜꯂꯦ ꯍꯥꯏꯔꯀꯥꯟꯗ ꯂꯤꯛꯂꯤ 50 ꯄꯤꯒꯗꯕꯅꯤ, 500 ꯄꯤꯒꯗꯕꯅꯤ, ꯃꯣꯜ ꯑꯃ ꯊꯥꯒꯗꯕꯅꯤ, ꯃꯣꯜ ꯑꯅꯤ ꯊꯥꯒꯗꯕꯅꯤ꯫ ꯑꯗꯨꯗꯤ ꯀꯝꯗꯧꯁꯤꯒꯦꯅ ꯃꯁꯤꯗ ꯁꯨꯡꯕ ꯍꯣꯠꯅꯕꯗ ꯀꯝꯗꯧꯔꯤꯒꯦ ꯍꯥꯏꯕꯨ ꯌꯨꯁꯦ ꯄꯋꯥ ꯑꯃ ꯈꯥꯏꯗꯣꯛꯄ ꯌꯥꯔꯔꯣꯏ꯫ ꯃꯔꯝꯗꯤ ꯍꯌꯦꯡꯒꯤ ꯃꯣꯟ ꯐꯥꯔꯔꯣꯏ, ꯍꯌꯦꯡꯒꯤ ꯁꯦꯔ ꯐꯥꯔꯔꯣꯏ꯫ ꯃꯥꯅꯤꯅꯦ꯫ ꯀꯔꯤꯒꯤꯅꯣ ꯅꯪꯅ ꯌꯨ ꯊꯛꯇꯣꯛꯑꯦ, ꯀꯅꯥꯅ ꯊꯛꯏ ꯀꯥꯏꯅ ꯃꯣꯏ ꯃꯁꯦꯟ ꯐꯨꯅꯗꯅ ꯀꯨꯝꯍꯩ ꯃꯥꯏ ꯇꯥꯖꯔꯦ꯫ ꯍꯧꯖꯤꯛ ꯍꯋꯥ ꯒꯥꯔꯤ ꯍꯥꯠꯇꯧ ꯉꯥꯏ ꯂꯩꯔꯦ꯫ ꯍꯋꯥ ꯒꯥꯔꯤ ꯂꯥꯛꯑꯦ, ꯌꯨ ꯄꯨꯒꯗꯧꯒꯤ, ꯒꯟꯖꯥ ꯄꯨꯗꯧꯒꯤ, ꯀꯅꯥꯅ ꯊꯛꯇꯣꯛꯈ꯭ꯔꯦ, ꯒꯟꯖꯥ ꯄꯨꯔꯤ ꯑꯃ ꯋꯥꯠꯂꯦ꯫ ꯀꯣꯏꯇꯥꯟ ꯇꯥꯟꯅꯗꯅ ꯃꯃꯥ ꯎꯔꯅꯦꯕ꯫ ꯑꯗꯣ ꯃꯥꯒꯤ ꯁꯦꯟꯗꯣꯡ ꯑꯗꯨꯒꯤ ꯁꯦꯟ ꯄꯥꯝꯕꯗꯒꯤ ꯍꯥꯏꯗꯤ ꯊꯛꯇꯣꯛꯅꯤꯡꯕ ꯀꯌꯥ ꯊꯛꯑꯔꯣꯏ꯫ ꯒꯟꯖꯥ ꯀꯌꯥ ꯇꯧꯏ ꯊꯥꯔꯣꯏ, ꯌꯨ ꯇꯧꯏ ꯊꯥꯔꯣꯏ꯫ ꯁꯦꯟ ꯄꯥꯝꯕꯗꯒꯤ꯫ ꯁꯦꯟ ꯄꯥꯝꯕꯗꯒꯤ ꯃꯈꯣꯏꯒꯤ ꯃꯁꯤꯡꯗꯨ ꯅꯣꯡꯃꯒꯤ ꯁꯨꯅꯅꯕ ꯊꯥꯒꯦꯅꯕ ꯍꯣꯠꯅꯕꯗ꯫ ꯑꯗꯨꯒꯨꯝꯕ ꯃꯑꯣꯡ ꯑꯗꯨꯗ ꯌꯨꯝꯊꯣꯡ ꯈꯨꯗꯤꯡꯒꯤ ꯌꯨ ꯁꯨꯡꯍꯜꯂꯕ, ꯌꯨꯝꯊꯣꯡ ꯈꯨꯗꯤꯡꯒꯤ ꯒꯟꯖꯥ ꯊꯥꯍꯜꯂꯕꯗꯤ, ꯐꯣꯔꯦꯟꯗ ꯊꯥꯔꯕꯗꯤ ꯑꯩꯈꯣꯏ ꯁꯣꯝꯗ ꯄꯤꯔꯤꯕ, ꯑꯩꯈꯣꯏꯒꯤ ꯁꯦꯔꯗ ꯄꯤꯔꯤꯕꯁꯤ ꯂꯨꯄꯥ 100ꯗꯪ ꯄꯤ, 50ꯗꯪ ꯄꯤ꯫ ꯑꯗꯨ ꯑꯁꯣꯝꯗꯗꯤ ꯂꯤꯁꯤꯡꯒꯤ ꯃꯊꯛꯇ ꯄꯤꯕ ꯉꯥꯛꯇꯅꯤ꯫ ꯃꯗꯨꯒꯤ ꯁꯦꯟ ꯃꯌꯥꯝ ꯑꯗꯨꯅ ꯄꯩꯁꯜꯂꯦꯔꯒ ꯑꯩꯈꯣꯏꯒꯤ ꯂꯩꯕꯥꯛ ꯑꯁꯤꯗ ꯄꯨꯁꯜꯂꯛꯄ ꯇꯥꯔꯕꯗꯤ ꯌꯨꯝ ꯑꯃꯃꯝꯗ ꯂꯨꯄꯥ ꯀꯌꯥꯝ ꯁꯥꯒꯅꯤ? ꯁꯥꯒꯅꯤ꯫ ꯏꯪꯈꯣꯜ ꯑꯃꯗ ꯊꯥꯔꯤꯕ ꯒꯟꯖꯥ ꯀꯌꯥꯅꯣ? ꯏꯪꯈꯣꯜ ꯑꯃꯗ ꯐꯨꯡꯒꯥ ꯑꯃꯗ ꯁꯨꯡꯉꯤꯕ ꯌꯨ ꯀꯌꯥꯅꯣ? ꯃꯁꯤ ꯃꯌꯥꯝ ꯑꯁꯤ ꯀꯟꯈꯠꯂꯦꯔꯀꯥꯟꯗ ꯁꯦꯟ ꯃꯌꯥꯝꯁꯤ ꯈꯣꯝꯒꯠꯂꯕꯗꯤ ꯑꯩꯈꯣꯏ ꯂꯩꯕꯥꯛꯁꯤ ꯄꯩꯁꯥꯒꯤ ꯂꯩꯕꯥꯛ ꯑꯣꯏꯔꯦ꯫ ꯑꯣꯏꯔꯦ꯫ ꯄꯩꯁꯥꯒꯤ ꯂꯩꯕꯥꯛꯇꯒꯤꯗꯤ ꯑꯩꯈꯣꯏꯒꯤ ꯂꯩꯕꯥꯛꯁꯤ ꯀꯝꯗꯧꯔꯤꯒꯦꯕꯣ? ꯖꯤꯡꯒꯅ ꯌꯨꯝ ꯀꯨꯞꯄꯔꯣꯏꯅ꯫ ꯀꯔꯤꯅ ꯀꯨꯞꯀꯅꯤ? ꯁꯅꯥ ꯉꯥꯛꯇ ꯀꯨꯞꯇꯣꯔꯤꯃꯤꯅꯦ꯫ ꯁꯅꯥꯅ ꯀꯨꯞꯇꯣꯔꯤꯅꯦ꯫ ꯑꯗꯨꯗꯤ ꯁꯅꯥꯒꯤ ꯂꯩꯕꯥꯛ ꯍꯥꯏꯔꯗꯤ ꯑꯗꯨ ꯐꯖꯔꯣꯏꯗ꯭ꯔꯣ? ꯅꯪꯒꯤ ꯄ꯭ꯂꯥꯟꯗ ꯌꯥꯎꯔꯕꯅꯤꯅꯦ꯫ ꯁꯤꯒꯨꯝꯕ ꯄꯣꯂꯤꯁꯤ ꯄ꯭ꯔꯣꯒ꯭ꯔꯥꯝꯁꯦ ꯑꯩ ꯂꯣꯏ ꯏ ꯊꯝꯃꯤꯕꯅꯦ꯫ ꯁꯤꯗ ꯅꯠꯇꯦ, ꯖꯥꯠ ꯖꯥꯠ ꯆꯠꯊꯔꯛꯀꯗꯧꯔꯤꯕꯅꯤꯀꯣ꯫ ꯀꯔꯤ, ꯀꯔꯤ, ꯀꯔꯤ ꯖꯥꯠ ꯖꯥꯠ ꯂꯩꯔꯤ? ꯖꯥꯠ ꯖꯥꯠ ꯂꯩꯕꯨ ꯃꯈꯥ ꯆꯠꯊꯔꯛꯀꯦ, ꯏꯇꯥꯎ꯫ ꯍꯥꯏꯕꯤꯌꯨ꯫ ꯑꯩꯒꯤ ꯃꯦꯅꯤꯐꯦꯁꯇꯣꯗ ꯀꯥꯁꯤꯡꯁꯦ ꯂꯣꯏꯅ ꯏꯁꯟ ꯊꯝꯃ ꯄꯣꯠꯅꯤꯗ ꯑꯩꯅ꯫ ꯏꯁ, ꯀꯔꯤ ꯀꯔꯤꯅꯣ ꯅꯪ ꯏꯔꯤꯕꯣ? ꯈꯨꯡꯒꯪꯒꯤ ꯂꯥꯏꯔꯕ ꯂꯩꯗꯅ, ꯂꯥꯏꯔꯤꯛꯇꯤ ꯍꯩꯖꯜꯂꯨꯔꯕ, ꯃꯍꯩ ꯃꯁꯤꯡ ꯊꯕꯛ ꯐꯪꯗꯗꯅ ꯉꯥꯎꯅꯔꯤꯕ ꯂꯩꯔꯤꯗꯅꯀꯣ꯫ ꯅꯍꯥꯔꯣꯟ ꯊꯕꯛ ꯐꯪꯗ ꯌꯥꯝ ꯂꯩꯈ꯭ꯔꯕꯣꯅꯦ꯫ ꯑꯁꯤꯒꯨꯝꯕ ꯑꯩꯗꯤ ꯑꯆꯧꯕ ꯁꯃꯁ꯭ꯌꯥꯁꯦ, ꯃꯁꯤ ꯀꯣꯛꯅꯅꯕ ꯊꯕꯛꯀꯥꯁꯨ ꯑꯩꯉꯣꯟꯗ ꯂꯩ꯫ ꯀꯔꯤ ꯂꯩ? ꯂꯩꯅ꯫ ꯑꯩ ꯇꯥꯒꯦꯅꯦ꯫ ꯃꯁꯥꯅ ꯃꯁꯥ ꯊꯕꯛ ꯐꯪꯖꯕꯒꯤ, ꯃꯁꯥꯅ ꯃꯁꯥꯒꯤ ꯊꯕꯛ ꯄꯤꯖꯕꯒꯤ, ꯑꯗꯨꯒꯨꯝꯕ ꯁ꯭ꯀꯤꯝ ꯑꯃ ꯌꯥꯎꯗꯅ, ꯊꯕꯛꯁꯤ ꯌꯥꯝ ꯆꯥꯎꯊꯣꯛꯅ ꯍꯣꯠꯅꯕ, ꯊꯕꯛ ꯂꯦꯞꯇꯕ ꯌꯥꯏ꯫ ꯀꯔꯤꯅꯣ ꯍꯥꯏꯔꯣ, ꯑꯩ ꯇꯥꯒꯦꯅꯦ꯫ ꯌꯨꯝ ꯈꯨꯗꯤꯡꯒꯤ ꯄꯨꯈ꯭ꯔꯤ ꯑꯃꯃꯝ ꯇꯧꯍꯟꯒꯗꯕꯅꯤ꯫ ꯄꯨꯈ꯭ꯔꯤꯁꯤ ꯇꯧꯔꯦ ꯍꯥꯏꯔꯒ ꯀꯝꯗꯧꯒꯦꯕꯨ, ꯄꯨꯈ꯭ꯔꯤꯁꯤ ꯇꯧꯕ ꯂꯣꯏꯕꯁꯦ, ꯄꯨꯈ꯭ꯔꯤꯁꯤ ꯇꯧꯕꯁꯤꯗ ꯃꯥꯏ ꯊꯕꯛ ꯑꯗꯨꯝ ꯑꯣꯏꯔꯕ ꯅꯠꯇ꯭ꯔꯥ? ꯑꯣꯏꯔꯕꯅꯤ꯫ ꯃꯁꯥꯅ ꯃꯁꯥꯒꯤ ꯊꯕꯛ ꯄꯤꯖꯔꯦꯅꯦ꯫ ꯄꯤꯖꯔꯦ꯫ ꯑꯗꯣ ꯃꯁꯥꯒꯤ ꯄꯨꯈ꯭ꯔꯤꯁꯤ ꯇꯧꯕ ꯂꯣꯏꯔꯦꯗꯅ? ꯂꯣꯏꯔꯦꯀꯣ? ꯂꯣꯏꯔꯦ꯫ ꯂꯣꯏꯔꯒ ꯑꯃꯨꯛꯁꯨ ꯃꯁꯥꯒꯤ ꯊꯕꯛ ꯋꯥꯠꯇꯅꯕ ꯑꯃꯨꯛꯁꯨ ꯑꯇꯣꯞꯄ ꯄꯨꯈ꯭ꯔꯤꯗꯣ ꯑꯃꯨꯛ ꯐꯨꯟꯖꯟꯒꯗꯧꯅꯤ꯫ ꯐꯨꯟꯖꯟꯒꯗꯕ꯭ꯔꯥ? ꯑꯗꯩ ꯐꯨꯟꯖꯟꯕ ꯑꯃꯨꯛ ꯂꯣꯏꯔꯦꯗꯅ? ꯑꯗꯩ ꯊꯕꯛ ꯂꯦꯞꯇꯅꯕ ꯑꯃꯨꯛꯁꯨ ꯇꯧꯊꯣꯛꯀꯗꯕꯅꯦ꯫ ꯑꯗꯨꯝ ꯆꯍꯤ ꯆꯨꯞꯄ ꯃꯥ ꯊꯕꯛ ꯁꯨꯡꯂꯦꯞ ꯂꯦꯞꯄꯔꯣꯏ꯫ ꯂꯦꯞꯇ꯭ꯔꯦꯅꯦ꯫ ꯃꯁꯥꯅ ꯃꯁꯥ ꯊꯕꯛ ꯑꯗꯨꯝ ꯄꯤꯖꯔꯦ꯫ ꯁꯦꯟꯒꯤ ꯋꯥꯗꯤ ꯈꯪꯗꯦ꯫ ꯊꯕꯛꯇꯤ ꯂꯦꯞꯇ꯭ꯔꯦꯕ꯫ ꯌꯥꯝ ꯐꯖꯔꯤ ꯅꯪ ꯁꯦꯝꯒꯠꯂꯛꯏꯕ ꯄ꯭ꯂꯥꯟꯁꯦ꯫ ꯑꯁ, ꯃꯁꯤꯒꯨꯝꯕ ꯄ꯭ꯔꯣꯒ꯭ꯔꯥꯝꯒꯁꯤꯡꯁꯦ ꯏꯇꯥꯎ, ꯑꯩꯗꯤ ꯖꯥꯠ ꯖꯥꯠꯅꯤꯅꯦ ꯑꯩꯅ ꯏꯔꯤꯕ꯫ ꯅꯪ ꯙꯔꯃ ꯀꯔꯃꯒꯤ ꯃꯔꯝꯗꯁꯨ ꯌꯥꯝ ꯈꯪꯉꯕ, ꯂꯥꯏꯅꯤꯡ ꯂꯥꯏꯁꯣꯟꯒꯤ ꯃꯔꯝꯁꯨ ꯌꯥꯝ ꯈꯪꯉꯕ꯫ ꯑꯗꯨꯒ ꯏꯇꯥꯎ, ꯑꯩꯈꯣꯏꯒꯤ ꯂꯩꯕꯥꯛꯇ ꯇꯝꯊꯤꯔꯕ ꯂꯥꯏꯅꯥ ꯀꯌꯥ ꯄꯥꯏꯁꯤꯜꯂꯛꯏꯕꯁꯦ, ꯃꯁꯤꯁꯨ ꯃꯨꯊꯠꯅꯕ ꯑꯩꯅ ꯄ꯭ꯂꯥꯟ ꯑꯃ ꯌꯥꯝ ꯀꯟꯅ ꯇꯧꯔꯖꯥꯠꯅꯤ, ꯏꯇꯥꯎ꯫ ꯏꯁꯦꯔꯥ, ꯂꯥꯏꯅꯥ ꯄꯥꯏꯁꯤꯜꯂꯛꯏꯁꯦ ꯅꯪ ꯃꯨꯊꯠꯄ ꯉꯝꯒꯗ꯭ꯔꯥ ꯅꯪ? ꯀꯩꯁꯨ ꯂꯩꯇꯦꯅ꯫ ꯑꯩꯈꯣꯏ ꯃꯦꯂꯦꯔꯤꯌꯥ ꯁꯟꯗꯣꯛꯏꯕ ꯀꯥꯡ ꯍꯥꯏꯗꯥꯏ? ꯃꯗꯨꯒꯁꯤꯡꯁꯨ ꯏꯇꯥꯎ ꯑꯩꯅ ꯄꯥꯎ ꯆꯦꯟꯊꯣꯛꯀꯗꯧꯔꯤꯕꯅꯤ꯫ ꯀꯅꯥꯝꯇ ꯃꯦꯂꯦꯔꯤꯌꯥ ꯂꯩꯔꯔꯣꯏ꯫ ꯈꯨꯡꯒꯪ ꯄ꯭ꯔꯖꯥꯗ꯫ ꯈꯨꯡꯒꯪ ꯄ꯭ꯔꯖꯥꯗ ꯍꯥꯏꯒꯅꯤ, ꯀꯥꯡ ꯁꯪꯕꯥꯏ ꯑꯃ ꯐꯥꯔꯛꯄ ꯉꯝꯕ ꯅꯨꯄꯥꯗꯨꯗ ꯃꯅꯥ 1000 ꯄꯤꯅꯤ ꯊꯣꯏ ꯂꯥꯎꯊꯣꯛꯑ ꯂꯣꯏꯔꯦ ꯀꯩꯅꯣ꯫ ꯌꯥꯝꯃꯤꯅ, ꯁꯪꯕꯥꯏꯗ 1000 ꯄꯤꯕꯗꯤ꯫ ꯑꯗꯨ ꯄꯤꯒꯅꯤ, ꯑꯗꯨ ꯂꯥꯎꯊꯣꯛꯀꯗꯧꯔꯤꯕꯅꯤ꯫ ꯑꯗ ꯀꯦꯟꯁꯔ ꯃꯍꯤꯛ ꯑꯁꯤ ꯆꯥꯡꯅꯤꯡ ꯑꯃ ꯐꯥꯔꯛꯄ ꯉꯝꯕ ꯅꯨꯄꯥ ꯅꯨꯄꯤꯗ ꯁꯅꯥ ꯆꯥꯡꯅꯤꯡ ꯑꯃꯁꯨ ꯄꯤꯅꯤ꯫ ꯍꯥꯏꯗꯣꯛꯀꯗꯣꯏꯅꯤ꯫ ꯆꯨꯝꯃꯤ, ꯁꯅꯥ ꯆꯥꯡꯅꯤꯡ ꯑꯃꯗꯤ ꯂꯨꯄꯥ ꯌꯥꯝꯃꯤꯅꯦ꯫ ꯍꯣꯏ, ꯗꯥꯏꯔꯤꯌꯥꯒꯤ ꯃꯍꯤꯛ ꯐꯥꯔꯛꯄ ꯉꯝꯕ ꯃꯤꯑꯣꯏꯗꯣ, ꯃꯗꯨꯗꯁꯨ ꯑꯩꯅ ꯁꯦꯡꯒꯣꯟ ꯅꯕꯤꯗ ꯃꯍꯤꯛ ꯑꯃꯒ ꯂꯨꯄꯥ 1ꯒ ꯄꯥꯔ ꯄꯤꯅꯦꯅ ꯂꯥꯎꯊꯣꯛꯀꯗꯧꯔꯤꯕꯅꯤꯗꯣ꯫ ꯑꯗꯨꯝ ꯇꯧꯔꯗꯤ ꯂꯥꯏꯅꯥꯁꯤ ꯄꯛꯑꯣꯏꯗꯧ ꯅꯠꯇ꯭ꯔꯣ? ꯄꯛꯑꯔꯣꯏ꯫ ꯑꯁꯤꯗꯁꯨ ꯅꯠꯇꯅ ꯀꯣ, ꯏꯇꯥꯎ, ꯍꯥꯏꯗꯤ ꯊꯕꯛ ꯐꯪꯗ꯭ꯔꯤꯕ ꯀꯥꯡꯕꯨꯗꯨꯕꯨ ꯃꯁꯥꯅ ꯃꯁꯥꯒꯤ ꯊꯕꯛ ꯄꯤꯖꯅꯕꯒꯤꯗꯃꯛꯇ ꯁ꯭ꯀꯤꯝꯒꯤ ꯑꯆꯧꯕ, ꯍꯥꯏꯗꯤ ꯃꯁꯥꯒꯤ ꯏꯪꯈꯣꯜꯁꯦ ꯉꯁꯥꯏ ꯄꯨꯈ꯭ꯔꯤ ꯇꯧꯔꯦꯗꯅ, ꯑꯗꯨꯗꯒꯤ ꯍꯦꯟꯗꯣꯛꯇꯅ ꯑꯩꯅ ꯖꯥꯠ ꯖꯥꯠꯁꯦ ꯈꯜꯂꯤꯕꯁꯤ ꯏꯇꯥꯎ, ꯅꯣꯏ ꯎ ꯐꯪ ꯀꯔꯤꯅꯣ ꯍꯥꯏꯔꯣꯅꯦ, ꯌꯥꯝ ꯑꯩ ꯉꯁꯥꯏꯗꯩ ꯇꯥꯁꯜꯂꯤꯕꯅꯤꯅꯦ꯫ ꯇꯥꯁꯜꯂꯤꯕ꯭ꯔꯣ? ꯑꯗꯨꯗꯤ ꯐꯩꯅꯦ꯫ ꯑꯩ ꯍꯥꯏꯔꯛꯀꯦ, ꯇꯥꯎꯕꯀꯣ꯫ ꯄ꯭ꯂꯥꯟ ꯑꯃꯅ ꯑꯃꯨꯛ ꯈꯜꯂꯤꯌꯦ꯫ ꯀꯔꯤ ꯄ꯭ꯂꯥꯟꯅꯣ? ꯑꯩꯈꯣꯏꯅ ꯔꯦꯗꯤꯑꯣ ꯉꯥꯏꯍꯥꯛ ꯇꯥꯔꯤꯉꯩ ꯃꯇꯝꯗ ꯄꯨꯠ ꯄꯨꯠ ꯃꯨꯠꯄ꯭ꯔꯥ? ꯃꯗꯨ ꯃꯨꯠꯂꯤ, ꯃꯨꯠꯂꯤ, ꯃꯨꯠꯂꯤ꯫ ꯃꯨꯠꯂꯤꯕꯗꯨ ꯀꯔꯝ ꯇꯧꯒꯦ ꯍꯥꯏꯕꯨ, ꯉꯥꯏꯍꯥꯛ ꯂꯩꯔꯀꯥꯟꯗ ꯂꯥꯎꯊꯣꯔꯛꯏꯅꯦ ꯃꯈꯣꯏꯅ꯫ ꯔꯦꯗꯤꯑꯣ ꯉꯥꯏꯍꯥꯛ ꯇꯥꯔꯤꯉꯩꯒꯤ ꯃꯇꯝꯗ ꯑꯩꯈꯣꯏꯒꯤ ꯕꯤꯖꯨꯂꯤ ꯁꯛꯇꯤ ꯋꯥꯠꯄꯗꯒꯤ ꯃꯌꯥꯝꯗ ꯑꯄꯟꯕ ꯉꯥꯏꯍꯥꯛ ꯄꯤꯈꯤꯕꯒꯤꯗꯃꯛꯇ ꯉꯥꯛꯄꯤꯒꯅꯤ ꯂꯥꯎꯔꯛꯏꯅꯦ꯫ ꯂꯥꯎꯏ, ꯂꯥꯎꯏ, ꯃꯗꯨꯃꯛꯇꯤ ꯂꯥꯎꯏ꯫ ꯃꯁꯨꯃꯥꯏꯅ ꯍꯦꯛ ꯍꯦꯛ ꯂꯥꯎꯊꯣꯛꯄ ꯇꯥꯏꯗꯣ꯫ ꯃꯗꯨ ꯍꯥꯏꯗꯤ ꯂꯥꯎꯗꯅꯕ, ꯃꯗꯨ ꯀꯣꯛꯅꯅꯕ ꯊꯕꯛꯁꯨ ꯂꯩꯌꯦ꯫ ꯀꯔꯤ ꯊꯕꯛ ꯂꯩꯗ? ꯑꯩꯈꯣꯏꯒꯤ ꯂꯣꯛꯇꯥꯛ ꯄ꯭ꯔꯣꯖꯦꯛꯀꯤ ꯍꯥꯏꯗ꯭ꯔꯣꯒꯤ ꯄꯋꯥꯔ ꯑꯆꯧꯕꯁꯦ, ꯃꯁꯤ ꯔꯦꯗꯤꯑꯣ ꯁ꯭ꯇꯦꯁꯟꯒꯤ ꯑꯦꯅꯥꯎꯟꯁꯔꯒꯤ ꯀꯥꯗ ꯀꯣꯏ ꯊꯝꯖꯤꯜꯂꯕ꯫ ꯑꯗꯨꯝ ꯇꯧꯔꯕꯗꯤ ꯁꯨꯡ ꯂꯥꯎ ꯂꯥꯎꯔꯔꯣꯏ, ꯃꯣꯏꯅ ꯍꯥꯏꯁꯨ ꯍꯥꯏꯗꯣꯔꯔꯣꯏꯌꯦ꯫ ꯑꯗꯒꯤ ꯍꯦꯟꯗꯣꯛꯇꯅ ꯄ꯭ꯔꯖꯥꯒꯤ ꯅꯨꯡꯉꯥꯏꯅꯕ ꯏꯝꯐꯥꯜ ꯃꯅꯨꯡ ꯑꯁꯤꯗ ꯍꯥꯏꯅꯤꯃ, ꯕꯖꯥꯔ ꯃꯅꯨꯡꯗ ꯂꯩꯔꯤꯕ ꯑꯩꯈꯣꯏꯒꯤ ꯁꯟ ꯑꯆꯧꯕ ꯀꯥꯎ ꯍꯥꯏꯕ ꯑꯃ ꯂꯩꯗꯥꯏ? ꯂꯩ, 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 ꯂꯩ꯫ ꯃꯗꯨ ꯐꯥꯔꯀꯥꯟꯗꯅꯦ, ꯖꯅꯇꯥ ꯑꯣꯐꯤꯁꯇꯒꯤ ꯂꯥꯡꯒꯣꯜꯒ ꯂꯧꯔꯨꯔꯦꯔꯒ, ꯑꯗꯨꯗꯒꯤ ꯃꯗꯨ ꯋꯥꯏꯔꯨꯔꯗꯕꯅꯤ ꯂꯥꯡꯒꯣꯜꯁꯦꯀꯣ꯫ ꯃꯄꯥꯟ ꯀꯥꯡꯖꯩꯕꯨꯡ ꯑꯁꯤ ꯂꯣꯏꯅ ꯁꯝꯄꯣꯠ ꯈꯣꯏꯗꯣꯛꯀꯗꯕꯅꯤꯅꯦ꯫ ꯂꯧ ꯂꯤꯡꯍꯟꯒꯗꯧꯅꯤ꯫ ꯀꯥꯡꯖꯩꯕꯨꯡꯒꯤ ꯃꯈꯥ ꯊꯪꯕꯗ ꯂꯩꯔꯤꯕ ꯑꯩꯈꯣꯏꯒꯤ ꯐꯥꯌꯔ ꯕ꯭ꯔꯤꯒꯦꯗꯁꯦ, ꯃꯁꯤꯕꯨ ꯏꯁꯤꯡ ꯄꯤꯍꯜꯂꯒꯗꯕꯅꯤ꯫ ꯑꯗꯨꯒ ꯑꯩꯈꯣꯏꯒꯤ ꯔꯦꯚꯤꯅ꯭ꯌꯨ, ꯑꯩꯈꯣꯏꯒꯤ ꯀꯔꯤ ꯍꯥꯏꯅꯤ, ꯗꯤꯄꯥꯔꯠꯃꯦꯟꯒꯤꯁꯦ, ꯃꯁꯤꯅ ꯂꯧꯔꯤꯒꯁꯤꯡꯁꯦ ꯈꯔ ꯌꯥꯜꯍꯟ ꯈꯣꯠꯍꯜꯂꯒ꯫ ꯂꯧꯔꯥꯡ ꯁꯨꯍꯟꯗꯣꯔꯤꯕ? ꯑꯗꯨꯒꯤ ꯏꯂꯦꯛꯇ꯭ꯔꯤꯁꯤꯇꯤ ꯀꯧꯔꯀꯥꯟꯗ ꯃꯣꯏꯗꯤ ꯍꯥꯟꯅ ꯂꯝꯕꯤꯗ ꯄꯔꯤꯡ ꯇꯤꯡꯕ ꯍꯩꯕꯅꯤꯅ, ꯂꯧ ꯃꯨꯜꯂꯛꯄ ꯃꯇꯝꯗ ꯄꯔꯤꯡ ꯉꯥꯛꯄꯤꯌꯨ, ꯄꯔꯤꯡ ꯇꯤꯡꯕꯤꯌꯨ ꯍꯥꯏꯗꯅ, ꯃꯣꯏꯗ ꯆꯦ ꯎꯆꯦꯛ ꯉꯥꯡꯅꯕ ꯄꯔꯤꯡ ꯇꯤꯡꯗꯣꯔꯤꯕ? ꯄꯔꯤꯡ ꯇꯤꯡꯗꯣꯔꯤꯕꯅꯦ꯫ ꯑꯗꯣ ꯔꯦꯗꯤꯑꯣ ꯁ꯭ꯇꯦꯁꯟ ꯅꯠꯇ꯭ꯔꯗꯤ ꯇꯤꯡ ꯉꯝꯃꯣꯏꯌꯦ꯫ ꯑꯁꯨꯃꯥꯏꯅ ꯇꯧꯔꯦ ꯈꯜꯂꯤ ꯍꯥꯏꯕ꯫ ꯑꯗꯨꯒ ꯑꯩꯈꯣꯏꯒꯤ ꯁꯍꯤꯗ ꯃꯤꯅꯔ ꯂꯩꯔꯤꯁꯦ, ꯁꯍꯤꯗ ꯃꯤꯅꯔꯒꯤ ꯃꯅꯥꯛ ꯑꯁꯤꯗꯩꯁꯤꯗ ꯑꯩꯈꯣꯏ ꯎꯆꯦꯛ ꯉꯥꯛꯄ ꯃꯤ ꯈꯔ ꯑꯃꯨꯛ ꯐꯝꯍꯟꯒꯗꯕꯅꯤ꯫ ꯎꯔꯤꯠ ꯉꯥꯛꯅꯅꯕ꯫ ꯎꯔꯤꯠ ꯉꯥꯛꯅꯅꯕ꯫ ꯀꯣ? ꯑꯗꯨꯒꯨꯝꯕ ꯐꯤꯕꯝꯗ ꯑꯩ ꯈꯟꯖꯔꯤ ꯍꯥꯏꯕ꯫ ꯑꯩꯈꯣꯏꯒꯤ ꯀꯝꯃ꯭ꯌꯨꯅꯤꯁꯠꯀꯤ ꯑꯣꯐꯤꯁꯇꯒꯤ ꯍꯥꯏꯕ꯫ ꯑꯩ ꯊꯥꯡꯒꯣꯜ ꯂꯧꯔꯦ ꯍꯥꯏꯔꯀꯥꯟꯗ ꯂꯧꯁꯤ ꯊꯣꯛ ꯍꯦꯛ ꯈꯥꯎꯗꯣꯛꯑꯒ ꯂꯣꯏꯔꯦ꯫ ꯑꯗꯒꯤ ꯊꯣꯡ ꯅꯝꯕꯣꯟꯕꯤꯒꯤ ꯃꯃꯥꯡꯗ ꯂꯩꯔꯤꯕ, ꯊꯣꯡ ꯅꯝꯕꯣꯟꯕꯤ ꯃꯃꯥꯡ ꯅꯠꯇꯦꯅꯦ, ꯊꯣꯡ ꯅꯝꯕꯣꯟꯕꯤꯒꯤ ꯁꯥꯃꯨ ꯍꯥꯏꯕ꯫ ꯁꯥꯃꯨ? ꯍꯣꯏ꯫ ꯑꯗꯩ ꯑꯇꯣꯞꯄ ꯑꯇꯩꯒꯤ ꯁꯥꯃꯨ ꯅꯠꯇꯦ, ꯊꯣꯡ ꯅꯝꯕꯣꯟꯕꯤꯒꯤ ꯁꯥꯃꯨꯅꯦ ꯁꯤ꯫ ꯊꯣꯡ ꯅꯝꯕꯣꯟꯕꯤꯒꯤ ꯁꯥꯃꯨ꯫ ꯁꯥꯃꯨ꯫ ꯃꯁꯤ ꯋꯥꯏꯔꯀꯥꯟꯗ ꯐꯧ ꯃꯌꯥꯝꯗꯣ ꯊꯣꯛ ꯆꯤꯡꯈꯠꯍꯟꯒꯅꯤ꯫ ꯅꯠꯇ꯭ꯔꯥ? ꯃꯗꯨ ꯆꯤꯡꯈꯠꯄ ꯂꯣꯏꯔꯀꯥꯟꯗ ꯑꯥꯗ ꯁꯔꯀꯥꯔꯒꯤ ꯒꯨꯗꯥꯎꯟꯗ ꯄꯩ ꯊꯝꯒꯅꯤ꯫ ꯑꯗꯨꯒ ꯁꯪꯕꯅ ꯃꯗꯨ ꯀꯅꯥꯗ ꯁꯪꯒꯅꯤ ꯍꯥꯏꯔ ꯒꯨꯗꯥꯎꯟꯗꯣ ꯎꯆꯤ ꯃꯟꯇ꯭ꯔꯤꯗ ꯍꯦꯛꯇ ꯁꯤꯟꯅꯔꯒ ꯂꯣꯏꯔꯦꯗꯅ꯫ ꯒꯨꯗꯥꯝꯗꯣ? ꯒꯨꯗꯥꯎꯟꯗꯣ꯫ ꯃꯗꯨ ꯅꯋꯥ ꯂꯧꯗꯦꯅꯦ, ꯏꯇꯥꯎ꯫ ꯑꯦꯔꯥ꯫ ꯑꯔꯥ, ꯐꯧ ꯀꯩꯕꯨ ꯒꯨꯗꯥꯝ ꯎꯆꯤ ꯁꯪꯂꯦ, ꯐꯧꯗꯣ ꯑꯃꯠꯇ ꯂꯩꯔꯝꯃꯔꯣꯏꯃꯤ꯫ ꯑꯦ, ꯀꯔꯤ ꯂꯩꯇꯅ ꯂꯩꯒꯦ? ꯑꯍꯜ ꯂꯃꯟꯅ ꯍꯥꯏꯗ꯭ꯔꯣ, ꯀꯩꯁꯤ ꯎꯆꯤ ꯆꯪꯉꯦ ꯐꯧ ꯂꯩꯔꯝꯃꯔꯣꯏ ꯍꯥꯏꯅꯗ꯭ꯔꯣ? ꯇꯣ, ꯎꯆꯤ ꯑꯗꯨ ꯀꯗꯥꯏꯗ ꯂꯩ? ꯀꯩꯗ ꯂꯩꯌꯦ꯫ ꯀꯩ ꯑꯗꯨ ꯅꯨꯡꯇꯤꯒꯤ ꯊꯥꯗꯣꯛꯇꯕ ꯀꯩ ꯎꯆꯤꯗ ꯊꯣꯛ ꯁꯤꯟꯅꯔꯕꯗꯤ, ꯃꯄꯨꯟꯁꯤꯒꯤ ꯃꯤꯅꯁꯨ ꯂꯧꯔꯔꯣꯏꯗꯕꯅꯤꯅꯦ꯫ ꯅꯪ ꯄ꯭ꯂꯥꯟꯗ ꯌꯥꯎꯔꯕꯅꯤꯅꯦ꯫ ꯍꯣꯏ, ꯍꯣꯏ꯫ ꯍꯧꯖꯤꯛ ꯑꯩꯈꯣꯏꯒꯤ ꯂꯩꯕꯥꯛ ꯑꯁꯤ, ꯍꯥꯏꯗꯤ, ꯄꯣꯠ ꯆꯩ ꯇꯥꯡꯕꯅ ꯃꯔꯝ ꯑꯣꯏꯗꯨꯅ, ꯍꯥꯏꯗꯤ, ꯃꯆꯤꯟꯖꯥꯛ ꯆꯥꯕ ꯊꯛꯄꯀꯣ, ꯍꯥꯏꯗꯤ ꯉꯝꯗꯗꯨꯅ, ꯑꯋꯥꯕ ꯀꯌꯥ ꯇꯥꯅꯔꯤꯕꯁꯦ, ꯂꯣꯏꯅꯅꯕ ꯑꯩꯈꯣꯏꯁꯤ ꯋꯥꯅꯔꯛꯑꯕꯅꯤ꯫ ꯆꯥꯅꯅꯕ, ꯃꯥꯒꯤ ꯊꯛꯅꯅꯕ ꯈꯟꯅꯕꯗ ꯋꯥꯔꯕ ꯅꯠꯇ꯭ꯔꯣ? ꯌꯦꯁ, ꯃꯤ ꯁꯥ ꯁꯟ ꯄꯨꯝꯅꯃꯛꯁꯤ ꯆꯥꯅ ꯊꯛꯅꯕꯗ ꯋꯥꯔꯕꯅꯤꯅꯦ꯫ ꯇꯣ, ꯑꯗꯨꯒꯤ ꯑꯗꯨꯗ ꯏꯔꯣꯏꯁꯦꯝꯒꯤ ꯖꯨꯗ ꯂꯩꯔꯤꯕ ꯁꯦ ꯀꯩ ꯑꯁꯦ, ꯁꯤꯐꯥꯎꯗ ꯆꯤꯟꯖꯥꯛ ꯂꯩꯇꯗꯅ ꯍꯧꯖꯤꯛ ꯋꯥꯔꯕ ꯅꯠꯇ꯭ꯔꯣ? ꯋꯥꯔ ꯃꯥ ꯄꯤꯖꯔꯤꯁꯦ ꯁꯦꯟꯅ ꯂꯩꯔꯒ ꯄꯤꯖꯔꯤꯕꯅꯤꯅꯦ꯫ ꯃꯥꯅꯦ, ꯑꯗꯨꯒꯤꯗꯃꯛꯇ ꯋꯥꯗꯅꯕ ꯀꯩ ꯑꯁꯤ ꯆꯥꯎꯅꯕꯒꯤꯗꯃꯛꯇ ꯁꯟꯖꯦꯟ ꯅꯍꯥ ꯑꯃ ꯊꯤꯕ ꯇꯥꯔꯤꯌꯦ꯫ ꯀꯔꯤꯒꯤ? ꯀꯩ ꯁꯦꯟꯅꯅꯕ꯫ ꯊꯕꯛꯁꯤ ꯖꯥꯠ ꯖꯥꯠ ꯄꯤꯁꯜꯂꯛꯀꯦꯅ ꯈꯜꯂꯤ꯫ ꯅꯪꯅ ꯃꯟꯇ꯭ꯔꯤ ꯑꯣꯏꯔꯒ ꯇꯧꯔꯒ ꯄ꯭ꯂꯥꯟꯅꯤꯅꯦ꯫ ꯍꯣꯏ, ꯍꯣꯏ, ꯍꯣꯏ꯫ ꯃꯗꯨꯒꯨꯝꯕꯁꯦ ꯈꯜꯂꯤ ꯍꯥꯏꯕ꯫ ꯑꯗ ꯑꯗꯨꯒꯤ ꯀꯩ ꯁꯦꯟꯕꯤꯒꯗꯕ ꯃꯤꯑꯣꯏ ꯑꯁꯤ ꯃꯍꯩꯒꯤ ꯊꯥꯛꯁꯤ, ꯀꯔꯤ ꯍꯥꯏꯕ, ꯖꯨꯂꯣꯖꯤꯗ, ꯀꯔꯤ, MA BF ꯑꯣꯏꯕ ꯀꯣ꯫ ꯃꯦꯇ꯭ꯔꯤꯛ ꯐꯦꯜ ꯑꯣꯏꯒꯗꯕꯅꯤ꯫ Matric fail? Matric fail. ꯑꯗꯨ ꯀꯩꯒꯤ ꯃꯈꯣꯝ ꯁꯨꯝꯕꯒꯤ ꯃꯤꯑꯣꯏ ꯑꯗꯨꯅ ꯆꯍꯤ 70ꯗꯒꯤ ꯇꯥꯗꯕ ꯑꯗꯨꯒꯨꯝꯕ ꯑꯦꯛꯁꯄꯤꯔꯤꯌꯦꯟꯁ ꯂꯩꯕ, ꯑꯗꯨꯒꯨꯝꯕ ꯃꯤ ꯑꯣꯏꯒꯗꯕꯅꯤ ꯍꯥꯏꯕ꯫ ꯌꯥꯝ ꯂꯧꯗꯣꯔꯤꯅꯦ ꯅꯪꯒꯤ ꯊꯕꯛ꯫ ꯀꯩꯒꯤ ꯃꯌꯥ ꯐꯦꯡꯕꯗ, ꯀꯔꯤ ꯍꯥꯏꯔꯦ ꯃꯣꯏꯒꯤ ꯍꯥꯏꯕ, ꯁ꯭ꯄꯦꯁꯤꯂꯥꯏꯖꯔ ꯍꯥꯏꯕ ꯀꯩꯅꯣ ꯍꯥꯏꯗꯥꯏꯅꯦ? ꯃꯗꯨ ꯍꯥꯏꯗꯤ, ꯇꯧꯔꯛꯄ ꯃꯤꯑꯣꯏ ꯑꯗꯨꯒꯨꯝꯕ ꯀꯣ꯫ ꯑꯗꯨ ꯑꯣꯏꯒꯗꯕꯅꯦ ꯍꯥꯏꯕ꯫ ꯏꯁ꯫ ꯇꯣꯂꯣꯞꯅ ꯊꯥꯗ ꯀꯩ ꯃꯆꯥ ꯄꯣꯛꯂꯛꯄ ꯈꯨꯗꯤꯡꯒꯤ ꯄꯤꯕ ꯇꯥꯔꯤ꯫ ꯌꯥꯝ ꯐꯖꯔꯤ ꯅꯪ ꯄ꯭ꯂꯥꯟꯁꯦ꯫ ꯑꯗꯨꯒꯤ ꯗꯣꯛꯇꯔ, ꯑꯅꯤꯁꯨꯕꯗ ꯑꯩ ꯇꯧꯗꯣꯔꯤꯁꯦ, ꯊꯥꯔ ꯍꯧꯔꯤꯕ ꯍꯩꯕꯣꯡ ꯄꯥꯝꯕꯤꯁꯦ, ꯃꯁꯤ ꯃꯁꯥ ꯊꯥꯅꯕꯒꯤꯗꯃꯛꯇ ꯍꯥꯏꯗꯤ ꯏꯟꯖꯤꯅꯤꯌꯥꯔꯤꯡꯁꯤꯡ ꯈꯔ ꯑꯩꯅ ꯐꯝ ꯑꯍꯨꯝ ꯂꯧ ꯇꯥꯔꯤꯌꯦ꯫ ꯏꯁ, ꯌꯥꯝ ꯂꯧꯗꯣꯔꯤ ꯅꯪꯁꯤꯗꯤ꯫ ꯑꯗꯨꯒ ꯃꯤꯑꯣꯏꯗꯤ ꯆꯍꯤ 10ꯗꯒꯤ ꯍꯦꯟꯗꯕ꯫ ꯃꯍꯩꯒꯤ ꯊꯥꯛ ꯑꯁꯤ ꯀꯝꯗꯧꯒꯦꯕꯨ, ꯔꯣꯀꯦꯠ ꯌꯥꯎꯗꯅ ꯀꯥꯕ ꯉꯝꯕ ꯃꯤ ꯑꯣꯏꯒꯗꯕꯅꯦ꯫ ꯑꯗꯨꯒꯨꯝꯕ, ꯍꯥꯏꯗꯤ ꯆꯍꯤ 50ꯒꯤ ꯑꯦꯛꯁꯄꯤꯔꯤꯌꯦꯟꯁ ꯂꯩꯕ, ꯑꯗꯨꯒꯨꯝꯕ, ꯍꯥꯏꯗꯤ, ꯗꯔꯈꯥꯁ ꯄꯤꯁꯤꯟꯕꯒꯤ ꯃꯐꯝꯅ ꯀꯗꯥꯏꯗ? ꯅꯣꯡꯃꯥꯏꯖꯤꯡ ꯆꯤꯡꯊꯛꯇ ꯂꯩꯔꯤꯕ ꯕꯥꯔꯨꯅꯤ ꯆꯤꯡꯒꯤꯗꯤ ꯃꯍꯥꯗꯦꯕꯗꯣ, ꯃꯗ ꯄꯤꯁꯟꯕꯤꯕ ꯇꯥꯔꯦ꯫ ꯊꯕꯛ ꯂꯧꯗꯣꯔꯤꯃꯤꯅꯦ꯫ ꯍꯣꯏ, ꯍꯣꯏ꯫ ꯅꯪ ꯊꯕꯛ ꯌꯥꯝ ꯂꯧꯏꯗ꯫ ꯁꯃꯨꯗ꯭ꯔ ꯏꯁꯤꯠꯅꯕ ꯃꯤ 15 ꯂꯧꯗꯣꯔꯤ ꯀꯥ ꯍꯥꯏꯔꯛꯀꯗꯣꯔꯤꯀꯣ ꯅꯪꯁꯦ꯫ ꯖꯥꯠ ꯖꯥꯠꯅꯤ ꯏꯇꯥꯎ ꯑꯩꯈꯣꯏ ꯂꯥꯛꯏꯁꯦ꯫ ꯑꯗꯨꯒꯨꯝꯕ ꯌꯥꯝ ꯂꯩ꯫ ꯀꯔꯤ ꯅꯪ ꯉꯁꯥꯏ ꯍꯥꯏꯗꯨꯕꯨ ꯑꯩꯉꯣꯟꯗ ꯅꯋꯥ ꯂꯧꯗꯦ ꯀ ꯍꯥꯏꯗꯅ? ꯑꯗꯨꯒꯨꯝꯕ ꯍꯦꯛꯇ ꯍꯥꯏ ꯌꯥꯕ꯭ꯔꯣ? ꯀꯗꯥꯏꯗꯒꯤ ꯋꯥꯅꯣ? ꯀꯔꯤ ꯇꯧꯗꯣꯔꯤꯅꯣ ꯅꯪ ꯄ꯭ꯂꯥꯟꯗꯤ? ꯅꯪꯅꯒ ꯑꯩꯉꯣꯟꯗ ꯁꯥꯎꯒꯠꯇꯅꯒ ꯉꯥꯎꯁꯟꯅꯗꯅ ꯑꯩꯉꯣꯟꯗ ꯅꯋꯥ ꯂꯧꯗꯦ ꯀ ꯍꯥꯏꯗꯅ꯫ ꯑꯩꯅ ꯁꯥꯒꯠꯂꯤꯕ ꯌꯨꯝ ꯀꯩ ꯃꯌꯥꯝꯁꯤ ꯎꯔꯕꯣ? ꯍꯥ? ꯌꯨꯝ ꯀꯩ ꯃꯌꯥꯝꯁꯦ? ꯅꯪ ꯁꯥꯒꯠꯂꯤꯁꯦ? ꯍꯥ꯫ ꯃꯁꯤ ꯅꯪ, ꯃꯁꯤ ꯌꯥꯝ ꯐꯖꯅ ꯁꯥꯔꯦꯅꯦ ꯅꯪ ꯃꯟꯇ꯭ꯔꯤ ꯑꯣꯏꯗꯒꯤ꯫ ꯁꯥꯔꯤꯅꯦ꯫ ꯃꯁꯤ ꯅꯪ ꯀꯣꯂꯥ ꯆꯥꯔ ꯊꯥꯎ ꯆꯥꯔꯒ ꯐꯪꯕ ꯄꯩꯁꯥꯅ ꯆꯥꯏꯗꯤ ꯑꯣꯏꯔꯨꯔꯣꯅꯦ, ꯁꯥꯕꯗꯤ ꯑꯣꯏꯔꯨꯔꯣꯅꯦ꯫ ꯀꯗꯥꯏꯗꯒꯤꯅꯣꯅꯦ? ꯍꯥ, ꯃꯤꯉꯣꯟꯗ ꯆꯥꯕ ꯑꯣꯏꯔꯤꯅꯤꯅꯦ꯫ ꯀꯩꯅꯣ, ꯃꯤꯉꯣꯟꯗ ꯆꯥꯕꯗꯤ ꯅꯣꯏ ꯄ꯭ꯔꯖꯥꯅ ꯄꯤꯁꯜꯂꯛꯄꯅꯤꯅꯦ꯫ ꯄ꯭ꯔꯖꯥ ꯄꯤꯁꯜꯂꯤꯔꯥ? ꯑꯩꯈꯣꯏꯅ ꯄꯪꯅ ꯄꯤꯁꯟ ꯇꯥꯔꯦꯅꯦ꯫ ꯄꯪꯅ ꯄꯤꯗꯕꯗꯤ꯫ ꯑꯦꯔꯥ, ꯑꯗꯨꯗꯤ ꯍꯟꯗꯛ ꯇꯧꯔꯤꯁꯤ ꯑꯩꯈꯣꯏꯗꯤ ꯆꯨꯞꯄꯤ ꯑꯣꯏꯔꯦ꯫ ꯍꯟꯗꯛ ꯑꯩꯈꯣꯏ ꯂꯩꯄꯥꯛꯁꯤ ꯏꯀꯪ ꯊꯣꯛꯄꯒꯤ ꯌꯥꯝ ꯋꯥꯅꯕꯁꯤ ꯄꯥꯎꯁꯤ, ꯆꯤꯇ꯭ꯔꯒꯨꯞꯇ ꯃꯄꯤꯗ ꯄꯥꯎ ꯐꯪꯉꯦꯅꯦ꯫ ꯃꯁꯤꯒꯤ ꯄꯩꯁꯥ ꯌꯥꯝ ꯀꯥꯏꯔꯛꯀꯗꯣꯔꯤꯅꯦ꯫ ꯍꯣꯏ꯫ ꯅꯣꯏ ꯃꯟꯇ꯭ꯔꯤ ꯀꯥꯏꯗꯣꯏ? ꯑꯁꯤꯒꯤ ꯄꯩꯁꯥꯁꯤ ꯀꯥꯏꯔꯦ ꯄꯥꯎꯁꯤ ꯇꯥꯕꯗ ꯅꯣꯏ ꯁꯦꯡꯒꯥꯎ ꯆꯥꯎꯅ ꯇꯨꯔꯒ ꯃꯃꯥꯏꯁꯤ ꯃꯤꯔꯩꯕꯥꯛꯂꯣꯝꯗ ꯑꯣꯜꯂꯒ ꯂꯥꯏꯔꯦꯝꯕꯤ ꯂꯥꯎ ꯂꯥꯎ ꯀꯧꯋꯦꯕꯁꯦ ꯅꯣꯏ ꯁꯤꯒꯨꯝꯕ ꯖꯥꯠꯁꯤꯅꯤꯅꯦ꯫ ꯃꯗꯨ ꯂꯥꯛꯀꯗꯧꯔꯤꯕꯅꯤ, ꯍꯧꯖꯤꯛ ꯄꯩꯔꯗꯧꯔꯤꯕꯅꯤ, ꯃꯌꯥꯝꯒꯤꯗꯃꯛꯇ ꯅꯨꯡꯉꯥꯏꯅꯕ ꯍꯣꯠꯅꯗꯧꯔꯤꯕꯅꯤ꯫ ꯑꯩꯈꯣꯏꯅꯤꯅꯦ, ꯑꯩꯈꯣꯏꯅꯦ꯫ ꯑꯩꯁꯦ ꯅꯣꯏꯅꯤꯅꯦ ꯑꯩꯅ ꯌꯥꯝ ꯉꯛꯏꯕ꯫ MLA minister ꯑꯝꯇꯪ ꯂꯩꯔꯦꯒ ꯍꯥꯏꯔꯗꯤ ꯃꯁꯤꯗ ꯅꯣꯏꯅ ꯋꯥ ꯅꯣꯝꯒꯗꯧꯒꯤ ꯀꯩꯗꯧꯗꯧꯒꯤ꯫ MLA ꯂꯩꯇꯥ ꯌꯥꯗꯦ, ꯃꯣꯏ ꯋꯥ ꯅꯣꯝꯒꯗꯧꯒꯤ ꯆꯦꯟꯅꯔꯤꯕ꯫ ꯄ꯭ꯔꯖꯥ ꯊꯕꯛ ꯁꯨꯅꯤꯡꯗꯕꯁꯤꯒꯤꯔ? ꯀꯩꯗꯧꯔꯤꯒꯦ? ꯃꯗꯨꯒꯤ ꯄꯩꯁꯥꯗꯣ MLAꯗ ꯃꯤꯅꯤꯁꯇꯔꯗ ꯄꯤꯒꯗꯕ ꯁꯦꯟꯗꯨꯅ ꯀꯥꯏꯊꯣꯛꯑꯦꯔꯒ ꯄꯨꯟꯁꯤꯜꯂꯦꯔꯒ ꯁꯝ ꯃꯌꯥꯝꯗꯨꯒꯤ ꯄꯩꯁꯥꯗꯣ ꯁꯅꯥꯗ ꯂꯨꯄꯥꯗ ꯂꯩꯔꯝꯗꯣ ꯀꯥꯏꯊꯣꯛꯑꯦꯔꯒ ꯃꯗꯨ ꯄꯨꯟꯁꯤꯜꯂꯦꯔꯀꯥꯟꯗ ꯃꯆꯥꯗꯨꯒꯤ ꯀꯔꯕꯥꯔ ꯑꯃ ꯁꯦꯝꯕꯤꯗꯅ ꯗꯨꯀꯥꯟ ꯈꯪꯗꯦ ꯀꯔꯤ ꯈꯪꯗꯦ ꯀꯔꯕꯥꯔ ꯑꯃ ꯇꯧꯕꯤꯗꯅ ꯍꯣꯠꯅꯔꯕꯗꯤ ꯀꯔꯥꯏꯗꯒꯤ ꯄꯩꯁꯥꯗꯣ ꯆꯠꯀꯗꯒꯦ? ꯉꯥꯏꯍꯥꯛ ꯂꯩꯔꯒ MLA ꯑꯝꯇ ꯂꯩꯔꯦ, ꯃꯗꯨ ꯑꯩ ꯍꯌꯦꯡ ꯆꯠꯇꯥꯔꯦ, ꯍꯪꯆꯤꯠ ꯆꯠꯇꯥꯔꯦ ꯀ ꯍꯥꯏꯗꯅ MLA minister ꯂꯩꯔꯝꯒꯅꯤ ꯍꯥꯏꯕꯒꯤ ꯋꯥꯈꯜꯗ ꯅꯣꯏ ꯑꯗꯨꯝ ꯂꯨꯞꯄꯦ꯫ ꯁꯥꯍꯦꯕ ꯑꯣꯏꯇꯥꯔꯦꯅꯦ, ꯊꯕꯛ ꯍꯥꯞꯄꯤꯅ ꯄꯩꯁꯥ ꯂꯧꯁꯟꯈ꯭ꯔ ꯍꯟꯗꯣꯛꯀꯟꯗꯦ ꯑꯗꯣ꯫ ꯑꯩꯃꯥ, ꯃꯗꯨ ꯀꯅꯥꯅ ꯍꯥꯏ? ꯀꯅꯥꯅ ꯍꯥꯏ? ꯁꯨꯝ ꯈꯕꯔꯗ ꯇꯥꯔꯤꯕꯅꯤꯅꯦ꯫ ꯑꯩꯗꯤ ꯄꯩꯁꯥ ꯂꯧꯁꯤꯜꯂꯒ ꯍꯟꯗꯣꯛꯄ ꯍꯩꯇꯦꯅꯦ ꯑꯩꯗꯤ꯫ ꯀꯔꯤ? ꯊꯕꯛ ꯍꯥꯞꯄꯤꯗ꯭ꯔꯗꯤ ꯍꯟꯗꯣꯛꯄ ꯇꯥꯕꯅꯤꯅꯦ꯫ ꯑꯩ ꯊꯕꯛ ꯍꯥꯞꯄꯤꯗ꯭ꯔꯗꯤ ꯍꯟꯗꯣꯛꯑꯣ꯫ ꯍꯥꯞꯄꯤꯗ꯭ꯔꯗꯤ ꯍꯟꯗꯣꯛꯑꯣ꯫ ꯁꯦꯔꯥ, ꯑꯩ ꯄ꯭ꯔꯃꯥꯟ ꯑꯃ ꯄꯤꯒꯦꯅꯦ ꯚꯥꯏ꯫ ꯀꯔꯤ ꯄ꯭ꯔꯃꯥꯟꯅꯣ? ꯏꯍꯦ, ꯑꯩ ꯃꯥꯡꯗ ꯎ ꯑꯃ ꯍꯧꯔꯤꯗꯅ꯫ ꯍꯧꯏꯅꯦ꯫ ꯎꯆꯥꯎꯁꯤꯗ ꯎꯆꯦꯛ ꯑꯃ ꯇꯣꯡꯕ꯭ꯔꯣ? ꯇꯣꯡꯉꯤꯅꯦ꯫ ꯇꯣꯡꯉꯤꯕ ꯎꯆꯦꯛ ꯑꯁꯦ ꯑꯩꯅ ꯁꯤꯗꯒꯤ ꯅꯥꯎꯔꯤ ꯄꯥꯏꯔ ꯀꯥꯞꯀꯅꯤꯗꯅ꯫ ꯑꯗꯨ ꯅꯥꯎꯔꯤ ꯄꯥꯏꯔ ꯀꯥꯞꯄꯗ ꯎꯆꯦꯛꯇ ꯄꯥꯜꯍꯧꯗ꯭ꯔꯦꯅꯦ꯫ ꯄꯥꯜꯍꯧꯗ꯭ꯔꯦ꯫ ꯑꯗꯨ ꯃꯔꯨꯗꯣ ꯑꯃꯨꯛ ꯆꯠꯂ ꯈꯨꯜꯂꯨꯈꯤꯗ꯭ꯔꯣ? ꯀꯔꯤ, ꯌꯥꯝ ꯐꯖꯅ ꯄꯨꯊꯣꯛꯏꯅꯦ꯫ ꯑꯩꯈꯣꯏ ꯄꯤꯁꯜꯂ ꯄꯩꯁꯥꯗꯤ ꯍꯟꯗꯣꯛ ꯍꯧꯅꯗꯦ ꯁꯤꯔꯥ? ꯍꯧꯅꯗꯦ, ꯑꯩꯈꯣꯏꯗꯗꯤ ꯑꯩꯉꯣꯟꯗ ꯍꯦꯛ ꯄꯤꯔꯛꯄ ꯄꯩꯁꯥꯈꯩ ꯑꯩ ꯃꯅꯥ ꯑꯝꯗ ꯍꯟꯗꯣꯛꯅꯤꯡꯉꯥꯏ ꯋꯥ ꯂꯩꯖꯗꯦ꯫ ꯑꯗꯨꯒꯨꯝꯕꯗꯨꯅꯤꯅ ꯅꯍꯥꯔꯣꯟꯒꯤ ꯃꯈꯨꯠꯇ ꯒꯨꯂꯤ ꯃꯍꯨꯝ ꯁꯥꯔꯦ ꯍꯥꯏꯔꯤꯁꯦ꯫ ꯑꯗꯨꯅ ꯏꯇꯥꯎ ꯍꯧꯖꯤꯛꯇꯤꯀꯣ, ꯀꯔꯤꯃꯠꯇ ꯋꯥꯅꯤꯡꯉꯥꯏ ꯂꯩꯇꯦ꯫ ꯃꯤꯒꯤ ꯃꯄꯣꯠ ꯍꯥꯏꯗꯤ ꯍꯨꯔꯥꯜꯂꯨꯔꯦ ꯅꯠꯇ꯭ꯔꯥ? ꯅꯣꯏꯅ ꯇꯧꯔꯤꯕ ꯊꯥꯅꯥꯗ, ꯀꯔꯤꯗ ꯐꯥꯔꯦ, ꯊꯥꯅꯥꯁꯤꯅ ꯄꯩꯁꯥ ꯄꯤꯁꯜꯂꯦ, MLA ꯑꯃ ꯀꯧꯔꯁꯨ ꯁꯦꯟ ꯄꯤꯒꯦ꯫ ꯅꯣꯏ ꯁꯦꯟ ꯇꯤꯡꯐꯝꯁꯤꯕꯨ ꯌꯥꯝ ꯂꯩꯈ꯭ꯔꯦ ꯍꯋꯥꯅꯤ꯫ ꯑꯗꯨ ꯀꯩꯗꯧꯒꯦ? ꯅꯆꯥ ꯅꯨꯄꯥꯗꯨꯅ ꯊꯕꯛ ꯐꯖꯅ ꯆꯠꯂꯨ, ꯂꯥꯏꯔꯤꯛ ꯂꯥꯏꯁꯨ ꯐꯖꯅ ꯇꯧ, ꯑꯗꯨꯒ ꯅꯤꯌꯣꯝ ꯆꯨꯝꯅ ꯀꯔꯕꯥꯔ ꯇꯧ꯫ ꯑꯗꯨꯕꯨ ꯊꯥꯅꯥ ꯂꯥꯛꯑꯒ ꯍꯦꯛꯇ ꯐꯥꯔꯗ꯭ꯔꯣ? ꯊꯥꯅꯥꯁꯤꯕꯨ ꯅꯠꯇꯦ, ꯊꯕꯛ ꯂꯩꯇꯕ ꯃꯤ ꯑꯣꯏꯅ ꯈꯟꯕ꯭ꯔꯣ? ꯊꯕꯛ ꯌꯥꯝ ꯆꯤꯜꯂꯤꯖꯥꯠꯅꯦ꯫ ꯑꯩꯈꯣꯏ ꯂꯩꯅ ꯄꯤꯁꯜꯂꯨ ꯇꯥꯔꯦꯅꯦ꯫ ꯑꯩꯃ ꯅꯝ ꯅꯝꯅ ꯅꯣꯏꯅ ꯐꯥꯔ ꯄꯤꯁꯟꯕꯅꯤꯅꯦ꯫ ꯀꯩꯅꯣ ꯅꯆꯥ ꯊꯕꯛ ꯁꯨꯍꯟꯅꯤꯡꯗ꯭ꯔꯦ? ꯆꯣꯡꯉꯝ ꯆꯥꯗ꯭ꯔꯦ? ꯑꯗ ꯑꯩ ꯏꯆꯥꯗꯤ ꯀꯩꯁꯨ ꯇꯧꯖꯗꯕꯅꯦ, ꯃꯔꯥꯜ ꯂꯩꯖꯗꯕꯅꯦ ꯁꯥꯏꯌꯦ, ꯂꯨꯄꯥ 10,000 ꯂꯧꯕꯤꯌꯣꯒ ꯍꯥꯏꯗꯅ ꯊꯤꯜꯂꯨꯔꯦꯅꯦ ꯅꯣꯏꯅ꯫ ꯑꯩꯈꯣꯏꯅ ꯊꯤꯜꯂꯨ ꯇꯥꯔꯦꯅꯦ꯫ ꯊꯤꯜꯂꯨꯕꯅꯤꯅꯦ꯫ ꯑꯗꯨꯒ ꯁꯦꯜ ꯍꯟꯗꯣꯛꯎꯒ ꯁꯤꯀꯤ ꯄꯤꯅꯤꯡꯉꯥꯏ ꯂꯩꯇꯦ꯫ ꯁꯤꯒꯨꯝꯕ MLAꯁꯤꯅ ꯍꯧꯈꯤꯕ ꯆꯍꯤꯗ ꯑꯩꯈꯣꯏꯗ ꯑꯃ ꯊꯣꯛꯈ꯭ꯔꯦꯅꯦ꯫ ꯀꯔꯤ ꯊꯣꯛꯏ? ꯅꯍꯥꯛꯀꯨꯝꯕ ꯖꯥꯠꯁꯤꯅꯦ꯫ ꯍꯦꯛ ꯏꯂꯦꯛꯁꯟ ꯃꯌꯥꯗ ꯑꯩ ꯍꯟꯗꯛꯇꯗꯤ ꯃꯌꯥꯝ ꯁꯦꯕꯥ ꯑꯝꯇ ꯐꯪꯍꯟꯕꯤꯌꯣ, ꯃꯌꯥꯝ ꯁꯦꯕꯥ ꯑꯝꯇ ꯐꯪꯍꯟꯕꯤꯌꯣ꯫ ꯃꯤ ꯈꯨꯗꯤꯡ ꯈꯨꯔꯨꯝꯃꯦ ꯍꯥꯏꯅꯦ꯫ ꯈꯨꯔꯨꯝꯃꯦ꯫ ꯈꯪꯉꯕ? ꯑꯗꯩꯗ ꯅꯣꯡꯃ ꯃꯝꯂꯤ ꯃꯝꯂꯤ ꯁꯟꯙꯥ ꯌꯥꯆꯪ ꯃꯇꯝꯗ ꯂꯝꯄꯥꯛꯇ ꯁꯒꯣꯜ ꯆꯥꯔꯝꯃꯦ ꯍꯥꯏꯅꯦ꯫ ꯁꯒꯣꯜꯗꯨꯅ ꯍꯟꯗꯛꯀꯤꯁꯤꯗꯤ ꯅꯣꯏ ꯈ꯭ꯋꯥꯏ ꯁꯦꯕꯥ ꯐꯪꯍꯟꯕ ꯁꯒꯣꯜꯗꯨ ꯈꯨꯔꯨꯝꯃꯨ ꯍꯥꯏꯅꯦ꯫ ꯁꯒꯣꯜ ꯈꯪꯅꯨꯡꯗꯪ ꯀꯥꯎꯔꯛꯄ ꯃꯌꯥ ꯌꯥꯃꯥꯡꯗꯣ ꯂꯣꯏꯅ ꯇꯦꯛꯑꯦ꯫ ꯍꯥꯏꯌꯨ, ꯌꯥꯝ ꯅꯨꯡꯉꯥꯏ꯫ ꯌꯥꯃꯥꯡꯗꯣ ꯂꯣꯏ ꯑꯃꯠꯇ ꯌꯥꯎꯔ ꯄꯨꯡꯀꯦꯡ ꯀꯦꯡꯈ꯭ꯔꯦꯅꯦ꯫ ꯃꯌꯥꯗ ꯑꯃꯨꯛ ꯂꯣꯏꯅ ꯍꯥꯞꯄꯦꯅꯦ꯫ ꯑꯗꯒꯤ ꯄꯩꯁꯥ ꯂꯧꯀꯥꯟꯗ ꯅꯪꯒꯤ ꯊꯕꯛꯁꯤꯕꯨ ꯍꯦꯛ ꯍꯥꯞꯇ꯭ꯔꯕ ꯏꯌꯥꯁꯤ ꯂꯣꯏ ꯀꯦꯡꯉꯤ ꯋꯥꯁꯦ ꯀꯦꯟꯅꯤꯡꯉꯥꯏ ꯃꯌꯥꯗꯤ ꯌꯥꯎꯁꯨ ꯌꯥꯎꯗꯦ꯫ ꯅꯣꯏ ꯁꯤꯒꯨꯝꯕꯁꯤꯅꯦꯕ꯫ ꯃꯥꯗꯣ ꯅꯪ ꯈꯪꯕ꯭ꯔꯥ? ꯃꯗꯨ ꯔꯥꯖꯅꯤꯇꯤ ꯀꯧꯋꯦ꯫ ꯔꯥꯖꯅꯤꯇꯤ ꯀꯧꯋꯦ꯫ ꯔꯥꯖꯅꯤꯇꯤꯗꯣ ꯑꯗꯨꯅꯦ꯫ ꯑꯗꯨꯅ ꯍꯧꯖꯤꯛ ꯀꯔꯝ ꯇꯧꯒꯦ ꯍꯥꯏꯕꯕꯨꯀꯣ, ꯀꯔꯤꯒꯤ ꯄ꯭ꯂꯥꯟꯅꯣ? ꯍꯥꯏꯗꯤ ꯑꯩꯈꯣꯏ ꯂꯩꯕꯥꯛꯁꯤꯗ ꯂꯥꯏꯔꯕ ꯏꯅꯥꯛ ꯈꯨꯟꯕ ꯆꯞ ꯃꯥꯟꯅꯅ ꯊꯝꯒꯅꯤ꯫ ꯀꯝꯗꯧ ꯊꯝꯗꯣꯏꯕ? ꯂꯥꯏꯔꯕ ꯂꯩꯍꯜꯂꯣꯏ꯫ ꯀꯝꯗꯧ ꯂꯩꯍꯜꯂꯣꯏꯗꯣꯔꯤꯕ? ꯏꯅꯥꯛ ꯈꯨꯟꯕ ꯉꯥꯛꯇ ꯉꯥꯏꯍꯟꯒꯅꯤ꯫ ꯌꯥꯔꯣꯏꯗ꯫ ꯂꯥꯏꯔꯕꯁꯤꯡꯗꯣ ꯐꯥꯔꯁꯤ ꯇꯧꯅ ꯂꯣꯏ ꯍꯥꯠꯇꯣꯛꯀꯅꯤ꯫ ꯑꯗꯨꯝ ꯇꯧꯗꯣꯏ ꯏꯅꯥꯛ ꯈꯨꯟꯕ ꯉꯥꯛ ꯉꯥꯏꯔꯦꯗꯅ꯫ ꯅꯠꯇ꯭ꯔꯥ? ꯂꯥꯏꯔ ꯏꯅꯥꯛ ꯈꯨꯟꯕ ꯆꯞ ꯃꯥꯟꯅꯔꯦꯕꯀꯣ꯫ ꯐꯖꯅꯤ ꯅꯪꯒꯤꯗꯣ꯫ ꯃꯌꯥꯝꯅ ꯌꯥꯝꯅ ꯋꯥꯅ ꯆꯠꯂꯤꯕ ꯑꯩꯈꯣꯏꯒꯤ ꯄꯩꯁꯥꯒ ꯌꯥꯝ ꯇꯤꯡꯅ ꯆꯠꯂꯤꯕ ꯆꯥꯇ꯭ꯔꯤꯛ ꯆꯠꯄ ꯍꯥꯏꯅ ꯕ꯭ꯔꯤꯅꯥ ꯑꯩꯅ ꯕ꯭ꯔꯤꯟꯗꯥꯕꯟꯁꯦ ꯄꯣꯔꯒ ꯑꯩꯈꯣꯏ ꯂꯩꯕꯥꯛꯇ ꯊꯝꯗꯣꯔꯤꯕꯅꯦ꯫ ꯌꯥꯕ ꯍꯧꯅꯦ ꯏꯇꯥꯎ ꯏꯕꯨꯡꯉꯣ꯫ ꯀꯔꯤꯒꯤ? ꯃꯤ ꯕ꯭ꯔꯤꯟꯗꯥꯕꯟꯗꯨꯕꯨ ꯁꯤꯗ ꯑꯩꯈꯣꯏ ꯃꯩꯇꯩ ꯂꯩꯕꯥꯛꯁꯨ ꯊꯝ ꯌꯥꯕ ꯍꯧꯗꯦꯅꯦ꯫ ꯍꯩꯃꯥ, ꯀꯔꯤꯒꯤ ꯌꯥꯔꯣꯏ? ꯀꯗꯥꯏ ꯊꯝꯗꯣꯔꯤꯕ? ꯂꯩꯅꯦ꯫ ꯊꯝꯐꯝ ꯈꯔ ꯂꯩ꯫ ꯂꯩꯌꯦ꯫ ꯀꯔꯤꯒꯤ ꯌꯥꯔꯣꯏ? ꯁꯤ ꯕ꯭ꯔꯤꯟꯗꯥꯕꯟ ꯊꯝ ꯌꯥꯔꯣꯏ ꯀꯥꯏꯅ ꯀꯌꯥꯗꯅꯅꯦ꯫ ꯋꯥꯈꯜ ꯈꯜꯂꯨꯅꯦ, ꯈꯟꯗꯅ ꯇꯧꯔꯤꯃꯤꯅꯦ꯫ ꯀꯔꯤ, ꯀꯗꯥꯏ ꯊꯝꯗꯣꯏꯅꯣ? ꯂꯩꯄꯥꯛꯀꯤ ꯃꯄꯤ ꯃꯄꯥ ꯑꯣꯏꯔꯤꯕ ꯃꯌꯥꯝ ꯄꯨꯝꯅꯃꯛꯅ ꯅꯤꯡꯅꯔꯤꯕ ꯑꯦꯂꯥꯍꯥꯕꯥꯗꯇ ꯂꯩꯔꯤꯕ ꯁ꯭ꯔꯤ ꯖꯋꯥꯍꯔꯂꯥꯜ ꯅꯦꯍꯔꯨ ꯅꯠꯇ꯭ꯔꯣ? ꯃꯥꯅꯦ꯫ ꯍꯣ, ꯂꯥꯛꯑꯦꯔꯀꯥꯟꯗ ꯄꯣꯔꯣꯝꯄꯥꯠꯇ ꯗꯥꯛꯇꯔ ꯈꯅꯥꯒ ꯁꯥꯔꯤꯁꯤꯗꯤ꯫ ꯌꯦ꯫ ꯑꯁꯤꯒꯨꯝꯕ ꯊꯝ ꯌꯥꯕ꯫ ꯑꯗꯨꯗꯒꯤ ꯑꯃꯨꯛ ꯂꯩꯕꯥꯛꯀꯤ ꯃꯄꯤ ꯃꯄꯥ ꯑꯣꯏꯔꯤꯕ ꯔꯥꯖꯤꯕ ꯒꯥꯟꯙꯤ ꯅꯠꯇ꯭ꯔꯣ? ꯍꯧꯖꯤꯛ ꯃꯤꯒꯤ ꯀꯔꯤ ꯎꯔꯈꯨꯜ ꯂꯥꯏꯟꯗ ꯊꯝꯅ ꯔꯥꯖꯤꯕ ꯔꯣꯗ ꯍꯥꯏꯅ ꯊꯣꯟꯗꯧꯒꯤ ꯇꯧꯅꯔꯤꯁꯤ ꯎꯔꯕ꯭ꯔꯣ? ꯕ꯭ꯔꯤꯟꯗꯥꯕꯟꯗꯤ ꯊꯝ ꯌꯥꯔꯣꯏꯅꯦ ꯑꯗꯨꯕꯨ꯫ ꯁ꯭ꯔꯤ ꯒꯣꯕꯤꯟꯗꯒꯥꯁꯦ ꯄꯣꯔꯛꯑꯀꯥꯟꯗ ꯑꯩꯈꯣꯏ ꯂꯩꯕꯥꯛꯇ ꯊꯝꯃꯤꯁꯤꯗꯤ꯫ ꯍꯣꯏ, ꯑꯗꯨꯝ ꯆꯨꯝꯃꯦ, ꯗ꯭ꯋꯥꯔꯤꯀꯥꯗ ꯂꯩꯕ, ꯕ꯭ꯔꯤꯟꯗꯥꯕꯟ ꯗ꯭ꯋꯥꯔꯤꯀꯥꯗ ꯂꯩꯕꯅꯤꯅꯦ꯫ ꯂꯩꯕꯅꯦꯕ, ꯑꯗꯨ ꯄꯣꯔꯛꯑꯒ ꯁꯤ ꯊꯝꯃꯤꯁꯤꯗꯤ꯫ ꯑꯗꯨꯗꯤ ꯌꯥꯔꯒ ꯅꯣꯏꯅ ꯌꯥꯔꯣꯏꯒ ꯑꯗꯨ ꯕ꯭ꯔꯤꯟꯗꯥꯕꯟꯗꯤ ꯀꯥꯏ ꯊꯝꯗꯣꯏꯅꯣ ꯑꯗꯨꯗꯤ? ꯕ꯭ꯔꯤꯟꯗꯥꯕꯟ ꯑꯩꯅ ꯊꯝꯒꯗꯧꯅꯦꯅ ꯈꯜꯂꯤꯁꯦ ꯑꯇꯩꯗ ꯅꯠꯇꯦꯗ꯫ ꯃꯌꯥꯝꯒꯤ ꯑꯩꯈꯣꯏ ꯂꯩꯕꯥꯛꯁꯤꯒꯤ ꯂꯥꯏꯅꯤꯡ ꯂꯥꯏꯁꯣꯟꯒꯁꯨ ꯇꯤꯟꯅꯕ꯫ ꯍꯥꯏꯗꯤ ꯀꯔꯤ, ꯀꯧꯕ꯭ꯔꯨ ꯆꯤꯡꯗ ꯊꯝꯒꯦꯅꯦ꯫ ꯑꯦ, ꯀꯧꯕ꯭ꯔꯨ ꯆꯤꯡꯗ ꯊꯝꯕ ꯌꯥꯔꯣꯏꯅꯦ, ꯏꯇꯥꯎ꯫ ꯀꯔꯤꯒꯤ? ꯕ꯭ꯔꯤꯟꯗꯥꯕꯟ ꯀꯧꯕ꯭ꯔꯨ ꯆꯤꯡꯗ ꯊꯝꯕ ꯌꯥꯕ ꯈꯪꯗꯦꯅꯦ꯫ ꯑꯌꯣ꯫ ꯕ꯭ꯔꯤꯟꯗꯥꯕꯟꯗꯣ ꯑꯩ ꯆꯠꯂꯨꯔꯦ, ꯆꯤꯡꯊꯛ ꯅꯠꯇꯦꯌꯦ, ꯇꯝꯄꯥꯛꯇ ꯂꯩꯕꯅꯦ꯫ ꯇꯝꯄꯥꯛꯇ? ꯇꯝꯄꯥꯛ ꯑꯣꯏꯔꯦ ꯀꯩꯅꯣ? ꯇꯝꯄꯥꯛꯇ ꯊꯝꯃ ꯂꯣꯏꯔꯦꯅ꯫ ꯀꯗꯥꯏ ꯇꯝꯄꯥꯛꯇ? ꯂꯥꯏꯅꯤꯡ ꯂꯥꯏꯁꯣꯟ ꯇꯤꯟꯅꯕ, ꯃꯌꯥꯝꯒꯁꯨ ꯆꯥꯛꯆꯥ ꯌꯨꯊꯛ ꯇꯤꯟꯅꯕ, ꯑꯗꯨꯒ ꯑꯔꯩ ꯂꯩꯇꯁꯨ ꯍꯪꯅꯕ ꯌꯥꯕ, ꯃꯣꯏꯒꯤ ꯄꯣꯠꯁꯨ ꯑꯩꯈꯣꯏꯅ ꯂꯧ ꯆꯥꯕ, ꯑꯩꯈꯣꯏ ꯄꯣꯠꯁꯨ ꯃꯣꯏꯅ ꯂꯧꯅ ꯆꯥꯕ, ꯆꯠꯊꯣꯛ ꯆꯠꯁꯤꯟ ꯌꯥꯕ ꯖꯒꯥ ꯂꯩꯅ꯫ ꯀꯗꯥꯏ ꯂꯩ? ꯆꯨꯔꯥꯆꯥꯟꯄꯨꯔ ꯃꯈꯥꯗ ꯂꯩꯕ ꯁꯤꯡꯍꯥ ꯂꯩꯕꯗꯣ, ꯃꯗꯨ ꯈꯨꯟꯗ ꯊꯝꯃꯗꯤ ꯃꯣꯏ ꯏꯟꯁꯥꯡꯒꯗꯣ ꯑꯩꯈꯣꯏ ꯑꯗꯨꯝ ꯆꯥ ꯌꯥꯏꯅ꯫ ꯕ꯭ꯔꯤꯟꯗꯥꯕꯟꯗꯣ ꯑꯗꯨꯝ ꯇꯧꯔꯗꯤ ꯄꯩꯁꯥꯗꯣ ꯌꯥꯝ ꯇꯤꯡꯗ꯭ꯔꯦꯗꯅꯀꯣ꯫ ꯌꯥꯝ ꯐꯖꯔꯦꯅꯦ꯫ ꯑꯁꯤꯒꯨꯝꯕ ꯑꯩꯗꯤ ꯂꯣꯏꯅꯃꯛ ꯑꯩꯅ ꯍꯣꯠꯅꯒꯅꯦꯕ꯫ ꯏꯁ, ꯌꯥꯝ ꯐꯖꯔꯦ꯫ ꯑꯗꯨ ꯅꯪꯁꯤ ꯖꯥꯠ ꯖꯥꯠꯅꯤꯅꯦ ꯑꯩ ꯈꯜꯂꯤꯁꯦ꯫ ꯕ꯭ꯔꯤꯟꯗꯥꯕꯟꯗꯤ ꯆꯤꯡꯗ ꯂꯩ ꯀꯩꯀꯩ ꯍꯥꯏꯖꯤꯟꯗ꯭ꯔꯦ, ꯑꯣꯟꯊꯣꯛ ꯑꯣꯟꯊꯣꯛꯄ ꯊꯝꯅꯤꯡꯕ ꯖꯒꯥꯗ ꯊꯝꯕ ꯌꯥꯏꯑꯕ꯫ ꯌꯥꯏ ꯁꯤꯔꯥ? ꯁ꯭ꯔꯤ ꯒꯣꯕꯤꯟꯗ ꯊꯝꯕ ꯌꯥꯔꯕꯅꯦ, ꯌꯥꯅꯤ ꯁꯤꯅꯤꯅꯦ꯫ ꯑꯗꯨꯒ ꯃꯌꯥꯝꯅ ꯕꯟ ꯇꯣꯏꯅ ꯇꯧꯔꯤꯕꯁꯦ, ꯕꯟ ꯀꯧꯔꯤꯗꯅ? ꯀꯧꯔꯤ꯫ ꯃꯁꯤꯃꯁꯨ ꯕꯟꯒꯤ ꯋꯥꯔꯤꯁꯨ ꯂꯩꯖꯩꯌꯦ꯫ ꯀꯩꯅꯣ, ꯃꯐꯝ ꯃꯇꯝ ꯍꯥꯏꯕ ꯏꯂꯩ ꯂꯩꯇꯦ꯫ ꯕꯟ, ꯕꯟ, ꯕꯟ꯫ ꯀꯩꯅꯣ ꯕꯟ ꯈꯪ ꯀꯥꯏꯁꯤꯜꯂꯦ? ꯅꯤꯡꯕ ꯊꯨꯡꯗꯅ ꯇꯧꯔꯤ ꯕꯟꯅꯤꯅꯦ꯫ ꯅꯠꯇꯦ, ꯈ꯭ꯋꯥꯏꯔꯝꯕꯟ ꯑꯩꯈꯣꯏꯒꯤ ꯂꯩꯔꯤꯕ ꯀꯥꯡꯖꯩꯕꯨꯡ ꯑꯁꯤꯕꯨ ꯅꯣꯏ ꯕꯟ ꯇꯧꯐꯝꯂꯣ? ꯃꯃꯩ ꯊꯪꯗꯗꯤ ꯑꯩ ꯁꯥꯎꯔꯛꯇꯅꯅꯦ, ꯀꯥꯡꯖꯩꯕꯨꯡꯁꯦ ꯊꯨꯞꯆꯜꯂꯒ ꯏꯟꯚꯦꯂꯞ ꯑꯃꯗ ꯍꯥꯞꯄꯀꯥꯟꯗ ꯗꯤꯜꯂꯤꯗ ꯊꯥꯗꯣꯛꯈꯤ ꯇꯣꯛꯀꯅꯤꯀꯣ꯫ ꯀꯔꯤꯅꯣ ꯈꯪꯗꯦꯅꯦ, ꯏꯃꯥ ꯏꯕꯦꯝꯃ, ꯉꯥꯏꯍꯥꯛ ꯂꯩꯔꯒ ꯕꯟ, ꯒꯥꯔꯤ ꯇꯧꯔꯦ, ꯕꯟ ꯇꯧꯔꯦ, ꯑꯗꯒꯤ ꯑꯗꯨ ꯍꯥꯏꯔꯦ, ꯕꯟ꯫ ꯑꯗꯒꯤ ꯑꯃꯒꯤ ꯀꯔꯤꯒꯤ ꯕꯟ ꯂꯩꯌꯦ ꯀꯔꯤ? ꯗ꯭ꯔꯒ ꯆꯥꯔꯤꯕꯩꯁꯨ ꯕꯟꯅꯦꯌꯦ, ꯚꯥꯔꯥ ꯍꯦꯟꯒꯠꯄꯩꯁꯨ ꯕꯟ, ꯑꯗꯨꯗꯒꯤ ꯅꯣꯡꯃꯥꯡꯈꯥ ꯉꯧꯕꯒꯤꯁꯨ ꯈꯥ ꯍꯦꯟꯅ ꯕꯟ ꯑꯃꯨꯛ ꯇꯧꯁꯜꯂꯒ꯫ ꯀꯔꯤꯅꯣ? ꯅꯣꯏ ꯃꯌꯥꯝꯒꯤ ꯕꯟ ꯇꯧꯐꯝꯂꯣ ꯑꯩꯈꯣꯏ ꯁꯤꯕꯣ? ꯅꯠꯇꯦ, ꯕꯟ ꯇꯧꯋꯦꯗꯅ ꯀꯅꯥꯒꯨꯝꯕ ꯃꯤꯅ ꯕꯟꯗꯣ ꯄꯥꯝꯃꯦ, ꯕꯟ ꯇꯧꯔꯒ ꯊꯕꯛ ꯐꯪꯉꯦ ꯍꯥꯏꯅ ꯀꯔꯤꯒꯨꯝꯕ ꯃꯇꯝꯗ ꯍꯥꯏꯗꯤ ꯄꯥꯈꯪ ꯁꯔꯤ, ꯋꯥꯔ ꯃꯃꯥꯡꯒꯤ ꯄꯥꯈꯪ ꯑꯃꯅ ꯃꯌꯨꯝ ꯄꯥꯟꯕ ꯈꯪꯍꯧꯗ꯭ꯔꯗꯅ ꯀꯝꯗꯧꯒꯦꯕꯨ? ꯉꯁꯥꯏꯒꯤ, ꯃꯥꯁꯨ ꯅꯨꯄꯤ ꯊꯤꯕ ꯈꯪꯗ꯭ꯔꯦ, ꯑꯩꯁꯨ ꯅꯨꯄꯤ ꯃꯁꯛ ꯐꯖꯕ ꯑꯃ ꯄꯤꯌꯣꯅ ꯕꯟ ꯇꯧꯁꯜꯂꯛꯄ ꯇꯥꯔꯕꯗꯤ, ꯑꯩꯈꯣꯏꯕꯨ ꯅꯠꯇꯦ, ꯐꯣꯔꯦꯟꯗ ꯆꯠꯂꯒꯅ ꯑꯃꯦꯔꯤꯀꯥꯗꯒꯤ ꯅꯨꯄꯤ ꯃꯁꯛ ꯐꯖꯕ ꯑꯃ ꯆꯦꯟꯊꯣꯛ ꯄꯤꯒꯗ꯭ꯔꯥ ꯋꯥꯅꯤ? ꯀꯔꯤꯅꯣ ꯈꯪꯗ꯭ꯔꯦꯅꯦ, ꯉꯥꯏꯍꯥꯛ ꯂꯩꯔꯒ ꯕꯟ ꯍꯦꯛꯇ ꯍꯥꯏꯖꯤꯜꯂꯦ, ꯕꯟ ꯍꯦꯛꯇ ꯍꯥꯏꯖꯤꯜꯂꯦ꯫ ꯑꯗꯨ ꯗ꯭ꯔꯒ ꯐꯪꯗꯕꯒꯤꯁꯨ ꯕꯟ ꯇꯧꯁꯜꯂꯛꯑꯣ꯫ ꯑꯗꯨ ꯑꯩꯈꯣꯏꯅ ꯗ꯭ꯔꯒꯁꯦ ꯄꯤꯕ ꯇꯥꯔꯤꯅꯦ꯫ ꯄꯤꯕ ꯇꯥꯕꯅꯤꯅꯦ, ꯄꯤꯕ ꯇꯥꯕꯅꯤꯅꯦ꯫ ꯀꯩꯅꯣ ꯍꯥꯏꯔꯤꯁꯤꯕꯣ? ꯄꯤꯕ ꯇꯥꯕꯅꯦ꯫ ꯃꯗꯨ ꯀꯔꯤ? ꯑꯗꯨ ꯁꯔꯀꯥꯔ ꯄꯥꯏꯔꯗꯤ ꯃꯗꯨ ꯄꯤꯕ ꯇꯥꯕꯅꯦ꯫ ꯉꯝꯗ꯭ꯔꯗꯤ ꯇꯣꯛꯑꯣ꯫ ꯑꯄꯥꯏꯕ ꯉꯝꯕ ꯃꯤꯅ ꯃꯥꯁꯦ ꯁꯔꯀꯥꯔ ꯄꯥꯏꯖꯈꯤꯅꯤꯌꯦ꯫ ꯅꯪ ꯅꯔꯟꯗꯒꯤ ꯊꯛꯄ꯭ꯔꯣ? ꯃꯟꯇ꯭ꯔꯤ ꯁꯦꯡꯒꯥꯎꯗꯤ ꯊꯛꯄ꯭ꯔꯣ? ꯃꯄꯩꯁꯥ ꯄꯥꯏꯕꯩ ꯊꯛꯆꯕꯅꯦ꯫ ꯊꯛꯄꯗ ꯆꯥꯕ ꯂꯣꯏꯔꯒ ꯑꯗꯨꯝ ꯂꯣꯏꯁꯤꯟꯖꯈꯤꯅꯤ꯫ ꯑꯗꯨꯝ ꯂꯣꯏꯁꯤꯟꯈ꯭ꯔꯗꯤ ꯐꯦꯃꯤꯂꯤ ꯄ꯭ꯂꯥꯅꯤꯡ ꯇꯧꯗꯕ ꯌꯥꯔꯦꯗꯅ꯫ ꯑꯣ, ꯁꯤꯈꯤꯅꯕꯩꯔꯥ? ꯑꯗꯨꯝ ꯑꯗꯨ ꯑꯣꯏꯔꯒꯗꯤ ꯑꯩꯅ ꯂꯩ ꯂꯩꯗꯅ ꯚꯥꯔꯤ ꯚꯥꯔꯤ ꯄꯤꯖꯔꯅꯤꯗꯅ꯫ ꯃꯟꯇ꯭ꯔꯤ ꯅꯣꯏꯒꯤ ꯄꯩꯁꯥꯅ ꯆꯥꯕ ꯅꯠꯇꯦ꯫ ꯃꯣꯏ ꯃꯇꯨꯡ ꯃꯅꯥꯎꯗꯤ ꯑꯩꯉꯣꯟꯗ ꯄꯨꯊꯣꯛꯄꯤꯔꯅꯤ꯫ ꯃꯣꯏ ꯆꯠꯈ꯭ꯔꯒ ꯐꯦꯃꯤꯂꯤ ꯄ꯭ꯂꯥꯅꯤꯡꯗꯣ ꯁꯣꯝꯗ ꯆꯥꯕꯒꯤ ꯁꯃꯁ꯭ꯌꯥ ꯈꯔ ꯍꯟꯊꯍꯧꯅꯅꯕ ꯈꯔ ꯌꯥꯝ ꯄꯤꯊꯛꯁꯤꯅꯦ꯫ ꯑꯗꯨꯝ ꯂꯣꯏꯁꯟꯈ꯭ꯔꯅꯤ꯫ ꯃꯤ ꯑꯃ ꯁꯤꯕꯁꯦ ꯐꯣꯠ 12ꯗꯤ ꯄ꯭ꯔꯖꯥꯗ ꯁꯦꯞ ꯇꯧꯔꯤꯕꯅꯤ, ꯈꯪꯉꯕ꯭ꯔꯥ? ꯑꯣ, ꯑꯗꯨꯁꯨ ꯌꯥꯝ ꯐꯖꯔꯤꯖꯥꯠꯅꯦ꯫ ꯑꯗꯨꯝ ꯆꯥꯖꯔꯒ꯫ ꯑꯗꯨꯒꯅꯦ, ꯅꯣꯏ ꯁꯦꯡꯒꯥꯎꯗꯨ ꯄꯤꯌꯨ ꯍꯥꯏꯕ ꯅꯠꯇꯦꯅꯦ꯫ ꯍꯣꯏ, ꯋꯥꯗꯣ ꯌꯥꯝ ꯀꯟꯃꯜꯂꯤꯀꯣ꯫ ꯃꯃꯥꯡꯉꯩ ꯃꯇꯝꯗꯗꯤ ꯒꯨꯟꯗꯥꯁꯤꯡꯅ ꯃꯤ ꯐꯨꯔꯝꯕꯅꯤꯀꯣ꯫ ꯍꯧꯖꯤꯛꯀꯤ ꯃꯇꯝꯗꯗꯤꯅꯦ, MLA ꯃꯤꯅꯤꯁꯇꯔꯁꯤꯡꯅ ꯑꯣꯐꯤꯁꯥꯔ ꯌꯥꯝ ꯐꯨꯔꯕꯅꯤꯀꯣ꯫ ꯑꯗꯨꯁꯨ ꯈꯔ ꯀꯥꯎꯕꯤꯒꯅꯨꯀꯣ꯫ ꯅꯪꯉꯣꯟꯗ ꯑꯩ ꯄꯩꯁꯥ ꯍꯟꯗꯣꯛꯅꯤꯡꯉꯥꯏ ꯄꯩꯁꯥ ꯑꯃ ꯂꯩꯇꯦ꯫ ꯐꯔꯦ, ꯐꯔꯦ, ꯃꯟꯇ꯭ꯔꯤ ꯅꯣꯏꯅꯅꯦ, ꯄꯩꯁꯥ ꯄꯤꯌꯨ ꯍꯥꯏꯕꯒꯅꯦ, ꯃꯇꯨꯡꯗꯤꯅꯦ, ꯆꯦꯖꯝꯅ ꯄꯩꯁꯥꯗꯣ ꯐꯣꯇꯣ ꯁ꯭ꯇꯦꯠ ꯇꯧꯔꯒ ꯀꯦꯖꯤꯗ ꯑꯣꯜꯂꯒ ꯄꯤꯒꯦ꯫ ꯑꯁ! ꯑꯣꯟꯊꯣꯛꯄꯅꯤꯅꯦ, ꯅꯣꯏꯅ ꯍꯦꯟꯅ ꯉꯛꯈ꯭ꯔꯦꯅꯦ ꯇꯧꯔꯤꯁꯦ꯫ ꯑꯗꯨꯒꯨꯝꯂꯕ ꯄ꯭ꯔꯖꯥ ꯅꯈꯣꯏ ꯑꯁꯤꯕꯨ ꯒ꯭ꯌꯥꯟ ꯇꯥꯅ ꯂꯩꯔꯣꯏꯕꯅꯤ꯫ ꯚꯣꯠ ꯊꯥꯗꯔꯤꯕꯁꯤ ꯆꯍꯤ 30-40 ꯁꯨꯔꯕ ꯅꯠꯇ꯭ꯔꯣ? ꯁꯨꯔꯦꯅꯦ꯫ ꯑꯁꯤ ꯐꯥꯎꯕꯗ ꯆꯍꯤ ꯑꯃꯗ ꯈꯪꯗ꯭ꯔꯁꯨ ꯆꯍꯤ ꯑꯃꯗ ꯈꯪꯕ ꯌꯥꯏ, ꯆꯍꯤ ꯑꯃꯗ ꯈꯪꯗ꯭ꯔꯁꯨ ꯆꯍꯤ ꯑꯃꯗ ꯈꯪꯕ ꯌꯥꯏ꯫ ꯑꯗꯨꯕꯨ ꯄꯪꯃꯜꯂꯦꯕꯅꯤ꯫ ꯄꯤꯕ ꯃꯇꯝꯗ, ꯊꯥꯗꯕ ꯃꯇꯝꯗ ꯃꯤꯁꯛ ꯃꯤꯑꯣꯏ ꯌꯦꯡꯅ ꯊꯥꯗꯍꯧꯔꯕꯗꯤ ꯑꯁꯤꯒꯨꯝꯕ ꯄ꯭ꯔꯖꯥꯁꯤ ꯋꯥꯅꯈꯤꯗ꯭ꯔꯣ? ꯑꯗꯨꯗꯤ ꯅꯠꯇ꯭ꯔꯦ, ꯅꯣꯏꯅ ꯚꯣꯠꯄꯨ ꯊꯥꯗꯔꯅꯤ ꯍꯥꯏꯔꯗꯤ ꯍꯦꯛꯇ ꯐꯤ ꯁꯦꯝꯅ ꯉꯥꯏꯅꯔꯦ꯫ ꯀꯅꯥꯅ ꯐꯩ, ꯀꯅꯥꯅ ꯐꯠꯇꯦ, ꯐꯩ ꯐꯠꯇꯦ ꯋꯥꯈꯜ ꯇꯧꯗꯅ ꯚꯣꯠ ꯄꯤꯒꯗꯣꯏ ꯍꯣꯠꯅꯩ꯫ ꯑꯗꯨꯅ ꯍꯦꯛꯇ ꯋꯥꯖꯕꯒꯤ ꯋꯥꯅꯤꯅꯦ, ꯈꯪꯕ꯭ꯔꯥ? ꯑꯩꯅ ꯍꯧꯖꯤꯛ ꯄꯥꯜꯂ ꯃꯇꯝꯗ ꯅꯨꯡꯉꯥꯏꯗꯧꯔꯤꯕ ꯃꯑꯣꯡ ꯄꯨꯝꯅꯃꯛꯁꯦ ꯅꯣꯏ ꯀꯥꯎꯒꯅꯣ ꯃꯇꯨꯡꯗꯗꯤ, ꯈꯪꯉꯕ꯭ꯔꯥ? ꯄꯩꯁꯥ ꯄꯤꯌꯨꯒ ꯍꯥꯏꯗꯅ ꯃꯇꯨꯡ ꯃꯅꯥꯎꯗꯤ ꯍꯥꯏꯖꯤꯜꯂꯛꯀꯅꯨꯀꯣ ꯑꯩꯉꯣꯟꯗ꯫ ꯂꯩꯇ꯭ꯔꯦ ꯄꯩꯁꯥ ꯑꯝꯇ꯫ ꯇꯣ, ꯄꯤꯔꯅꯨ꯫ ꯅꯣꯏꯅ ꯄꯩꯁꯥ ꯄꯤꯌꯨꯗꯤ ꯑꯩꯅ ꯉꯁꯥꯏ ꯍꯥꯏꯗꯣ, ꯃꯗꯣ ꯄꯩꯁꯥꯁꯦ ꯐꯣꯇꯣ ꯁ꯭ꯇꯦꯠ ꯇꯧꯔꯒꯅꯦ, ꯀꯦꯖꯤꯗ ꯑꯣꯜꯂ ꯄꯤꯁꯟꯒꯅꯤ꯫ ꯁꯔꯀꯥꯔ ꯄꯥꯏꯕ ꯉꯝꯗ꯭ꯔꯦ, ꯄꯥꯏꯔꯅꯨ꯫ ꯇꯣ꯫ ꯅꯪꯅ ꯉꯥꯡꯉꯤꯗꯣ, ꯍꯣꯏ꯫ ꯑꯩꯅ ꯉꯁꯥꯏꯗꯒꯤ ꯍꯦꯛ ꯍꯧꯕꯗꯤ ꯂꯣꯏꯕꯧꯁꯦ ꯇꯥꯒꯦꯅ ꯇꯥꯕꯅꯤ꯫ ꯅꯋꯥ ꯁꯨꯛꯂꯧ ꯂꯧꯗꯦ ꯏꯇꯥꯎ ꯏꯕꯨꯡꯉꯣ꯫ ꯑꯩ ꯉꯥꯡꯉꯤꯗꯨꯕꯨ ꯅꯪ ꯑꯩ ꯏꯋꯥ ꯂꯧꯗꯦ? ꯍꯩꯃꯥ, ꯅꯪꯗꯤ ꯑꯆꯨꯝꯕ ꯑꯣꯏꯅ ꯁꯨꯝ ꯇꯥꯔꯤꯖꯥꯠꯂꯣ? ꯑꯩꯅ ꯀꯥꯔꯟ ꯇꯨꯔꯟ ꯉꯥꯡꯕꯗꯨꯕꯨ ꯅꯪ ꯑꯆꯨꯝꯕ ꯑꯣꯏꯅ ꯇꯥꯔꯤꯕ꯭ꯔꯣ? ꯑꯩ ꯍꯧꯗꯤ ꯂꯣꯏꯕꯧꯁꯦ ꯇꯥꯒꯦꯅ ꯇꯥꯕꯅꯤ꯫ ꯑꯆꯨꯝꯕꯔ ꯌꯦꯡꯕ ꯃꯁꯦ ꯁꯨꯝ ꯈꯟꯖꯤꯜꯂꯒ ꯅꯋꯥ ꯁꯨꯛꯂꯧ ꯂꯧꯗꯦ ꯏꯇꯥꯎ ꯏꯕꯨꯡꯉꯣ꯫ ꯅꯪꯅꯤꯅꯦ ꯑꯩꯅ ꯉꯛꯏꯕ꯫ ꯑꯩꯅ ꯀꯥꯔꯟ ꯇꯨꯔꯟ ꯉꯥꯡꯉ ꯅꯪ ꯊꯥꯖꯔꯤꯕ ꯅꯪꯁꯤꯅꯤꯅꯦ꯫ ꯑꯗꯨꯗꯅꯤꯅꯦ ꯑꯩꯅ ꯅꯣꯏꯁꯦ ꯀꯔꯕꯥꯔ ꯑꯃ ꯄꯨꯊꯣꯛꯑꯒꯦꯅ ꯇꯧꯔꯛꯏꯁꯦ꯫ ꯑꯗꯣ ꯏꯄꯥ ꯏꯄꯨꯅ ꯍꯥꯏꯅꯗ꯭ꯔꯣ? ꯅꯨꯄꯤꯒꯤ ꯃꯋꯥ, ꯀꯨꯝꯒꯤ ꯅꯣꯡ, ꯑꯂꯨꯒꯤ ꯃꯊꯦꯜ꯫ ꯑꯗꯒꯤ ꯚꯣꯠ ꯃꯌꯥꯗ ꯀꯦꯟꯗꯤꯗꯦꯠꯁꯤꯡꯅ ꯇꯦꯡꯊꯥꯕ ꯋꯥ ꯑꯣꯏꯅ ꯂꯧꯔꯨꯅꯨ ꯍꯥꯏꯗꯥꯏꯅꯦ? ꯍꯩꯃꯥ, ꯃꯇꯝꯗꯨꯗ ꯉꯥꯡꯕ ꯋꯥ, ꯀꯦꯟꯗꯤꯗꯦꯠꯅ ꯉꯥꯡꯕ ꯋꯥꯗꯨ ꯑꯆꯨꯝꯕ ꯌꯥꯎꯔꯗꯤ ꯑꯩ ꯂꯩꯕꯥꯛꯁꯤꯗꯕꯨ ꯂꯩꯔꯔꯣꯏꯅꯦ꯫ ꯍꯩꯃꯥ, ꯑꯣꯏꯗꯕ ꯉꯥꯛꯇ ꯅꯠꯇ꯭ꯔꯣ? ꯑꯣꯏꯗꯕ ꯉꯥꯛꯇꯅꯤ꯫ ꯃꯣꯏꯅ ꯃꯇꯝꯗ ꯂꯥꯎꯔꯝꯗꯥꯏ꯫ ꯑꯔꯦ, ꯂꯥꯎꯏ, ꯑꯩꯅ ꯚꯣꯠ ꯀꯥꯔꯕꯗꯤ ꯆꯦꯡ ꯀꯦꯖꯤꯗ ꯂꯨꯄꯥ 2.5, ꯁꯤ ꯅꯠꯇ꯭ꯔꯣ? ꯃꯥꯅꯤ, ꯃꯗꯨꯃ ꯑꯩ ꯇꯥꯍꯧꯔꯤꯕꯅꯤ꯫ ꯅꯠꯇꯦ, ꯍꯧꯖꯤꯛꯇꯅ, ꯅꯍꯥꯟꯒꯤ ꯃꯇꯝꯗ ꯑꯗꯨ ꯍꯥꯏꯕ꯫ ꯍꯥꯏ꯫ ꯍꯧꯖꯤꯛꯇꯅ ꯆꯦꯡ ꯀꯦꯖꯤꯗ ꯂꯨꯄꯥ 9, 10꯫ 10꯫ ꯑꯗꯨ ꯂꯨꯄꯥ 10 ꯄꯤꯔꯤ ꯅꯠꯇ꯭ꯔꯣ? ꯄꯤꯔꯤꯃꯤ꯫ ꯑꯗ ꯆꯦꯡꯗꯨꯅ ꯄꯩꯁꯥꯗꯨ ꯋꯥꯠꯂꯤꯕ꯭ꯔꯥ, ꯄꯩꯁꯥꯅ ꯆꯦꯡ ꯋꯥꯠꯂꯤꯕ꯭ꯔꯥ ꯍꯥꯏꯕꯁꯤꯕꯨ꯫ ꯑꯗꯨ ꯍꯣꯡꯍꯟꯅꯤ ꯍꯥꯏꯔꯤꯕꯨ ꯁꯦꯜꯂ ꯆꯦꯡꯂ ꯍꯥꯏꯕ꯫ ꯑꯗꯨꯅꯤ꯫ ꯑꯗꯨꯐꯥꯎꯗ ꯅꯣꯏꯅ ꯊꯥꯖꯗꯅ ꯁꯨꯝ ꯂꯩꯔꯤꯃꯤꯅꯦ꯫ ꯐꯅꯕꯨ ꯐꯩꯅꯦ ꯅꯣꯏ ꯅꯕꯨꯛꯆꯦꯜꯁꯤꯗꯤ꯫ ꯑꯗꯨꯅꯤ, ꯅꯋꯥ ꯁꯨꯛꯂꯧ ꯂꯧꯗꯦ ꯍꯥꯏꯁꯤꯅꯦ꯫ ꯃꯇꯨꯡ ꯃꯅꯥꯎꯗꯤ ꯏꯇꯥꯎ, ꯚꯣꯠ ꯂꯦꯞꯄ ꯍꯥꯏꯕꯁꯦ, ꯃꯁꯤ ꯂꯦꯞꯄꯤꯒꯦ ꯍꯥꯏꯔꯕꯗꯤ ꯁꯤꯒꯨꯝꯕ ꯔꯥꯖꯅꯤꯇꯤꯁꯦ ꯈꯔ ꯈꯟꯕꯤꯕ ꯐꯕ ꯇꯥꯏ ꯏꯇꯥꯎ꯫ ꯅꯠꯇ꯭ꯔꯥ? ꯑꯗꯨ ꯅꯠꯇ꯭ꯔꯗꯤ ꯌꯥꯝ ꯋꯥꯒꯅꯤ ꯍꯥꯏꯖꯔꯤꯕ꯫ ꯑꯩꯈꯣꯏꯗ ꯈꯔ ꯈꯟꯕ ꯇꯥꯕ꯫ ꯈꯟꯕ ꯇꯥꯏ꯫ ꯑꯗꯨꯒ ꯃꯤꯁꯛ ꯈꯟꯕ ꯇꯥꯏ꯫ ꯅꯠꯇ꯭ꯔꯥ? ꯑꯗꯨ ꯅꯠꯇ꯭ꯔꯗꯤ ꯑꯩꯈꯣꯏ ꯅꯣꯏꯁꯦ, ꯑꯩꯁꯨ ꯑꯗꯨꯝ ꯉꯥꯏꯅꯦ ꯏꯇꯥꯎ꯫ ꯀꯅꯥ ꯈꯪꯅꯤ ꯇꯤꯀꯦꯠ ꯐꯪꯗ꯭ꯔꯁꯨ ꯇꯣꯛꯑꯦꯅꯦ ꯌꯥ꯫ ꯇꯣꯛꯑꯦ꯫ ꯅꯪ ꯑꯩꯗꯤ ꯑꯗꯨꯝ ꯍꯦꯛꯇ ꯌꯥꯅꯔꯒ ꯇꯤꯀꯦꯠ ꯐꯪꯉꯤꯗꯅ꯫ ꯑꯗꯨ ꯍꯧꯖꯤꯛ ꯃꯃꯩꯗ ꯑꯩꯒꯤ ꯁꯔꯀꯥꯔ ꯇꯤꯀꯦꯠ ꯄꯤꯔꯛꯇ꯭ꯔꯗꯤ ꯑꯩꯁꯨ ꯑꯗꯨꯝ ꯂꯦꯞꯄꯣꯏꯗꯧꯔꯤꯕꯅꯦꯕ꯫ ꯂꯦꯞꯄꯣꯏꯗꯧꯔꯤꯕꯅꯤ꯫